ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦꯝꯁ ꯁꯒꯨꯔꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯈ꯭ꯋꯥꯏꯗꯒꯤ ꯁꯥꯡꯕ ꯃꯣꯅꯣꯗ꯭ꯔꯃꯥ ꯏꯟꯁꯄꯦꯛꯇꯔ ꯇꯌꯥꯏ꯫ ꯉꯁꯤꯒꯤ ꯇꯥꯡꯀꯛꯇ 1426ꯁꯨꯕ ꯇꯥꯡꯀꯛ꯫ ꯋꯥꯔꯤꯁꯤꯡ ꯑꯁꯤ ꯇꯥꯕꯤꯔꯒ ꯑꯗꯣꯝꯅ ꯄꯨꯛꯅꯤꯡ ꯂꯧꯁꯤꯡ ꯑꯣꯏꯕ, ꯍꯧꯖꯤꯛ ꯊꯣꯛꯂꯤꯕ ꯊꯧꯗꯣꯛ ꯋꯥꯊꯣꯛꯁꯤꯡ, ꯑꯗꯨꯒ ꯏꯃꯨꯡ ꯃꯅꯨꯡꯗ ꯆꯠꯅꯔꯤꯕ ꯆꯠꯅꯔꯣꯟ ꯀꯥꯡꯂꯣꯟ ꯄꯨꯝꯅꯃꯛꯁꯤꯡ ꯁꯨꯅ ꯌꯥꯎꯔꯕ ꯇꯥꯡꯀꯛ꯫ ꯃꯥꯂꯦꯝꯗ ꯊꯣꯛꯂꯤꯕ ꯇꯣꯉꯥꯟ ꯇꯣꯉꯥꯟꯕ ꯊꯧꯗꯣꯛ ꯋꯥꯊꯣꯛꯁꯤꯡ ꯈꯪꯗꯕ ꯌꯥꯗꯦ, ꯇꯥꯗꯕ ꯌꯥꯗꯦ꯫ ꯄꯨꯝꯅꯃꯛꯁꯤꯡ ꯑꯁꯤ ꯅꯩꯅꯗꯨꯅ ꯄꯨꯊꯣꯛꯆꯔꯤꯕ ꯏꯟꯁꯄꯦꯛꯇꯔ ꯇꯌꯥꯏꯒꯤ ꯋꯥꯔꯤ ꯄꯔꯤꯡ ꯑꯁꯤꯗ ꯂꯦꯞꯇꯅ ꯑꯗꯨꯃꯛ ꯁꯟꯗꯣꯛꯆꯗꯨꯅ ꯂꯥꯛꯂꯤ꯫ ꯁꯥꯟꯅꯖꯔꯤꯕ ꯏꯄꯤꯁꯣꯗ ꯑꯁꯤꯒꯤ ꯃꯃꯤꯡ ꯑꯉꯝꯕ, 32ꯁꯨꯕ ꯇꯥꯡꯀꯛ꯫ IGPꯒꯤ ꯃꯆꯥꯅꯨꯄꯥ ꯔꯥꯃꯦꯟꯗ꯭ꯔ ꯐꯥꯗꯨꯅ ꯖꯦꯜꯗ ꯂꯩꯔꯕꯁꯨ ꯐꯠꯇꯕꯒꯤ ꯂꯥꯂꯣꯡꯗꯤ ꯂꯦꯞꯂꯝꯗꯦ꯫ ꯃꯄꯥꯁꯨ ꯑꯗꯨꯃꯉꯥꯏ ꯃꯆꯥꯅꯨꯄꯥꯕꯨ ꯀꯟꯅꯕ ꯑꯗꯨꯃꯛ ꯍꯣꯠꯅꯗꯨꯅ ꯂꯩꯔꯝꯃꯤ꯫ ꯃꯔꯛ ꯑꯁꯤꯗ ꯄꯨꯂꯤꯁ SI ꯑꯣꯏꯕ ꯐꯥꯔꯨꯛ ꯗ꯭ꯔꯒ ꯕꯤꯖꯤꯅꯦꯁ ꯇꯧꯏ ꯍꯥꯏꯗꯨꯅ ꯗꯦꯕꯤꯠꯅ ꯂꯝꯕꯤꯗꯒꯤ ꯐꯥꯗꯨꯅ ꯃꯍꯥꯛ ꯀꯁꯇꯗꯤꯗ ꯋꯥꯍꯪ ꯄꯥꯎꯍꯪꯅꯅꯕ ꯊꯝꯈꯤ꯫ ꯃꯈꯥ ꯇꯥꯔꯛꯄ ꯇꯥꯃꯤꯟꯅꯁꯤ꯫ ꯁꯦ, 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 ꯄꯥꯏꯁꯜꯂꯨ, ꯁꯦ, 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 ꯁꯦ꯫ ꯁꯔ, ꯄ꯭ꯂꯥꯟꯗꯨ ꯍꯦꯛꯇ ꯏꯅꯧ ꯅꯧꯅ ꯍꯧꯖꯤꯛꯀꯤ ꯃꯣꯏꯗ ꯖꯣꯏꯟ ꯇꯧꯔꯤꯑꯅ ꯍꯥꯏꯕꯗꯨꯗ, ꯃꯥ ꯃꯃꯥ ꯅꯥꯕꯒꯤ ꯁꯨꯇꯤ ꯂꯧꯊꯣꯛꯈꯤꯅ ꯍꯦꯛ ꯄꯥꯎꯗꯨ ꯁꯠ ꯁꯠ ꯍꯦꯛꯇ ꯄꯤꯅꯔꯛꯄꯒ, ꯑꯗꯒꯤ ꯑꯩꯈꯣꯏꯒꯤꯁꯨ ꯏꯟꯐꯣꯔꯃꯔꯗꯨꯅ ꯃꯔꯤ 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 ꯄꯥꯎꯗꯨ ꯍꯦꯛ ꯇꯝꯃꯛꯄ꯫ ꯍꯟꯗꯛ ꯈꯛꯇ ꯖꯣꯏꯟ ꯇꯧꯔꯦ ꯍꯥꯏꯗꯨꯗ ꯋꯥꯔꯤ ꯍꯦꯛ ꯁꯥꯟꯅꯔꯤꯉꯩꯗꯨꯗ ꯊꯣꯛ ꯍꯦꯛꯇ ꯍꯥꯞꯆꯤꯟꯕꯅꯤꯗ꯫ ꯑꯁ, ꯍꯩꯈ꯭ꯔꯦ꯫ ꯑꯩꯈꯣꯏ ꯑꯉꯥꯡꯁꯤꯡꯁꯦ ꯁꯠ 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 ꯍꯦꯛꯇ ꯍꯥꯞꯆꯜꯂꯤ꯫ ꯃꯗꯒꯤꯗꯤ ꯆꯦꯛ ꯇꯧꯔꯀꯥꯟꯗꯗꯤ ꯄꯣꯠꯂꯝꯗꯣ ꯊꯣꯛ ꯄꯨꯊꯣꯔꯛꯄꯗꯗꯤ ꯃꯥꯁꯦ ꯍꯦꯛꯇ ꯉꯥꯎ ꯆꯦꯟꯕꯅꯤ꯫ ꯃꯃꯤꯠ ꯃꯃꯥꯏꯁꯦ ꯂꯪꯈꯠꯇꯅ ꯍꯦꯛꯇ꯫ ꯍꯧꯖꯤꯛꯇꯤ ꯑꯩꯈꯣꯏꯅ ꯑꯃꯨꯛ ꯅꯣꯛꯄ, ꯃꯈꯣꯏꯅ ꯑꯃꯨꯛ ꯀꯞꯄ꯫ ꯃꯗꯨ ꯇꯥꯔꯦꯗꯅ꯫ ꯍꯥ? ꯃꯗꯨ ꯅꯠꯇ꯭ꯔꯣ ꯍꯧꯖꯤꯛ ꯇꯥꯔꯤꯁꯦ? ꯐꯔꯕꯅꯦ꯫ ꯑꯩꯒꯤ ꯏꯆꯥꯅꯨꯄꯥꯗ ꯃꯈꯣꯏꯅ ꯖꯦꯜꯗ ꯊꯥꯖꯤꯜꯂꯒ ꯏꯆꯥꯅꯨꯄꯥꯕꯨ ꯑꯋꯥꯐꯝꯗ ꯇꯥꯍꯜꯂꯤ꯫ ꯃꯈꯣꯏꯒꯤꯁꯨ ꯃꯈꯣꯏꯒꯤ SI ꯑꯃ ꯖꯦꯜꯗ ꯊꯥꯖꯤꯟꯕꯗ ꯀꯔꯤ ꯀꯥꯏꯕ ꯂꯩꯕꯒꯦ? ꯑꯩꯅ ꯄꯥꯝꯕꯗꯤ ꯏꯟꯁꯄꯦꯛꯇꯔ ꯇꯌꯥꯏꯒ ꯍꯧꯖꯤꯛ ꯍꯧꯖꯤꯛ ꯂꯣꯏꯅꯔꯤꯕꯁꯤꯡ ꯑꯗꯨꯒꯤ ꯃꯅꯨꯡꯗ ꯑꯃꯗ ꯇꯥꯒꯗ꯭ꯔꯥ ꯍꯥꯏꯅ ꯇꯧꯕꯅꯤ꯫ ꯑꯗꯨꯕꯨ ꯁꯥꯔ, ꯃꯈꯣꯏꯗꯤ ꯈꯔ ꯋꯥꯔꯦ꯫ ꯆꯠꯂꯒꯗꯤ ꯏꯟꯁꯄꯦꯛꯇꯔ ꯇꯌꯥꯏꯒ ꯄꯨꯟꯅ ꯆꯠꯄ, ꯑꯗꯨꯒ ꯃꯌꯨꯝ ꯐꯥꯎꯕ ꯃꯊꯟꯇ ꯆꯠꯄ ꯖꯥꯠ ꯅꯠꯇꯦ꯫ ꯆꯠꯂꯁꯨ ꯒꯥꯔꯤ ꯃꯆꯥꯗ꯫ ꯃꯈꯣꯏꯗꯗꯤ ꯈꯨꯗꯣꯡ ꯈꯤꯇꯪ ꯆꯥꯈꯤꯗ꯭ꯔꯦ꯫ ꯃꯐꯝ ꯃꯇꯝ ꯉꯥꯏꯕ ꯍꯥꯏꯕꯗꯨꯅꯤꯗꯅ꯫ ꯁꯤꯗꯒꯤꯗꯤ ꯅꯥꯄꯜ ꯀꯥꯖꯔꯤꯕ꯫ ꯄꯨꯂꯤꯁ ꯁ꯭ꯇꯦꯁꯟ ꯑꯃꯒꯤ OCꯅꯤ, ꯑꯩ ꯏꯟꯁꯄꯦꯛꯇꯔꯅꯤ, ꯑꯩ ꯃꯉꯥꯏꯔꯕꯅꯤ, ꯑꯩ DGPꯅ ꯌꯥꯕꯅꯤ, ꯑꯩ ꯂꯩꯄꯥꯛ ꯃꯤꯌꯥꯝ, ꯁꯅꯥ ꯂꯩꯄꯥꯛ ꯃꯅꯤꯄꯨꯔꯒꯤ ꯃꯤꯌꯥꯝꯅ ꯌꯥꯔꯕꯅꯤ ꯍꯥꯏꯗꯨꯅ ꯃꯨꯛꯂꯤꯕꯗꯨ ꯌꯦꯡꯕ ꯇꯥꯕꯅꯤꯗꯅ꯫ ꯁꯥꯔ, ꯃꯁꯤ ꯄꯨꯝꯅꯃꯛꯁꯤ ꯑꯩꯈꯣꯏ ꯔꯥꯃꯦꯟꯗ꯭ꯔ ꯖꯦꯜ ꯃꯅꯨꯡꯗ ꯂꯩꯔꯕꯁꯨ ꯄꯣꯠꯂꯝꯁꯤꯡ ꯑꯁꯤ ꯁꯠ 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 ꯃꯥꯒꯤ ꯃꯤ ꯍꯦꯛꯇ ꯊꯥꯗꯣꯔꯛꯇꯅ ꯍꯦꯛꯇ ꯄꯨꯝꯅꯃꯛ ꯍꯦꯛꯇ ꯁꯤꯟꯈꯤꯕꯩ ꯋꯥꯅꯤ꯫ ꯑꯗꯨꯅꯅꯤ ꯑꯩꯅ ꯃꯐꯝ ꯑꯗꯨꯗ ꯒꯨꯞꯇ ꯑꯃꯗꯤ ꯕꯣꯏꯆꯥ ꯃꯐꯝ ꯑꯗꯨꯗ ꯊꯕꯛ ꯑꯦꯄꯣꯏꯟ ꯇꯧꯍꯜꯂꯤꯕꯅꯤ꯫ ꯑꯩꯅ ꯃꯈꯣꯏꯗꯨ ꯃꯐꯝ ꯑꯗꯨꯗ ꯊꯕꯛ ꯇꯥꯅ ꯍꯣꯠꯅꯕꯗ ꯋꯥꯈ꯭ꯔ ꯄꯣꯠꯅꯤꯅꯦ꯫ ꯑꯩ ꯂꯥꯏꯕ ꯊꯕꯛ ꯅꯠꯇꯦꯅꯦ꯫ ꯃꯗꯨꯒꯤ ꯃꯇꯨꯡꯗꯒꯤ ꯖꯦꯜ ꯑꯗꯨꯗ ꯃꯈꯣꯏꯒꯤ ꯏꯃꯨꯡ ꯃꯅꯨꯡꯒꯤ ꯃꯤ ꯑꯃꯨꯛ ꯁꯤꯖꯤꯟꯅꯔꯒ ꯐꯣꯟ ꯄꯤꯁꯜꯂꯤꯕꯅꯤꯅꯦ꯫ ꯐꯣꯟ ꯑꯗꯨꯁꯨ ꯐꯣꯟ ꯇꯧꯕ ꯌꯥꯗꯅꯕ꯫ ꯑꯗꯨ ꯅꯠꯇ꯭ꯔꯕꯗꯤ ꯏꯆꯥꯅꯨꯄꯥꯅ ꯐꯣꯟ ꯇꯧꯔꯛꯂꯕꯗꯤ ꯃꯥ ꯑꯃꯨꯛ ꯑꯋꯥꯕ ꯇꯥꯒꯅꯤ ꯈꯟꯗꯅ꯫ ꯑꯁ, ꯍꯩꯈ꯭ꯔꯦ, ꯍꯩꯈ꯭ꯔꯦ ꯁꯥꯔ꯫ ꯃꯦꯁꯦꯖ ꯉꯥꯛꯇꯅꯤ ꯃꯥꯅ ꯊꯥꯔꯛꯂꯤꯁꯦ꯫ ꯄꯣꯠ ꯆꯩꯒꯤꯗꯤ ꯀꯔꯤꯁꯨ ꯑꯋꯥꯠꯄ ꯀꯔꯤꯝꯇ ꯂꯩꯍꯜꯂꯣꯏ, ꯊꯕꯛꯇꯨꯗ ꯆꯦꯛ ꯇꯧꯕꯗꯨꯗ ꯁꯤꯖꯤꯟꯅꯧ ꯍꯥꯏꯗꯅ꯫ ꯃꯗꯨꯒꯤꯗꯤ ꯄꯣꯠꯂꯝꯁꯤꯡꯗꯨ ꯃꯥꯅ ꯁꯠ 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 ꯃꯤ ꯇꯧꯔꯒ ꯊꯥꯔꯛꯄꯅꯤ꯫ ꯀꯗꯥꯏ ꯀꯗꯥꯏꯗꯒꯤꯅꯣ ꯈꯪꯗꯦ, ꯃꯥꯅ ꯇꯧꯔꯤꯕ ꯃꯤꯁꯤꯡꯁꯤ ꯑꯣꯟꯊꯣꯛꯅ ꯍꯩꯈ꯭ꯔꯦꯅꯦ ꯇꯧꯔꯤꯁꯤ꯫ ꯃꯄꯥꯕꯨ ꯑꯃꯨꯛꯇꯪ ꯁꯛꯇꯤ ꯂꯩꯅ ꯏꯂꯦꯛꯁꯟꯗ ꯃꯥꯏ ꯄꯥꯛꯂꯒ ꯄꯣꯂꯤꯇꯤꯁꯤꯌꯥꯟ ꯑꯃ ꯑꯣꯏꯅ ꯃꯥꯏ ꯄꯥꯛꯄ ꯍꯥꯏꯕꯁꯤ ꯏꯆꯥꯅꯨꯄꯥꯅ ꯌꯦꯡꯖꯅꯤꯡꯕꯅꯤ꯫ ꯍꯧꯖꯤꯛꯀꯤ ꯃꯇꯝꯗ ꯌꯦꯡꯉꯨ, ꯑꯩꯅ ꯄꯥꯏꯔꯤꯕ ꯐꯝꯁꯤ ꯄꯤꯕꯥ ꯐꯝ ꯅꯠꯇꯦꯗ꯫ ꯍꯌꯦꯡ ꯍꯛꯆꯤꯠ ꯂꯩꯔꯛꯂꯕꯗꯤ ꯀꯨꯏꯔꯔꯣꯏ, ꯑꯩꯒꯤ ꯃꯇꯝ ꯔꯤꯇꯥꯌꯔꯃꯦꯟ ꯂꯥꯛꯂꯅꯤ꯫ ꯑꯗꯨꯕꯨ ꯃꯁꯤꯒ ꯏꯔꯣꯏꯅꯅ ꯏꯂꯦꯛꯁꯟꯗ ꯆꯪꯉꯒ ꯑꯩꯅ ꯄꯋꯥꯔ ꯄꯥꯏꯍꯧꯅꯅꯕ ꯉꯁꯤꯒꯤ ꯃꯤꯌꯥꯝꯁꯤꯡ ꯑꯁꯤꯅ ꯏꯂꯦꯛꯁꯟꯗ ꯁꯦꯟ ꯄꯥꯝꯕꯁꯤꯡ ꯑꯗꯨ ꯁꯦꯟ ꯑꯗꯨ ꯌꯦꯟꯒꯗꯧꯔꯤꯕ꯫ ꯍꯧꯖꯤꯛ ꯚꯣꯇꯔ ꯑꯃꯃꯝꯗ ꯂꯨꯄꯥ 5000, 10, 5, 10, 5, 10, 5, 10 ꯑꯗꯨ ꯑꯣꯏꯕ ꯇꯥꯔꯕꯗꯤ ꯏꯂꯦꯛꯁꯟꯗ ꯃꯥꯏ ꯄꯥꯛꯄ ꯇꯥꯕ꯫ ꯑꯗꯨ ꯅꯠꯇ꯭ꯔꯕꯗꯤ ꯉꯝꯂꯣꯏꯗꯧꯔꯤꯕꯅꯤꯅꯦ꯫ ꯑꯗꯨꯕꯨ ꯏꯆꯥꯅꯨꯄꯥꯅ ꯖꯦꯜ ꯃꯅꯨꯡꯗꯒꯤ ꯁꯤꯜꯂꯛꯂꯦ꯫ ꯑꯗꯨꯒ ꯃꯥꯅ ꯊꯥꯡ ꯑꯊꯧꯕ ꯑꯃ ꯄꯤꯌꯨ, ꯈꯨꯖꯤꯟꯗꯥꯡ ꯄꯤꯌꯨ ꯍꯥꯏꯔꯤꯕꯗꯨꯗꯤ ꯄꯤꯕ ꯌꯥꯗꯦꯀꯣ꯫ ꯃꯗꯨꯅꯤ ꯁꯥꯔ, ꯍꯧꯖꯤꯛ ꯌꯥꯝꯅ ꯂꯨꯔꯤꯁꯤ꯫ ꯃꯗꯨ ꯄꯤꯗꯕ ꯌꯥꯗꯦ ꯍꯥꯏꯗꯅ ꯃꯦꯁꯦꯖ ꯀꯟꯅ ꯊꯥꯖꯤꯜꯂꯛꯂꯤꯕꯅꯤ꯫ ꯀꯔꯤꯅꯣꯅꯦ ꯃꯥꯅ ꯊꯥꯡ ꯃꯆꯥ ꯄꯤꯌꯨ, ꯈꯨꯖꯤꯟꯊꯥꯡ ꯄꯤꯌꯨ ꯍꯥꯏꯔꯤꯕꯗꯨꯕꯣ? ꯁꯥꯔ, ꯃꯥꯒꯤꯁꯤ ꯑꯃꯔ ꯀꯧꯕ ꯑꯃ ꯖꯦꯜ ꯃꯅꯨꯡꯗ ꯂꯩꯔꯤꯕꯗꯨ ꯂꯣꯏꯁꯤꯟꯅꯤꯡꯕꯒꯤ꯫ ꯃꯗꯨꯅ ꯃꯇꯧ ꯀꯔꯝꯅ ꯂꯣꯏꯁꯤꯟꯕ ꯌꯥꯏ? ꯑꯩꯒꯤ ꯏꯆꯥꯒꯤ ꯀꯥꯡꯂꯨꯞꯁꯤꯡ ꯑꯗꯨ ꯐꯥꯎꯕꯗ ꯐꯨꯗꯅ ꯊꯨꯗꯦꯛꯇꯅ ꯃꯈꯣꯏꯅ ꯇꯧꯔꯛꯈꯤꯕꯁꯤꯡ ꯑꯗꯣ ꯇꯨꯃꯤꯟꯅ ꯂꯩꯕ ꯌꯥꯕꯗꯤ ꯅꯠꯇꯦꯅꯦ ꯇꯧꯔꯤꯕꯁꯦ꯫ ꯃꯍꯥꯛꯁꯨ ꯂꯦꯝꯅ ꯊꯥꯕꯗ ꯌꯥꯔꯣꯏ꯫ ꯃꯍꯥꯛꯇꯤ ꯐꯨꯅ ꯆꯩꯅꯕ ꯅꯠꯇ꯭ꯔꯕꯁꯨ ꯃꯄꯥꯡꯒꯜꯗꯨ ꯀꯟꯕꯅꯤꯅ ꯆꯥꯕ ꯊꯛꯄꯗ ꯍꯨ ꯍꯥꯞꯆꯤꯟꯕ ꯌꯥꯔꯣꯏꯗ꯭ꯔꯣ? ꯃꯗꯨ ꯌꯥꯔꯣꯏꯗ꯭ꯔꯣ? ꯁꯥꯔ, ꯃꯗꯨꯕꯨꯗꯤ ꯌꯥꯏ ꯍꯥꯏꯕꯕꯨ ꯃꯐꯝ ꯑꯗꯨꯗ ꯃꯥꯒꯤ ꯆꯥꯅ ꯊꯛꯅꯕꯗꯨ ꯖꯦꯜ ꯃꯅꯨꯡꯗ ꯃꯇꯧ ꯀꯔꯝꯅ? ꯁꯤꯟꯅꯕ ꯇꯥꯔꯦꯗꯅ꯫ ꯑꯩꯈꯣꯏꯒꯤ ꯑꯅꯤ ꯂꯩꯔꯤꯕꯗꯨꯅ ꯀꯔꯤ ꯉꯝꯃꯤ ꯍꯥꯏꯕꯗꯨ ꯌꯦꯡꯕ ꯇꯥꯔꯦꯗꯅ꯫ ꯆꯥꯛ ꯌꯦꯜꯂꯛꯄ ꯃꯇꯝ ꯑꯗꯨꯗ ꯃꯥꯒꯤ ꯆꯥꯛ ꯁꯔꯨꯛ ꯑꯗꯨꯗ ꯀꯣꯛ ꯍꯨꯗꯨ ꯍꯥꯞꯆꯤꯜꯂꯒ ꯂꯣꯏꯔꯦ꯫ ꯑꯗꯨ ꯑꯣꯏꯔꯕꯗꯤ, ꯑꯗꯨ ꯑꯣꯏꯔꯕꯗꯤ ꯄꯨꯝꯅꯃꯛ ꯏꯔꯥꯏ ꯂꯥꯏꯔꯕ ꯊꯕꯛ ꯑꯣꯏꯔꯗꯣꯔꯤ ꯅꯠꯇ꯭ꯔꯣ? ꯍꯥ? ꯑꯗꯨ ꯅꯠꯇ꯭ꯔꯣ? ꯁꯥꯔꯒꯤ ꯋꯥꯐꯝꯁꯤ ꯀꯔꯤꯃꯠꯇ ꯈꯜꯂꯨꯅꯨ꯫ ꯑꯩ ꯒꯨꯞꯇ ꯑꯃꯗꯤ ꯕꯣꯏꯆꯥꯗ ꯄꯥꯎ ꯑꯁꯤ ꯌꯧꯈꯤꯅꯅꯕ ꯑꯃꯨꯛ ꯁꯤꯟꯕ ꯇꯥꯕꯅꯤ꯫ ꯑꯩꯒꯤ ꯏꯆꯥꯅꯨꯄꯥ ꯃꯇꯝ ꯄꯨꯝꯅꯃꯛꯇ ꯈꯨꯗꯣꯡ ꯊꯤꯕ ꯊꯣꯛꯇꯅꯅꯕ ꯑꯩꯅ ꯃꯐꯝ ꯑꯁꯤꯗ ꯌꯧꯔꯕꯁꯨ ꯌꯦꯡꯁꯤꯟꯕ ꯇꯥꯕꯅꯤ꯫ ꯃꯗꯨ ꯅꯠꯇꯕ ꯇꯥꯔꯕꯗꯤ, ꯑꯩ, ꯀꯔꯤꯅꯣ ꯍꯧꯖꯤꯛ ꯑꯩꯈꯣꯏꯅ ꯇꯧꯒꯗꯧꯔꯤꯁꯦ? ꯀꯔꯤꯅꯣ? ꯃꯍꯥꯛꯅ ꯂꯩꯒꯦꯅ ꯂꯩꯔꯕꯗꯨ ꯖꯦꯜ ꯃꯅꯨꯡꯗ ꯀꯌꯥꯝ ꯀꯨꯏ ꯂꯩꯔꯨꯅꯤ? ꯃꯗꯨꯁꯨ ꯄꯔꯞ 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 ꯇꯧꯗꯨꯅ ꯂꯧꯊꯣꯛꯅꯅꯕꯁꯨ ꯍꯣꯠꯅꯒꯗꯕ꯫ ꯄꯣꯠꯂꯝ ꯄꯨꯝꯅꯃꯛꯇꯨ ꯃꯥꯒꯤ ꯅꯠꯇꯦ ꯍꯥꯏꯕꯗꯨ ꯆꯞ ꯆꯥꯕ ꯎꯠꯊꯣꯛꯄ ꯌꯥꯅꯅꯕ꯫ ꯁꯥꯔ, ꯑꯗꯨ ꯄꯣꯠꯂꯝꯁꯤꯡ ꯑꯗꯨ ꯃꯥꯒꯤ ꯅꯠꯇꯦ ꯍꯥꯏꯔꯕꯗꯤ, ꯖꯦꯜ ꯑꯃꯁꯨ ꯂꯩꯔꯤꯗꯅ꯫ ꯑꯩ ꯏꯅꯥꯎꯅꯨꯄꯥ ꯕꯥꯜꯗꯦꯕ, ꯃꯆꯥꯅꯨꯄꯥ ꯔꯥꯘꯕꯁꯨ ꯂꯩ꯫ ꯃꯍꯥꯛꯁꯨ ꯃꯌꯥꯝꯕꯕꯨ ꯌꯥꯝꯅ ꯅꯨꯡꯁꯤꯕꯅꯤ꯫ ꯀꯔꯤꯅꯣ ꯀꯔꯤꯅꯣ ꯇꯧꯔꯒ ꯑꯩꯗꯤ ꯈꯜꯂꯤꯕ, ꯃꯌꯥꯝꯕꯅ ꯃꯄꯥꯟꯗ ꯂꯩꯔꯕꯗꯤ ꯃꯥꯒꯤꯗꯤ ꯍꯌꯦꯡ ꯃꯅꯤꯡ ꯊꯨꯡꯅꯕ ꯂꯣꯏꯅ ꯁꯤꯟꯕꯤ꯫ ꯑꯗꯨꯕꯨ ꯄꯣꯠꯂꯝꯁꯤꯡ ꯑꯁꯤ ꯃꯥꯒꯤ ꯅꯠꯇꯦ, ꯑꯗꯨ ꯃꯌꯥꯝꯕꯒ ꯃꯔꯤ ꯂꯩꯅꯗꯦ ꯍꯥꯏꯗꯅ ꯍꯥꯏꯍꯟꯕ ꯉꯝꯂꯕ, ꯑꯗꯨ ꯑꯣꯏꯕ ꯇꯥꯔꯕꯗꯤ, ꯁꯥꯔ, ꯋꯥꯐꯝ ꯑꯗꯨꯕꯨ ꯁꯥꯔꯒꯤ ꯏꯅꯥꯎꯅꯨꯄꯥ ꯕꯥꯜꯗꯦꯕꯒ, ꯃꯗꯨ ꯃꯕꯨꯛꯆꯦꯜ ꯑꯃ ꯇꯧꯏ꯫ ꯑꯩꯒ ꯅꯍꯥꯟꯋꯥꯏꯗꯒꯤꯅꯦ, ꯍꯦꯛ ꯑꯉꯥꯡ ꯑꯣꯏꯔꯤꯉꯩꯗꯒꯤ ꯂꯩꯃꯤꯟꯅꯔꯛꯄ ꯃꯕꯨꯛꯁꯤ ꯀꯌꯥ ꯏꯐꯠ ꯐꯠꯇꯕꯅꯤꯅꯦ ꯃꯗꯨ꯫ ꯑꯗꯨꯕꯨ ꯑꯩ ꯍꯣꯠꯅꯗꯕꯗꯤ ꯌꯥꯗꯦ꯫ ꯏꯆꯥꯅꯨꯄꯥꯅ ꯖꯦꯜꯗ ꯆꯍꯤ ꯁꯥꯡꯅ ꯂꯩꯊꯣꯛꯈ꯭ꯔꯕꯗꯤ ꯑꯩꯒꯤ ꯔꯤꯇꯥꯌꯔꯃꯦꯟ ꯍꯦꯟꯅ ꯅꯛꯁꯤꯜꯂꯛꯇꯅ ꯁꯦꯟ ꯇꯥꯜꯍꯧꯗ꯭ꯔꯕꯗꯤ ꯈꯨꯗꯣꯡ ꯆꯥꯔꯣꯏꯗꯧꯔꯤꯕꯅꯤ꯫ ꯑꯩꯒꯤ ꯃꯊꯛꯇꯁꯨ ꯍꯧꯖꯤꯛ ꯍꯧꯖꯤꯛ ꯏꯆꯥꯅꯨꯄꯥꯁꯤꯒꯤ ꯆꯦꯟꯅꯔꯤꯕ ꯈꯨꯠꯁꯨ ꯈꯨꯠꯂꯥꯏ ꯃꯌꯥꯝ, ꯑꯗꯨꯒ ꯂꯩꯔꯤꯕ ꯐꯥꯈꯤꯕ ꯗ꯭ꯔꯒ ꯃꯌꯥꯝ ꯑꯗꯨꯒ ꯂꯣꯏꯅꯅ ꯑꯩꯒꯤ ꯃꯊꯛꯇꯁꯨ ꯏꯟꯐꯣꯔꯁꯃꯦꯟꯠ ꯗꯤꯔꯦꯛꯇꯣꯔꯦꯠꯅ ꯑꯩꯕꯨ ꯋꯥꯍꯪ ꯄꯥꯎꯍꯪꯅꯅꯕꯒꯤꯗꯃꯛ ꯁꯣꯏꯗꯅ ꯁꯨꯃꯣꯟ ꯊꯥꯔꯛꯂꯒꯅꯤ ꯍꯥꯏꯕꯁꯦ ꯑꯩ ꯃꯔꯤ ꯂꯩꯅꯕꯗꯒꯤ ꯂꯣꯏꯅ ꯈꯪꯂꯕꯅꯤ꯫ ꯄꯨꯝꯅꯃꯛꯁꯤꯡ ꯃꯥꯌꯣꯛꯅꯕ ꯇꯥꯕꯅꯤ꯫ ꯃꯔꯛ ꯑꯁꯤꯗ ꯑꯩꯒꯤ ꯏꯆꯥꯅꯨꯄꯥꯗ ꯑꯌꯦꯠꯄ ꯄꯤꯔꯤꯕ ꯑꯃꯔꯕꯨ ꯃꯇꯧ ꯀꯔꯝꯅ ꯂꯣꯏꯁꯤꯟꯒꯗꯒꯦ ꯍꯥꯏꯕꯗꯨꯗꯤ ꯑꯩ ꯄ꯭ꯂꯥꯟ ꯑꯁꯤ ꯑꯃꯨꯛ ꯌꯦꯡꯁꯤ꯫ ꯅꯈꯣꯏꯁꯨ ꯀꯣꯛ ꯈꯔ ꯊꯥꯗꯔꯣ꯫ ꯑꯗꯨꯒ ꯏꯆꯥꯅꯨꯄꯥ ꯖꯦꯜ ꯏꯀꯣꯝ ꯀꯣꯝꯅ ꯂꯩꯍꯟꯒꯗꯕꯅꯤ꯫ ꯑꯗꯨꯒ ꯃꯉꯣꯟꯗ ꯊꯥꯡꯗꯨꯗꯤ ꯄꯤꯕ ꯌꯥꯗꯦꯀꯣ꯫ ꯃꯥꯅ ꯃꯤꯍꯥꯠ ꯇꯥꯈ꯭ꯔꯕꯗꯤ, ꯑꯃꯨꯛ ꯇꯥꯗꯅ ꯂꯩꯔꯤꯉꯩꯗꯨꯗꯤ ꯃꯗꯨꯅ ꯗ꯭ꯔꯒ ꯈꯛꯇꯒꯤꯅꯤ꯫ ꯃꯤ ꯍꯥꯠꯄꯒꯤ ꯌꯥꯎꯔꯨꯔꯕꯗꯤ ꯈꯨꯗꯣꯡ ꯊꯤꯒꯗꯧꯔꯤꯕ꯫ ꯅꯪ ꯈꯪꯉꯦꯗꯅ? ꯅꯪ ꯑꯩꯅ ꯍꯥꯏꯔꯤꯕꯁꯦ ꯑꯩ ꯈꯪꯗꯅ ꯅꯪꯅ ꯄꯤꯔꯝꯕ ꯌꯥꯔꯣꯏꯀꯣ꯫ ꯁꯥꯔ, ꯑꯩ ꯀꯩꯗꯧꯅꯨꯡꯗ ꯃꯗꯨꯕꯨꯗꯤ ꯄꯤꯖꯔꯣꯏ꯫ ꯑꯗꯨꯕꯨ ꯏꯆꯥꯅꯨꯄꯥꯒꯤ ꯆꯀ꯭ꯔꯤꯁꯤꯗꯤ ꯑꯣꯟꯊꯣꯛꯅ ꯀꯟꯈ꯭ꯔꯦ꯫ ꯀꯟꯁꯅꯨ, ꯀꯟꯁꯅꯨ꯫ ꯃꯍꯥꯛꯅ ꯖꯦꯜꯗ ꯂꯩꯈꯤꯕ ꯍꯥꯏꯕꯁꯦ ꯑꯩꯉꯣꯟꯗꯗꯤ ꯌꯥꯝꯅ ꯃꯥꯡꯖꯕ꯫ ꯑꯩꯒꯤ ꯏꯆꯥꯅꯨꯄꯥꯅ ꯑꯃꯨꯛꯇꯪ ꯊꯣꯔꯛꯄꯗꯅ ꯑꯩꯅ ꯉꯥꯏꯔꯤꯕ꯫ ꯃꯁꯤꯒꯤ ꯃꯇꯨꯡꯗ ꯑꯩꯅ ꯇꯧꯔꯛꯄ ꯌꯦꯡꯉꯨ꯫ ꯑꯩꯅ ꯃꯗꯨꯒꯤ ꯃꯇꯨꯡꯗ ꯇꯧꯔꯛꯄ ꯌꯦꯡꯉꯨ꯫ ꯁꯣꯝ ꯅꯥꯀꯟꯗ ꯁꯤꯗ ꯂꯩꯔꯦ ꯂꯥꯛꯑꯣ꯫ ꯑꯣ, ꯁꯥꯔ, ꯑꯝꯇ ꯆꯪꯖꯔꯛꯀꯦ, ꯁꯥꯔ꯫ ꯑꯣ, ꯇꯥꯏꯌꯦ꯫ ꯆꯪꯉꯣ, ꯆꯪꯉꯣ꯫ ꯐꯅꯤ, ꯁꯥꯔ꯫ ꯆꯪꯁꯤꯜꯂꯣ꯫ ꯁꯤꯗ ꯐꯝ꯫ ꯐꯅꯤ, ꯁꯥꯔ꯫ ꯇꯝꯐꯥ, ꯅꯪꯁꯨ ꯐꯝ꯫ ꯐꯅꯤ, ꯁꯥꯔ꯫ ꯇꯥꯏꯌꯦ꯫ ꯊꯧꯗꯣꯛ ꯑꯁꯤ ꯌꯥꯝꯅ ꯏꯀꯥꯏꯅꯤꯡꯉꯥꯏ ꯑꯣꯏꯕ ꯊꯧꯗꯣꯛ ꯑꯁꯦꯡꯕꯅꯤ, ꯁꯥꯔ꯫ ꯑꯩꯒꯤ ꯃꯈꯥꯗꯁꯨ ꯂꯩꯕꯁꯨ ꯀꯨꯏꯗ꯭ꯔꯤꯕ, ꯑꯗꯨꯒ ꯃꯊꯧꯁꯨ ꯅꯤꯡꯊꯤꯖꯅ ꯊꯕꯛ ꯄꯥꯡꯊꯣꯛꯀꯗꯕ ꯑꯉꯥꯡ꯫ ꯃꯃꯥ ꯅꯥꯕꯗꯒꯤ ꯃꯄꯥꯟ ꯂꯝꯗ ꯃꯍꯥꯛ ꯃꯇꯝ ꯈꯔꯗꯤ ꯆꯠꯂꯨꯔꯦ꯫ ꯂꯥꯏꯕꯛ ꯊꯤꯕꯗꯒꯤ ꯃꯃꯥꯁꯨ ꯑꯔꯨꯕ ꯂꯥꯏꯅꯥ ꯑꯃ ꯑꯣꯏꯕꯗꯒꯤ ꯃꯃꯥꯁꯨ ꯀꯟꯕ ꯉꯝꯈꯤꯗꯦ꯫ ꯃꯃꯥ ꯂꯩꯈꯤꯗ꯭ꯔ ꯃꯇꯨꯡꯗ ꯍꯟꯗꯛ ꯈꯛꯇ ꯑꯃꯨꯛ ꯖꯣꯏꯟ ꯇꯧꯖꯗꯨꯅ, ꯁꯥꯔ, ꯀꯝꯃ꯭ꯌꯨꯅꯤꯇꯤ ꯑꯃꯒꯤ ꯃꯔꯛꯇ ꯅꯨꯡꯁꯤꯅꯗꯅꯕ, ꯑꯗꯨꯒ ꯀꯝꯃ꯭ꯌꯨꯅꯤꯇꯤ ꯑꯃꯅ ꯀꯝꯃ꯭ꯌꯨꯅꯤꯇꯤ ꯑꯃꯕꯨ ꯍꯟꯊꯅ ꯌꯦꯡꯕ ꯃꯥꯟꯕꯒꯤ ꯃꯑꯣꯡ ꯈꯔꯗ ꯗꯦꯕꯤꯠꯅ ꯇꯧꯈꯠꯂꯛꯂꯤꯕ ꯃꯑꯣꯡꯁꯤ ꯄꯣꯠ ꯆꯩꯕꯨꯗꯤ ꯌꯥꯎꯏ, ꯐꯣꯇꯣ ꯀꯥꯞꯄꯤ, ꯑꯗꯨꯒ ꯃꯥꯒꯤ ꯏꯚꯤꯗꯦꯟꯁꯁꯤꯡ ꯑꯗꯨ ꯆꯞ ꯆꯥꯅ ꯄꯨꯊꯣꯔꯛꯂꯕꯁꯨ ꯃꯗꯨꯗꯗꯤ ꯑꯩꯈꯣꯏꯅ ꯈꯨꯠ ꯊꯤꯡꯖꯤꯜꯂꯨꯕ ꯌꯥꯕꯗꯤ ꯑꯣꯏꯗ꯭ꯔꯦ, ꯁꯥꯔ꯫ ꯑꯗꯨꯕꯨ ꯃꯁꯤ ꯄꯨꯝꯅꯃꯛꯁꯤ ꯃꯤꯅꯝꯕꯅꯤ ꯍꯥꯏꯕꯗꯤ, ꯃꯤꯅꯝꯕꯅꯤ ꯍꯥꯏꯕꯗꯤ ꯑꯗꯨꯝ ꯈꯪ꯫ ꯑꯗꯨꯒ ꯊꯧꯗꯣꯛ ꯑꯁꯤ ꯁꯣꯏꯗꯅꯃꯛꯀꯤ ꯃꯄꯥ ꯃꯆꯥꯒꯤ ꯈꯨꯠꯇꯤ ꯑꯣꯏꯔꯝꯒꯅꯤ ꯈꯜꯂꯤ, ꯁꯥꯔ꯫ ꯃꯗꯨ ꯁꯣꯏꯗꯅ ꯑꯣꯏꯒꯗꯧꯔꯤꯕꯅꯤ꯫ ꯑꯗꯨꯕꯨ ꯇꯌꯥꯏ, ꯊꯣꯛꯂꯤꯕ ꯊꯧꯗꯣꯛꯁꯤ ꯏꯔꯥꯏ ꯂꯥꯏꯅ ꯂꯧꯕꯗꯤ ꯌꯥꯔꯣꯏ꯫ ꯍꯧꯖꯤꯛ ꯍꯧꯖꯤꯛ ꯃꯄꯥ ꯃꯆꯥꯅ ꯃꯈꯣꯏꯅ ꯈꯜꯂꯤꯕ, ꯃꯈꯣꯏꯅ ꯇꯧꯒꯦ ꯈꯜꯂꯤꯕꯁꯤꯡ ꯑꯁꯤ ꯍꯦꯟꯅ ꯈꯨꯗꯣꯡꯊꯤꯕ ꯁꯤꯗꯒꯤ ꯍꯦꯟꯅ ꯑꯣꯏꯔꯛꯄꯁꯦ꯫ ꯃꯃꯥꯡ ꯊꯛꯇꯁꯨ ꯇꯝꯐꯥꯒꯤ ꯌꯨꯝ ꯃꯩ ꯊꯥꯅꯕ ꯍꯣꯠꯅꯈꯤꯕ, ꯅꯍꯥꯛꯀꯤ ꯌꯨꯝꯗ ꯗ꯭ꯔꯒ ꯊꯝꯅꯕ ꯍꯣꯠꯅꯈꯤꯕ, ꯃꯗꯨꯗ ꯅꯠꯇꯅ ꯇꯣꯉꯥꯟ ꯇꯣꯉꯥꯟꯕ ꯐꯠꯇ ꯂꯧꯁꯤꯡ ꯀꯌꯥꯗ ꯃꯈꯣꯏꯅ ꯇꯧꯈꯤꯕ, ꯅꯍꯥꯛꯀꯤ ꯊꯕꯛ ꯐꯥꯎꯕꯗ ꯁꯁꯄꯦꯟ ꯇꯧꯍꯟꯕ ꯉꯝꯈꯤꯕ ꯃꯄꯥ ꯃꯆꯥꯅꯤ꯫ ꯑꯗꯨꯕꯨ ꯍꯧꯖꯤꯛ ꯍꯧꯖꯤꯛ ꯃꯄꯥ ꯃꯆꯥꯅ ꯇꯧꯔꯤꯕ ꯃꯑꯣꯡꯁꯤꯡ ꯑꯁꯤꯗ ꯅꯪꯒꯤ ꯑꯣꯏꯕ, ꯁꯥꯔ, ꯍꯧꯖꯤꯛ ꯍꯧꯖꯤꯛꯀꯤ ꯃꯆꯥꯅꯨꯄꯥꯅ ꯖꯦꯜ ꯑꯁꯤꯒꯤ ꯃꯅꯨꯡꯗ ꯍꯦꯛ ꯂꯩꯈꯤꯕꯗꯒꯤ, ꯁꯥꯔ, ꯇꯣꯉꯥꯟ ꯇꯣꯉꯥꯟꯕ ꯗ꯭ꯔꯒ ꯑꯗꯨꯒ ꯅꯍꯥꯁꯤꯡꯗ ꯗ꯭ꯔꯒ ꯐꯪꯕꯒꯤ ꯃꯐꯝ ꯌꯥꯝꯅ ꯋꯥꯠꯂꯤ꯫ ꯀꯔꯤ ꯍꯥꯏꯕ? ꯃꯥꯅꯤ, ꯁꯥꯔ꯫ ꯃꯍꯥꯛꯅ ꯍꯦꯛ ꯖꯦꯜꯗ ꯂꯩꯈꯤꯕ ꯃꯇꯨꯡꯗꯒꯤ ꯃꯐꯝ ꯀꯌꯥꯗ ꯗ꯭ꯔꯒ ꯐꯪꯉꯝꯕꯁꯤꯡ ꯑꯗꯨ ꯗ꯭ꯔꯒ ꯐꯪꯗꯗꯨꯅ ꯅꯍꯥ ꯀꯌꯥ ꯉꯥꯎꯆꯠꯅꯕ ꯌꯥꯎꯔꯦ꯫ ꯁꯥꯔ, ꯇꯁꯦꯡꯅ ꯍꯥꯏꯔꯕꯗꯤ ꯃꯍꯥꯛ ꯖꯦꯜꯗ ꯑꯗꯨꯃꯛ ꯂꯩꯈ꯭ꯔꯕꯗꯤ ꯗ꯭ꯔꯒꯇꯤ ꯃꯅꯤꯄꯨꯔꯗꯒꯤ ꯃꯨꯠꯊꯠꯄ ꯉꯝꯗ꯭ꯔꯒꯁꯨ ꯅꯍꯥ ꯀꯌꯥ ꯃꯍꯥꯛꯅ ꯗ꯭ꯔꯒ ꯌꯦꯜꯂꯝꯗꯨꯅ ꯁꯄ꯭ꯂꯥꯏ ꯇꯧꯗꯨꯅ ꯃꯐꯝ ꯀꯌꯥꯗ ꯃꯍꯥꯛꯅ ꯐꯪꯍꯜꯂꯤꯕꯁꯤꯡ ꯑꯁꯤꯗꯤ ꯐꯅꯌꯥꯝꯗꯤ ꯍꯟꯊꯕ ꯉꯝꯒꯅꯤ꯫ ꯃꯄꯥ ꯃꯆꯥꯅ ꯑꯔꯥꯟꯕ ꯊꯕꯛ ꯇꯧꯔꯦ ꯍꯥꯏꯕꯁꯤꯗꯤ ꯄꯨꯝꯅꯃꯛꯅ ꯂꯣꯏꯅ ꯈꯪꯂꯕꯅꯤ꯫ ꯑꯗꯨꯕꯨ ꯆꯞ ꯆꯥꯕ ꯏꯚꯤꯗꯦꯟꯁ ꯄꯨꯊꯣꯛꯄ ꯉꯝꯗꯕꯗꯒꯤ ꯉꯁꯤ ꯐꯥꯎꯕ ꯃꯄꯥ ꯃꯆꯥ ꯐꯥꯕ ꯉꯝꯗ꯭ꯔꯤꯕꯅꯤ꯫ ꯑꯃꯔꯣꯝꯗ ꯃꯄꯥꯅ ꯑꯆꯧꯕ ꯄꯣꯁ ꯑꯃ ꯄꯥꯏꯗꯨꯅ ꯄꯨꯂꯤꯁ ꯗꯤꯄꯥꯔꯠꯃꯦꯟꯗ ꯂꯩꯁꯤꯜꯂꯒ ꯊꯧꯗꯣꯛꯁꯤꯡ ꯑꯁꯤꯅ ꯑꯌꯥꯝꯕꯅ ꯃꯆꯥꯅꯨꯄꯥꯅ ꯑꯃꯨꯛ ꯑꯇꯣꯞꯄ ꯃꯤꯁꯤꯡ ꯅꯦꯛꯂꯒ ꯁꯤꯖꯤꯟꯅꯔꯒ ꯈꯨꯠꯂꯥꯏ ꯑꯣꯏ꯫ ꯑꯗꯨꯒ ꯃꯈꯣꯏꯅ ꯊꯕꯛꯁꯤꯡ ꯑꯁꯤ ꯃꯥꯏ ꯄꯥꯛꯅ ꯄꯥꯡꯊꯣꯛꯄ ꯉꯝꯂꯤ꯫ ꯑꯃꯔꯣꯝꯗ ꯍꯟꯗꯛꯀꯤ ꯊꯧꯗꯣꯛ ꯑꯗꯨꯅ ꯅꯍꯥꯛꯀꯤ ꯈꯨꯠꯇ ꯃꯈꯣꯏ ꯇꯥꯈ꯭ꯔꯕꯁꯨ ꯄꯨꯝꯅꯃꯛꯁꯤꯡ ꯑꯁꯤ ꯃꯈꯣꯏꯒꯤ ꯄꯦꯟꯗꯕ ꯍꯥꯏꯕꯗꯨ ꯑꯣꯏꯒꯗꯧꯔꯤ꯫ ꯃꯗꯨꯅꯅꯤ ꯃꯇꯝ ꯄꯨꯝꯅꯃꯛꯇ ꯃꯈꯣꯏꯅ ꯁꯤꯡꯅꯅꯕ ꯍꯣꯠꯅꯔꯤꯕ꯫ ꯁꯥꯔ, ꯍꯧꯖꯤꯛ ꯍꯧꯖꯤꯛ ꯐꯥꯔꯨꯛꯀꯤ ꯀꯦꯁ ꯑꯁꯤꯗ, ꯁꯥꯔ, ꯑꯩꯈꯣꯏ ꯀꯔꯤ ꯇꯧꯕ ꯌꯥꯏ? ꯇꯉꯥꯏ ꯐꯗꯅ ꯃꯍꯥꯛ ꯖꯦꯜꯗ ꯆꯪꯂꯁꯅꯨ꯫ ꯁꯥꯔ, ꯃꯍꯥꯛ ꯖꯦꯜꯗ ꯆꯪꯕ ꯍꯥꯏꯕꯗꯤ? ꯃꯗꯨꯅ ꯑꯩꯈꯣꯏꯅ ꯈꯨꯠꯂꯥꯏ ꯑꯣꯏꯅ ꯁꯤꯖꯤꯟꯅꯕ ꯌꯥꯕ ꯃꯔꯝ ꯈꯔꯗ ꯑꯃꯨꯛ ꯈꯟꯅꯁꯤ꯫ ꯁꯥꯔ, ꯃꯇꯧ ꯀꯔꯝꯅ ꯖꯦꯜ ꯃꯅꯨꯡꯗ ꯆꯪꯈ꯭ꯔꯒ ꯃꯗꯨꯕꯨ ꯈꯨꯠꯂꯥꯏ ꯑꯣꯏꯅ? ꯑꯩꯅ ꯍꯥꯏꯔꯤꯕꯁꯤ ꯃꯨꯟꯅ ꯇꯥꯎ꯫ ꯖꯦꯜ ꯃꯅꯨꯡ ꯑꯗꯨꯅꯤ ꯂꯩꯔꯤꯕ ꯔꯥꯃꯦꯟꯗ꯭ꯔꯅ ꯍꯧꯖꯤꯛ꯫ ꯃꯍꯥꯛꯅ ꯄꯥꯜꯂꯤꯕꯗꯨꯁꯨ ꯖꯦꯜ ꯃꯅꯨꯡꯗꯅꯤ꯫ ꯑꯩꯈꯣꯏꯅ ꯐꯥꯔꯨꯛ ꯖꯦꯜ ꯃꯅꯨꯡꯗ ꯂꯩꯔꯤꯉꯩ ꯃꯇꯝꯗ ꯈꯨꯗꯣꯡꯆꯥꯕ ꯑꯩꯈꯣꯏꯅ ꯂꯧꯕ ꯌꯥꯏ꯫ ꯍꯥꯏꯕꯗꯤ ꯀꯦꯁ ꯑꯁꯤꯒꯤ ꯃꯇꯨꯡ ꯏꯟꯅ ꯃꯍꯥꯛ ꯆꯪꯖꯔꯁꯅꯨ꯫ ꯑꯗꯨꯒ ꯑꯩꯈꯣꯏꯅ ꯃꯈꯣꯏꯕꯨ ꯑꯃꯨꯛꯀ ꯍꯟꯅ ꯖꯦꯜ ꯑꯗꯨꯗ ꯂꯩꯅ ꯂꯩꯅ ꯃꯈꯣꯏꯒꯤ ꯑꯃꯣꯠꯄꯁꯤꯡ ꯑꯗꯨ ꯄꯨꯊꯣꯛꯇꯨꯅ ꯑꯃꯨꯛ ꯍꯟꯅ ꯃꯈꯣꯏꯕꯨ ꯐꯥꯖꯤꯟꯕ ꯉꯝꯕ ꯇꯥꯔꯒꯗꯤ ꯐꯥꯔꯨꯛꯀꯤ ꯀꯦꯁ ꯑꯗꯨꯗꯤ ꯀꯔꯤꯁꯨ ꯅꯠꯇꯦ꯫ ꯑꯃꯔꯣꯝꯗ ꯐꯥꯔꯨꯛ ꯃꯔꯥꯜ ꯂꯩꯇꯦ ꯍꯥꯏꯅ ꯄꯨꯊꯣꯛꯄ ꯐꯥꯎꯕ ꯌꯥꯒꯗꯧꯔꯤ꯫ ꯑꯩꯈꯣꯏꯅ ꯍꯧꯖꯤꯛ ꯀꯨꯞꯅ ꯁꯦꯟꯅꯒꯗꯧꯔꯤꯕꯁꯤ ꯐꯥꯔꯨꯛ ꯖꯦꯜ ꯃꯅꯨꯡ ꯑꯗꯨꯗ ꯂꯩꯔꯒ ꯖꯦꯜ ꯃꯅꯨꯡ ꯑꯗꯨꯗ ꯃꯆꯥꯅꯨꯄꯥꯅ ꯇꯧꯔꯤꯕ ꯊꯕꯛꯁꯤꯡ ꯑꯗꯨ ꯀꯨꯞꯅ ꯌꯦꯡꯁꯤꯜꯍꯟꯕꯗ ꯀꯔꯤꯃꯠꯇ ꯀꯥꯏꯕ ꯂꯩꯇꯦ꯫ ꯁꯥꯔ, ꯑꯗꯨꯗꯤ ꯃꯐꯝ ꯑꯗꯨꯗ ꯖꯦꯂꯔ ꯗꯤꯂꯤꯞ ꯑꯗꯨꯒ ꯃꯍꯥꯛꯀꯤ ꯑꯇꯩ ꯑꯇꯩ꯫ ꯗꯤꯂꯤꯞ ꯊꯃꯣꯏ ꯁꯦꯡꯕ ꯃꯤꯅꯤ꯫ ꯃꯍꯥꯛꯁꯨ ꯃꯍꯥꯛꯀꯤ ꯃꯊꯧ ꯅꯤꯡꯊꯤꯖꯅ ꯑꯗꯨꯝ ꯇꯧꯔꯤ꯫ ꯑꯗꯨꯕꯨ ꯖꯦꯂꯔ ꯗꯤꯂꯤꯞꯅ ꯃꯊꯃꯣꯏ ꯁꯦꯡꯅ ꯊꯕꯛ ꯇꯧꯔꯕꯁꯨ, ꯖꯦꯂꯔ ꯗꯤꯂꯤꯞꯀꯤ ꯃꯃꯥꯡꯗꯗꯤ ꯃꯈꯣꯏ ꯄꯨꯝꯅꯃꯛ ꯑꯐꯕ ꯂꯣꯏꯅ ꯁꯥꯔꯛꯄ ꯌꯥꯏ꯫ ꯑꯗꯨꯕꯨ ꯖꯦꯂꯔ ꯗꯤꯂꯤꯞ ꯀꯨꯃꯥꯔ ꯂꯩꯇꯕ ꯃꯇꯝꯗ ꯀꯔꯤ ꯄ꯭ꯂꯥꯟ ꯇꯧꯒꯗꯒꯦ ꯍꯥꯏꯕꯗꯨꯗꯤ ꯑꯔꯣꯟꯕ ꯁ꯭ꯄꯥꯏ, ꯑꯔꯣꯟꯕ ꯑꯩꯈꯣꯏꯒꯤ ꯏꯟꯐꯣꯔꯃꯔ ꯑꯃ ꯑꯣꯏꯅ ꯃꯐꯝ ꯑꯗꯨꯗ ꯐꯔꯨꯛꯄꯨ ꯊꯕꯛ ꯇꯧꯍꯟꯕꯗ ꯑꯩꯈꯣꯏꯗ ꯍꯦꯟꯅ ꯀꯥꯟꯅꯕ ꯑꯣꯏꯒꯅꯤ꯫ ꯑꯗꯨꯕꯨ ꯁꯥꯔ, ꯐꯔꯨꯛꯅ ꯃꯍꯥꯛꯀꯤ ꯅꯠꯇꯕ ꯄꯣꯠꯂꯝꯁꯤꯡ ꯑꯗꯨꯗ ꯃꯍꯥꯛꯀꯤꯅꯤ ꯍꯥꯏꯅ ꯃꯗꯨꯒꯤ ꯔꯥꯏ ꯑꯃ ꯇꯥꯈꯤ ꯇꯥꯔꯒꯗꯤ, ꯁꯥꯔ, ꯃꯈꯥ ꯇꯥꯅ ꯃꯥꯒꯤ ꯀꯦꯔꯤꯌꯔꯗ꯫ ꯇꯌꯥꯏ, ꯅꯍꯥꯛꯀꯤ ꯅꯊꯛꯇꯁꯨ ꯃꯔꯥꯜ ꯁꯤꯈꯤꯕꯗꯨꯅꯤ꯫ ꯃꯍꯥꯛꯀꯤ ꯃꯊꯛꯇꯁꯨ ꯃꯔꯥꯜ ꯁꯤꯔꯛꯄꯁꯤꯡ ꯑꯗꯨ ꯍꯌꯦꯡ ꯃꯍꯥꯛꯅ ꯂꯥꯟꯗꯦ ꯍꯥꯏꯕꯗꯨ ꯊꯕꯛꯅ ꯑꯗꯨꯝ ꯎꯠꯂꯛꯄꯗ ꯀꯔꯤꯁꯨ ꯀꯥꯏꯕ ꯂꯩꯇꯦ꯫ ꯃꯍꯥꯛꯀꯤ ꯀꯦꯔꯤꯌꯔꯗ ꯀꯔꯤꯁꯨ ꯁꯣꯛꯍꯜꯂꯣꯏ꯫ ꯇꯧꯕꯗꯗꯤ ꯃꯥꯒꯤ ꯒꯥꯔꯤꯗꯒꯤ ꯗ꯭ꯔꯒꯁꯤꯡ ꯑꯗꯨ ꯐꯪꯂꯦ ꯍꯥꯏꯔꯕꯅꯤꯅ ꯃꯍꯥꯛꯀꯤ ꯅꯠꯇꯦ ꯍꯥꯏꯕꯗꯤ ꯃꯍꯥꯛ ꯃꯇꯧ ꯀꯔꯝꯅ ꯎꯠꯀꯗꯧꯔꯤ? ꯃꯗꯨ ꯃꯍꯥꯛꯅ ꯆꯦꯛꯁꯤꯟꯗꯕ ꯑꯗꯨꯒ ꯃꯤꯅ ꯈꯨꯗꯣꯡꯆꯥꯕ ꯂꯧꯍꯟꯕꯗꯒꯤ ꯊꯣꯛꯂꯤꯕ ꯊꯧꯗꯣꯛꯅꯤ꯫ ꯍꯧꯖꯤꯛꯇꯤ ꯃꯍꯥꯛꯀꯤ ꯅꯠꯇ꯭ꯔꯕꯁꯨ ꯃꯍꯥꯛꯄꯨ ꯔꯤꯃꯥꯟ ꯂꯧꯊꯕ ꯑꯗꯨꯒ ꯖꯨꯗꯤꯁꯤꯌꯦꯜ ꯀꯁꯇꯗꯤꯗ ꯃꯇꯝ ꯁꯥꯡꯊꯅ ꯋꯥꯍꯪ ꯄꯥꯎꯍꯪꯕꯒꯤꯗꯃꯛ ꯁꯣꯏꯗꯅ ꯊꯝꯃꯛꯄ ꯌꯥꯏ꯫ ꯃꯗꯨꯅ ꯃꯔꯝ ꯑꯣꯏꯔꯒ ꯖꯦꯜꯗ ꯃꯇꯝ ꯈꯔꯒꯤ ꯑꯣꯏꯅ ꯁꯣꯏꯗꯅ ꯊꯝꯃꯛꯄꯁꯨ ꯌꯥꯏ꯫ ꯀꯦꯁꯁꯤꯡ ꯑꯗꯨꯗ ꯃꯍꯥꯛꯀꯤ ꯅꯠꯇꯦ ꯍꯥꯏꯗꯨꯅ ꯊꯤꯡꯅꯕꯒꯤꯗꯤ ꯀꯔꯤꯁꯨ ꯀꯥꯏꯕ ꯂꯩꯇꯦ꯫ ꯑꯗꯨꯕꯨ ꯅꯨꯃꯤꯠ ꯁꯥꯡꯊꯔꯛꯂꯕꯗꯤ ꯖꯦꯜ ꯃꯅꯨꯡꯗ ꯁꯣꯏꯗꯅ ꯃꯍꯥꯛ ꯆꯪꯈꯤꯕꯗꯨꯅ ꯍꯦꯟꯅ ꯐꯩ꯫ ꯄꯣꯠꯂꯝꯁꯤꯡ ꯑꯗꯨ ꯃꯍꯥꯛ ꯈꯪꯗꯦ, ꯑꯗꯨꯕꯨ ꯃꯍꯥꯛꯀꯤ ꯒꯥꯔꯤꯗ ꯀꯅꯥꯒꯨꯝꯕ ꯈꯔꯅ ꯍꯥꯞꯆꯤꯜꯂꯝꯂꯦ ꯍꯥꯏꯕ ꯋꯥꯐꯝꯗꯨꯗꯤ ꯃꯍꯥꯛꯀꯤ ꯐꯥꯏꯅꯦꯜ ꯁ꯭ꯇꯦꯠꯃꯦꯟ ꯑꯣꯏꯕ ꯌꯥꯏ꯫ ꯑꯗꯨꯕꯨ ꯄꯣꯠꯂꯝꯁꯤꯡ ꯑꯗꯨꯗꯤ ꯃꯍꯥꯛꯀ ꯂꯣꯏꯅꯅ ꯐꯥꯔꯕꯅꯤꯅ ꯄꯣꯠ ꯑꯗꯨ ꯃꯍꯥꯛꯀꯤ ꯅꯠꯇꯦ ꯍꯥꯏꯕꯗꯨ ꯎꯠꯅꯅꯕꯒꯤꯗꯃꯛ ꯇ꯭ꯔꯥꯌꯦꯜ ꯆꯠꯊꯕꯗꯨꯅꯤ꯫ ꯃꯔꯛ ꯑꯁꯤꯗ ꯖꯦꯜꯗ ꯂꯩꯔꯤꯉꯩ ꯃꯅꯨꯡꯗ ꯃꯍꯥꯛꯅ ꯇꯧꯕ ꯌꯥꯕꯁꯨ ꯇꯧꯕ ꯑꯗꯨꯝ ꯐꯩ꯫ ꯋꯥꯐꯝ ꯑꯁꯤ ꯗꯤꯂꯤꯞ ꯀꯨꯃꯥꯔꯗꯁꯨ ꯑꯩ ꯋꯥꯔꯤ ꯁꯥꯒꯦ꯫ ꯃꯐꯝ ꯑꯗꯨꯗ ꯂꯩꯔꯤꯕ ꯔꯥꯃꯦꯟꯗ꯭ꯔ, ꯑꯗꯨꯒ ꯃꯍꯥꯛꯀ ꯂꯣꯏꯅꯔꯤꯕ ꯙꯔꯝ, ꯃꯗꯨ ꯈꯛꯇ ꯅꯠꯇꯅ ꯃꯍꯥꯛꯀ ꯄꯨꯟꯅ ꯐꯥꯃꯤꯟꯅꯔꯤꯕ ꯖꯦꯜ ꯑꯗꯨꯗ ꯂꯩꯔꯤꯕ ꯃꯤꯁꯤꯡ, ꯃꯈꯣꯏ ꯃꯈꯣꯏꯒꯤ ꯑꯦꯛꯇꯤꯚꯤꯇꯤꯁꯤꯡ ꯑꯗꯨ ꯀꯔꯤꯅꯣ ꯍꯥꯏꯕꯗꯨ ꯃꯨꯟꯅ ꯈꯪꯕꯒꯤ ꯃꯊꯧ ꯇꯥꯔꯤ꯫ ꯁꯥꯔ, ꯑꯩꯗꯤ ꯃꯈꯣꯏꯅ ꯖꯦꯜꯗ ꯂꯩꯈ꯭ꯔꯕꯁꯨ, ꯗꯦꯕꯤꯗ ꯑꯃꯗꯤ ꯁꯥꯔ IGPꯅ ꯊꯕꯛꯁꯤꯡ ꯑꯁꯤꯒꯤ ꯃꯦꯟ ꯃꯈꯣꯏꯅ ꯁꯤꯟ ꯂꯥꯡꯕ ꯑꯣꯏꯒꯅꯦꯅ ꯈꯜꯂꯤ, ꯁꯥꯔ꯫ ꯃꯈꯣꯏꯅ ꯃꯐꯝ ꯑꯁꯤ ꯁꯤꯟ ꯂꯥꯡꯕ ꯑꯣꯏꯒꯗꯧꯔꯤꯕꯅꯤ꯫ ꯃꯗꯨꯗꯤ ꯑꯆꯨꯝꯕꯅꯤ꯫ ꯅꯍꯥꯛꯀ ꯄꯨꯟꯅ ꯂꯩꯃꯤꯟꯅꯔꯤꯕ ꯄꯨꯂꯤꯁ ꯄꯥꯔꯁꯅꯦꯜ ꯄꯨꯝꯅꯃꯛ ꯃꯌꯨꯝꯗ ꯍꯟꯕ ꯃꯇꯝ ꯑꯗꯨꯒ ꯆꯠꯊꯣꯛ ꯆꯠꯁꯤꯟꯗ ꯌꯥꯝꯅ ꯆꯦꯛꯁꯤꯟꯕꯒꯤ ꯇꯉꯥꯏꯐꯗꯕ ꯂꯩ꯫ ꯄꯨꯝꯅꯃꯛ ꯑꯁꯦ ꯅꯪꯒꯤ ꯅꯊꯛꯇ ꯇꯥꯔꯛꯀꯗꯧꯔꯤ꯫ ꯑꯗꯨꯒ ꯇꯝꯐꯥ, ꯁꯥꯔ, ꯅꯍꯥꯛꯁꯨ ꯆꯠꯊꯣꯛ ꯆꯠꯁꯤꯟꯗ ꯈꯔ ꯆꯦꯛꯁꯤꯜꯂꯨ꯫ ꯍꯧꯖꯤꯛ ꯂꯩꯔꯤꯕ ꯐꯤꯕꯝꯁꯤ ꯑꯔꯨꯕꯅꯤ꯫ ꯑꯗꯨꯒ ꯀꯔꯤꯒꯨꯝꯕ IGPꯅ ꯄꯨꯂꯤꯁ ꯗꯤꯄꯥꯔꯠꯃꯦꯟꯠ ꯑꯁꯤꯗ ꯀꯔꯤꯒꯨꯝꯕ ꯍꯤꯔꯝ ꯑꯃꯠꯇꯗ ꯃꯔꯤ ꯂꯩꯅꯔꯝꯗꯕ ꯇꯥꯔꯕꯗꯤ ꯀꯦꯁ ꯑꯁꯦ ꯅꯍꯥꯟꯅ ꯂꯣꯏꯁꯤꯟꯕ ꯌꯥꯔꯕꯅꯤ꯫ ꯑꯗꯨꯕꯨ ꯍꯧꯖꯤꯛ ꯍꯧꯖꯤꯛꯇꯤ ꯄꯨꯂꯤꯁ ꯍꯦꯗꯀ꯭ꯋꯥꯔꯇꯔ ꯑꯁꯤꯗꯁꯨ ꯂꯩꯔꯤꯕ ꯃꯤꯁꯤꯡ ꯀꯅꯥꯅ ꯀꯅꯥꯒꯤꯅꯣ, ꯀꯅꯥꯅ ꯀꯔꯤꯒꯤ ꯋꯥ ꯉꯥꯡꯂꯤ, ꯀꯅꯥꯅ ꯀꯔꯤ ꯇꯧꯔꯦ ꯍꯥꯏꯕ ꯑꯩꯈꯣꯏ ꯈꯪꯕ ꯉꯝꯕ ꯅꯠꯇꯦ꯫ ꯑꯔꯨꯕ ꯋꯥꯐꯝ ꯑꯃ ꯇꯥꯟꯅꯕ, ꯑꯔꯨꯕ ꯋꯥ ꯑꯃ ꯈꯟꯅꯕ ꯃꯇꯝꯗ ꯀꯅꯥ ꯇꯥꯍꯜꯂꯣꯏꯗꯒꯦ, ꯑꯗꯨꯒ ꯀꯅꯥ ꯇꯥꯍꯟꯒꯗꯒꯦ ꯍꯥꯏꯕꯁꯤꯁꯨ ꯑꯔꯨꯕ ꯋꯥꯐꯝ ꯑꯃ ꯑꯣꯏꯔꯛꯂꯦ꯫ SPꯗꯨꯁꯨ ꯑꯩ ꯍꯣꯔꯦꯟ ꯉꯥꯏꯍꯥꯛ ꯂꯩꯔꯒ ꯋꯥꯔꯤ ꯁꯥꯔꯒꯦ꯫ ꯍꯧꯖꯤꯛ ꯑꯩꯈꯣꯏꯅ ꯇꯧꯒꯗꯕꯁꯤ ꯑꯩꯈꯣꯏꯒꯤ ꯄꯨꯂꯤꯁ ꯄꯥꯔꯁꯅꯦꯜ, ꯍꯥꯏꯕꯗꯤ ꯃꯈꯣꯏꯒꯤ ꯃꯄꯥꯝꯆꯥꯒꯤ ꯀꯦꯁ ꯑꯁꯤꯗ ꯌꯥꯎꯈꯤꯕ ꯄꯨꯝꯅꯃꯛ ꯃꯤꯀꯨꯞ ꯅꯥꯍꯨꯝ ꯁꯤꯡꯅ ꯂꯩꯕ ꯍꯥꯏꯕꯁꯤ ꯑꯍꯥꯟꯕꯗ ꯌꯥꯝꯅ ꯃꯔꯨ ꯑꯣꯏꯕ ꯑꯃ ꯑꯣꯏꯒꯗꯧꯔꯤꯕꯅꯤ꯫ ꯁꯤꯔꯝꯗꯥꯏ ꯐꯥꯎꯕꯗ ꯃꯔꯨꯅ ꯌꯨꯏ ꯍꯥꯏꯕꯗꯨ ꯇꯧꯒꯗꯧꯔꯤꯗ꯫ ꯁꯥꯔ, ꯃꯈꯣꯏ ꯑꯃꯠꯇ ꯂꯦꯝꯅ ꯊꯥꯔꯣꯏ, ꯁꯥꯔ꯫ ꯉꯥꯏꯈꯣ, ꯇꯌꯥꯏ꯫ ꯏꯃꯣꯁꯟ ꯈꯔ ꯐꯥꯊꯈꯣ꯫ ꯗꯦꯕꯤꯠꯅ ꯄꯨꯝꯅꯃꯛꯁꯤꯡ ꯑꯁꯤ ꯇꯧꯔꯤꯕꯁꯤ ꯃꯍꯥꯛ IGPꯒꯤ ꯈꯨꯠꯆꯥꯕꯤ ꯑꯣꯏꯕꯅꯅꯤ꯫ ꯃꯍꯥꯛꯀꯤ ꯋꯥꯠꯇ ꯄꯥꯗꯕ ꯃꯔꯟ ꯃꯊꯨꯝ ꯁꯣꯏꯗꯅ IGPꯅ ꯄꯤꯔꯝꯒꯅꯤ꯫ ꯃꯍꯥꯛꯅ ꯀꯔꯤꯒꯤꯗꯃꯛꯇ ꯑꯁꯨꯛ ꯌꯥꯝꯅ ꯊꯋꯥꯏ ꯌꯥꯎꯔꯤꯕ? ꯑꯗꯨꯒ ꯑꯇꯣꯞꯄ ꯃꯤꯁꯤꯡꯗꯒꯤꯗꯤ ꯗ꯭ꯔꯒ ꯐꯥꯒꯠꯄ ꯉꯝꯗ꯭ꯔꯒ ꯃꯈꯣꯏ ꯃꯈꯣꯏꯒ ꯌꯥꯅꯗꯕ, ꯍꯥꯏꯕꯗꯤ IGPꯒ ꯌꯥꯅꯗꯕ, ꯔꯥꯃꯦꯟꯗ꯭ꯔꯒ ꯌꯥꯅꯗꯕ ꯃꯤꯑꯣꯏꯁꯤꯡꯗꯒꯤ ꯗ꯭ꯔꯒ ꯐꯥꯒꯠꯂꯛꯄ ꯇꯥꯔꯒꯗꯤ ꯗꯦꯕꯤꯠꯀꯤ ꯊꯕꯛ ꯈꯨꯠꯊꯣꯛꯁꯤ ꯀꯔꯤꯅꯣ ꯍꯥꯏꯕꯗꯨ ꯈꯪꯉꯅꯤꯗꯅ꯫ ꯑꯩꯅ ꯃꯥꯕꯨ ꯃꯥꯒꯤ ꯃꯐꯝꯗꯒꯤ ꯂꯧꯊꯣꯛꯄ ꯅꯠꯇ꯭ꯔꯒ ꯄꯣꯁꯇꯤꯡ ꯊꯥꯕꯗꯨꯗꯤ ꯑꯩꯅ ꯀꯔꯤꯁꯨ ꯅꯠꯇꯦ꯫ ꯑꯗꯨꯕꯨ ꯑꯣꯏꯔꯤꯕ ꯐꯤꯕꯝ ꯑꯁꯤꯗ ꯃꯐꯝ ꯑꯁꯤꯗꯒꯤ ꯆꯠꯈ꯭ꯔꯕꯁꯨ ꯃꯐꯝ ꯑꯃꯗ ꯃꯈꯣꯏꯅ ꯐꯔꯣꯏꯗꯧꯕꯗꯨꯒꯤ ꯈꯜꯂꯒ ꯃꯐꯝ ꯑꯁꯤꯗ ꯃꯔꯝ ꯆꯠ ꯆꯨꯝꯊꯣꯛꯄ ꯑꯗꯨꯒ ꯃꯔꯥꯜꯒꯤ ꯃꯇꯨꯡ ꯏꯟꯅ ꯆꯩꯔꯥꯛ ꯐꯪꯕꯗꯨꯅ ꯍꯦꯟꯅ ꯐꯩ ꯈꯟꯕꯗꯒꯤꯅꯤ꯫ ꯁꯥꯔ, ꯄꯨꯝꯅꯃꯛ IGPꯅ ꯇꯨꯡꯗ ꯇꯣꯡꯕꯅꯤꯅ꯫ ꯃꯥꯅꯦ, ꯄꯨꯝꯅꯃꯛ ꯃꯍꯥꯛ ꯂꯩꯕꯗꯨꯅꯅꯤ꯫ ꯑꯗꯨꯕꯨ ꯑꯩꯅ ꯍꯥꯏꯔꯤꯕꯁꯤ ꯅꯈꯣꯏ ꯆꯦꯛꯁꯤꯜꯂꯨ꯫ ꯖꯦꯜ ꯑꯗꯨꯒꯤ ꯃꯅꯨꯡꯗ ꯃꯆꯥꯅꯨꯄꯥꯗꯨꯁꯨ ꯀꯔꯤ ꯀꯔꯤ ꯐꯠꯇꯕ ꯄ꯭ꯂꯥꯟ ꯇꯧꯔꯝꯒꯗꯒꯦ ꯍꯥꯏꯕꯗ ꯑꯩꯈꯣꯏ ꯍꯧꯖꯤꯛ ꯈꯟꯕ ꯉꯝꯕ ꯅꯠꯇꯦ꯫ ꯑꯩ ꯖꯦꯂꯔ ꯗꯤꯂꯤꯞꯀꯨꯃꯥꯔꯗꯁꯨ ꯋꯥꯔꯤ ꯁꯥꯒꯅꯤ꯫ ꯑꯗꯨꯒ ꯃꯈꯥ ꯇꯥꯕꯗꯤ ꯍꯧꯖꯤꯛ ꯍꯧꯖꯤꯛ ꯐꯥꯔꯨꯛꯀꯤ ꯀꯦꯁ ꯑꯗꯨꯒꯤꯗꯤ ꯐꯥꯔꯨꯛꯀ ꯋꯥꯔꯤ ꯅꯈꯣꯏ ꯁꯥꯟꯅꯅꯕꯗꯨ ꯁꯤꯜꯂꯣ꯫ ꯑꯗꯨꯒ ꯃꯈꯣꯏꯒꯤ ꯏꯃꯨꯡ ꯃꯅꯨꯡ ꯑꯣꯏꯔꯒꯁꯨ ꯊꯥꯖꯤꯜꯂꯒ ꯋꯥꯔꯤ ꯁꯥꯟꯅꯕ ꯃꯇꯝꯗ ꯄꯥꯎ ꯑꯗꯨ ꯅꯤꯡꯊꯤꯖꯅ ꯐꯥꯎꯗꯣꯛ꯫ ꯑꯃꯨꯛꯇꯪ ꯖꯦꯜꯗꯕꯨ ꯆꯪꯈ꯭ꯔꯕꯗꯤ ꯖꯦꯜ ꯌꯧꯈ꯭ꯔꯕ ꯃꯇꯨꯡꯗꯒꯤꯗꯤ ꯑꯩꯈꯣꯏꯅ ꯀꯔꯤ ꯇꯧꯕ ꯌꯥꯏ ꯍꯥꯏꯕꯗꯨ ꯈꯟꯅꯔꯁꯤ꯫ ꯐꯅꯤ ꯁꯥꯔ꯫ ꯑꯗꯨꯗꯤ ꯁꯥꯔ, ꯑꯩꯈꯣꯏ ꯑꯃꯨꯛ꯫ ꯐꯔꯦ꯫ ꯑꯗꯨꯒ ꯇꯌꯥꯏ꯫ ꯁꯥꯔ꯫ ꯅꯈꯣꯏ ꯆꯦꯛꯁꯤꯜꯂꯨ꯫ IGP ꯑꯐꯕ ꯃꯤ ꯑꯃ ꯅꯠꯇꯦ꯫ ꯃꯍꯥꯛ ꯌꯥꯝꯅ ꯐꯠꯇꯕ ꯃꯤ ꯑꯃ ꯍꯥꯏꯕꯗꯨ ꯑꯣꯏꯔꯦ꯫ ꯐꯠꯇꯕꯗꯒꯤ ꯐꯠꯇꯕ, ꯑꯁꯨꯛ ꯌꯥꯝꯅ ꯐꯠꯇꯕ, ꯑꯩ ꯑꯁꯤꯒꯨꯝꯕ ꯃꯤ ꯑꯃꯨꯛꯇ ꯊꯦꯡꯅꯔꯛꯇ꯭ꯔꯤ꯫ ꯐꯅꯤ ꯁꯥꯔ, ꯁꯥꯔꯁꯨ ꯆꯦꯛꯁꯤꯟꯕꯤꯌꯨ ꯁꯥꯔ꯫ ꯑꯩꯈꯣꯏ ꯆꯠꯆꯔꯨꯈꯤ꯫ ꯐꯔꯦ, ꯐꯔꯦ, ꯐꯔꯦ꯫ ꯆꯠꯂꯣ, ꯆꯠꯂꯣ꯫ ꯂꯥꯛꯑꯣ, ꯇꯝꯕ꯫ ꯁꯥꯔ, ꯊꯣꯛꯆꯔꯨꯒꯦ, ꯁꯥꯔ꯫ ꯐꯔꯦ, ꯐꯔꯦ꯫ ꯀꯔꯤꯅꯣ ꯍꯧꯖꯤꯛ ꯇꯧꯒꯗꯕꯁꯤꯗꯤ? ꯌꯥꯝꯅ ꯂꯨꯈ꯭ꯔꯦ꯫ ꯑꯗꯨꯒ ꯍꯧꯖꯤꯛ ꯍꯧꯖꯤꯛꯄꯨ ꯐꯥꯔꯨꯛꯄꯨ, ꯐꯥꯔꯨꯛꯀꯤ ꯏꯃꯨꯡ ꯃꯅꯨꯡꯒꯤ ꯈꯜꯂꯨꯕꯗ ꯅꯨꯡꯉꯥꯏꯇꯦ꯫ ꯑꯗꯨꯕꯨ ꯀꯔꯤꯗꯤ ꯎꯄꯥꯏ ꯂꯩ? ꯍꯧꯖꯤꯛ DGPꯅ ꯍꯥꯏꯔꯤꯕ ꯊꯕꯛꯇꯨꯗ ꯖꯦꯜ ꯃꯅꯨꯡꯗ ꯆꯪꯕꯅ ꯃꯥꯒꯤ ꯀꯔꯤ ꯈꯨꯗꯣꯡꯆꯥꯕ ꯂꯥꯛꯀꯗꯣꯏꯅꯣ? ꯅꯠꯇ꯭ꯔꯒ ꯀꯔꯤ ꯈꯨꯗꯣꯡꯊꯤꯕ ꯂꯥꯛꯀꯗꯣꯏꯅꯣ? ꯃꯐꯝ ꯑꯗꯨꯗ ꯆꯪꯈ꯭ꯔꯤꯕꯗꯨ ꯐꯥꯔꯨꯛꯅꯤ ꯈꯪꯈ꯭ꯔꯕꯗꯤ ꯃꯆꯥꯅꯨꯄꯥꯅ ꯑꯃꯨꯛ ꯀꯔꯤ ꯇꯧꯒꯗꯧꯔꯤꯕꯅꯣ? ꯑꯔꯨꯕꯗꯤ ꯑꯣꯏꯒꯗꯧꯔꯤ꯫ ꯑꯗꯨꯕꯨ ꯈꯟꯅꯔꯁꯤ꯫ ꯑꯁ, ꯀꯔꯤꯅꯣꯅꯦ ꯑꯩꯈꯣꯏ ꯁꯥꯔꯒ ꯃꯦꯗꯥꯝꯒꯁꯦ ꯊꯣꯛꯂꯛꯄꯁꯦ? ꯀꯔꯤꯅꯣ ꯁꯥꯔ, ꯃꯦꯗꯥꯝ, ꯀꯔꯤ ꯃꯤꯇꯤꯡ ꯇꯧꯔꯒꯦ ꯁꯥꯔ? ꯐꯥꯔꯨꯛꯄꯨ ꯀꯟꯕ ꯌꯥꯕꯒꯤ ꯑꯇꯣꯞꯄ ꯂꯝꯕꯤ ꯁꯥꯔ? ꯒꯥꯡꯃꯩ, ꯀꯟꯕ ꯌꯥꯕꯒꯤ ꯂꯝꯕꯤ ꯑꯇꯣꯞꯄ ꯂꯩꯇ꯭ꯔꯦ꯫ ꯃꯍꯥꯛ ꯖꯦꯜꯗ ꯊꯥꯖꯤꯟꯈꯤꯕ ꯇꯥꯔꯦ꯫ ꯀꯔꯤꯅꯣꯅꯦ ꯁꯥꯔ? ꯖꯦꯜ ꯃꯅꯨꯡꯗ ꯊꯥꯖꯤꯟꯒꯅꯤ ꯍꯥꯏꯔꯤꯁꯤꯕꯨ ꯁꯥꯔ? ꯐꯥꯔꯨꯛ ꯐꯥꯎꯕ ꯀꯟꯕ ꯉꯝꯗ꯭ꯔꯗꯤ ꯁꯥꯔ? ꯑꯁ, ꯀꯔꯤꯅꯣ, ꯃꯥꯗꯤ ꯃꯔꯥꯜ ꯂꯩꯕꯁꯨ ꯅꯠꯇꯦ ꯁꯥꯔ꯫ ꯀꯃꯥꯏꯅ ꯇꯧꯔꯤꯅꯣ ꯁꯥꯔ? ꯃꯥꯕꯨ ꯀꯔꯤꯅꯣ, ꯃꯩꯇꯩ ꯄꯥꯉꯜꯅꯤ ꯍꯥꯏꯕꯒꯤ ꯃꯥꯒꯤꯗꯃꯛꯇ ꯇꯨꯡꯗ ꯃꯥꯡꯗ ꯀꯅꯥꯁꯨ ꯂꯦꯞꯄ ꯉꯝꯗꯕꯒꯤ ꯑꯣꯏꯔꯤꯕ꯭ꯔꯥ ꯁꯥꯔ? ꯒꯥꯡꯃꯩ, ꯀꯥꯡꯂꯨꯞ ꯐꯨꯔꯨꯞ ꯃꯥꯟꯅꯗꯕꯒꯤ ꯀꯔꯤꯒꯨꯝꯕ ꯑꯃꯠꯇ ꯅꯠꯇꯦ꯫ ꯋꯥꯐꯝ ꯑꯁꯦ ꯌꯥꯝꯅ ꯀꯣꯟꯐꯤꯗꯦꯟꯁꯤꯌꯦꯜ ꯑꯣꯏꯕ ꯋꯥꯅꯤ꯫ ꯃꯍꯥꯛ ꯖꯦꯜ ꯃꯅꯨꯡꯗ ꯆꯪꯗꯕꯁꯨ ꯌꯥꯗꯕꯅꯤ꯫ ꯀꯔꯤꯅꯣꯅꯦ ꯁꯥꯔ? ꯖꯦꯜ ꯃꯅꯨꯡꯗ ꯆꯪꯗꯕ ꯌꯥꯗꯕ ꯂꯩꯔꯗꯤ ꯁꯥꯔ, ꯑꯩꯈꯣꯏ ꯆꯪꯖꯔꯨꯒꯦ ꯀꯔꯤꯅꯣ ꯁꯥꯔ? ꯃꯅꯨꯡꯗꯨꯗ ꯆꯪꯉꯒ ꯁꯥꯔ, ꯑꯩꯈꯣꯏꯁꯨ ꯀꯔꯤꯅꯣ, ꯖꯦꯜꯗ ꯂꯩꯕ ꯃꯤ ꯀꯔꯤꯅꯣ ꯁꯥꯔꯒ ꯑꯗꯨꯝ ꯆꯪꯉꯒ ꯀꯔꯤꯅꯣ ꯃꯈꯣꯏꯒꯤ ꯃꯐꯝ ꯑꯗꯨꯗ ꯆꯥꯗꯅ ꯊꯛꯇꯅ ꯂꯩꯔꯒ ꯁꯥꯔ, ꯔꯥꯃꯦꯟꯗ꯭ꯔꯒ ꯗ꯭ꯔꯃꯦꯟꯗ꯭ꯔꯒ ꯑꯗꯨꯒ ꯀꯔꯤ ꯀꯔꯤꯅꯣ ꯃꯈꯣꯏꯒꯤ ꯃꯤ ꯀꯌꯥꯅꯣ ꯐꯥꯈꯤꯕꯗꯣ, ꯃꯤ 13, 14 ꯐꯥꯈꯤꯕꯗꯣ ꯁꯥꯔ, ꯂꯣꯏꯅ ꯃꯀꯨ ꯍꯨꯔꯒ ꯂꯣꯏꯅ ꯊꯝꯖꯔꯝꯒꯅꯤ ꯁꯥꯔ꯫ ꯒꯥꯡꯃꯩ, ꯑꯩꯈꯣꯏ ꯆꯪꯂꯨꯔꯕꯗꯤ ꯃꯁꯛ ꯈꯪꯒꯅꯤ꯫ ꯑꯩꯈꯣꯏꯅ ꯃꯐꯝ ꯑꯗꯨꯗ ꯇꯧꯅꯤꯡꯕ ꯇꯧꯕ ꯌꯥꯕ ꯅꯠꯇꯦ꯫ ꯂꯣ ꯑꯩꯈꯣꯏꯅ ꯈꯨꯠꯇ ꯄꯥꯏꯁꯤꯟꯕ ꯌꯥꯕ ꯅꯠꯇꯦ꯫ ꯍꯧꯖꯤꯛ ꯇꯧꯒꯗꯧꯔꯤꯕ ꯊꯕꯛꯁꯤ, ꯃꯐꯝ ꯑꯗꯨꯗ ꯃꯈꯣꯏꯅ ꯆꯪꯗꯨꯅ ꯂꯩꯕ ꯃꯇꯝ ꯑꯗꯨꯗ ꯃꯈꯣꯏ ꯀꯔꯤ ꯇꯧꯔꯤꯒꯦ ꯍꯥꯏꯕꯗꯨ ꯌꯥꯝꯅ ꯀꯨꯞꯅ ꯌꯦꯡꯁꯤꯟꯕꯒꯤ ꯃꯊꯧ ꯑꯃꯈꯛ ꯇꯥꯔꯤ꯫ ꯃꯗꯨ ꯈꯛꯇ ꯅꯠꯇꯦ, ꯃꯈꯣꯏꯒꯤ ꯄ꯭ꯂꯥꯟ ꯀꯔꯤ ꯂꯩꯔꯤꯕꯒꯦ ꯍꯥꯏꯕꯗꯨꯁꯨ ꯀꯨꯞꯅ ꯌꯦꯡꯗꯕ ꯌꯥꯔꯣꯏ꯫ ꯃꯐꯝ ꯑꯁꯤꯗ ꯐꯥꯔꯨꯛꯇ ꯀꯔꯤꯒꯤꯗꯃꯛꯇ ꯗ꯭ꯔꯒ ꯍꯥꯞꯆꯤꯜꯂꯒ ꯐꯥꯍꯟꯅꯕ ꯍꯣꯠꯅꯔꯤꯕꯅꯣ? ꯐꯥꯔꯨꯛꯇ ꯍꯥꯞꯂꯒꯗꯤ ꯑꯇꯩꯗ ꯀꯔꯤꯒꯤ ꯍꯥꯞꯂꯝꯅꯣ? ꯑꯩꯈꯣꯏ ꯌꯥꯝꯅ ꯆꯦꯛꯁꯤꯟꯕꯒꯤ ꯃꯊꯧ ꯇꯥꯔꯤ꯫ ꯂꯝꯕꯤ ꯂꯝꯈꯥꯡꯗ ꯆꯠꯄ ꯃꯇꯝꯗ ꯌꯥꯝꯗ꯭ꯔꯕꯗ ꯑꯩꯈꯣꯏ ꯅꯥꯏꯇꯣꯝ ꯑꯩꯈꯣꯏ ꯀꯩꯗꯧꯅꯨꯡꯗ ꯆꯠꯂꯣꯏꯗꯕ꯫ ꯑꯩꯈꯣꯏ ꯇꯉꯥꯏ ꯐꯗꯅ ꯃꯄꯥ ꯃꯆꯥꯕꯨ ꯂꯣꯏꯁꯤꯟꯗ꯭ꯔꯤꯕ ꯐꯥꯎꯕꯗꯤ ꯑꯩꯈꯣꯏ ꯆꯦꯛꯁꯤꯟꯅ ꯂꯩꯕꯒꯤ ꯃꯊꯧ ꯑꯃꯈꯛ ꯇꯥꯔꯦ꯫ ꯑꯁ, ꯀꯔꯤꯅꯣ ꯁꯥꯔ, ꯂꯣꯏꯁꯟꯕꯒꯤ ꯋꯥꯗꯤ ꯃꯄꯥ ꯃꯆꯥꯗꯨ ꯀꯔꯤꯅꯣ? ꯃꯣꯏꯁꯨ ꯃꯤꯒꯤ ꯌꯥꯝ ꯍꯥꯞꯆꯟꯕ ꯍꯩꯔꯗꯤ ꯑꯩꯈꯣꯏ ꯁꯣꯝꯗ ꯃꯄꯥꯗꯨ ꯋꯥꯔꯤ ꯁꯥꯟꯅ ꯂꯩꯉꯩꯗ ꯁꯥꯔ, ꯃꯣꯏꯒꯤ ꯏꯃꯨꯡꯗꯨꯗ ꯀꯔꯤꯅꯣ ꯗ꯭ꯔꯒ ꯕꯣꯛꯁ ꯑꯃ ꯀꯗꯥꯏꯗꯒꯤꯅꯣ ꯀꯔꯤꯅꯣ ꯐꯥꯔꯛꯄꯗꯒꯤꯔ ꯀꯔꯤꯗꯅꯣ ꯂꯧꯊꯣꯛꯑꯒ ꯊꯝꯖꯤꯜꯂꯒ ꯁꯥꯔ, ꯃꯈꯣꯏꯁꯤꯡ ꯑꯗꯨ ꯗ꯭ꯔꯒ ꯂꯩꯔꯝꯃꯦ ꯍꯥꯏꯕ ꯌꯥꯔꯣꯏꯗ꯭ꯔꯥ ꯁꯥꯔ? ꯒꯥꯡꯃꯩ, ꯀꯗꯥꯏꯗꯒꯤ ꯗ꯭ꯔꯒ ꯂꯧꯔꯨꯒꯅꯤ? ꯑꯗꯨꯒ ꯌꯨꯝ ꯑꯃꯗ ꯆꯪꯉꯒ ꯑꯩꯈꯣꯏꯅ ꯄꯣꯠ ꯆꯩ ꯍꯦꯛꯇ ꯊꯝꯕ ꯌꯥꯕ꯭ꯔꯣ? ꯅꯪ ꯈꯟꯗꯨꯅ ꯌꯦꯡꯉꯨ꯫ ꯑꯩꯈꯣꯏꯒꯤ ꯏꯃꯨꯡꯗ ꯗ꯭ꯔꯒ ꯊꯝꯃꯝꯕ ꯃꯇꯝꯗ CCTVꯗ ꯄꯨꯊꯣꯛꯂꯤꯕꯗꯨꯗꯤ ꯅꯪ ꯀꯥꯎꯔ ꯃꯥꯜꯂꯦ꯫ ꯌꯦꯡꯉꯨ, ꯑꯩꯈꯣꯏ ꯃꯐꯝ ꯑꯗꯨꯗ ꯀꯅꯥꯒꯨꯝꯕ ꯑꯃ ꯍꯦꯛ ꯄꯣꯠꯂꯝ ꯑꯃ ꯊꯝꯕ ꯆꯪꯂꯨꯕ, ꯋꯥꯔꯤ ꯋꯥꯇꯥꯏ ꯏꯆꯝ ꯆꯝꯅ ꯁꯥꯟꯅꯔꯨ ꯐꯥꯎꯕꯗ CCTVꯗ ꯂꯣꯏꯅ ꯔꯦꯀꯣꯔꯗ ꯑꯣꯏꯒꯗꯧꯔꯤ꯫ ꯍꯧꯖꯤꯛꯇꯤ ꯑꯍꯨꯝꯁꯨꯕ ꯃꯤꯠ ꯃꯁꯤ ꯈꯪꯅꯗꯨꯅ ꯂꯩꯔꯕꯅꯤ꯫ ꯑꯁ, ꯈꯪꯗ꯭ꯔꯦꯅꯦ, ꯑꯍꯨꯝꯁꯨꯕ ꯃꯤꯠꯁꯨ ꯁꯥꯔ, ꯌꯥꯗꯕꯁꯨ ꯑꯗꯨꯝ ꯌꯥꯎꯋꯤꯗꯅ ꯁꯥꯔ꯫ ꯑꯍꯨꯝꯁꯨꯕ ꯃꯤꯠꯇꯨ ꯃꯣꯏ ꯏꯃꯨꯡ ꯃꯅꯨꯡꯗ ꯄꯥꯜꯂꯤ CCTVꯗꯨ ꯌꯥꯗꯕꯒ ꯌꯥꯎꯔꯝꯃꯗꯤ, ꯑꯁ, ꯈꯪꯗ꯭ꯔꯦꯅꯦ ꯁꯥꯔ꯫ ꯒꯥꯡꯃꯩ, ꯑꯩꯈꯣꯏꯅ ꯑꯗꯨꯒꯨꯝꯕ ꯊꯕꯛ ꯇꯧꯔꯨꯕ ꯃꯇꯝꯗ ꯀꯗꯥꯏꯗꯒꯤ ꯗ꯭ꯔꯒ ꯂꯧꯔꯨꯒꯅꯤ? ꯃꯈꯣꯏꯗꯤ ꯗ꯭ꯔꯒ ꯃꯔꯥꯡ ꯀꯥꯏꯅ ꯂꯩ꯫ ꯐꯥꯔꯨꯛ ꯐꯥꯅꯕ ꯍꯣꯠꯅꯕꯗ ꯗ꯭ꯔꯒ ꯈꯔꯗꯤ ꯄꯨꯊꯣꯔꯛꯂꯤꯗꯅ꯫ ꯄꯨꯊꯣꯔꯛꯂꯤꯕ ꯗ꯭ꯔꯒꯁꯤꯡ ꯑꯗꯨ ꯃꯈꯣꯏꯒꯤ ꯗ꯭ꯔꯒ꯫ ꯇꯁꯦꯡꯅ ꯐꯥꯔꯨꯛ ꯐꯥꯕ ꯃꯇꯝꯗ ꯗ꯭ꯔꯒ ꯈꯔ ꯐꯥꯍꯟꯈꯤꯕ ꯍꯥꯏꯕꯁꯤ ꯃꯈꯣꯏꯗꯗꯤ ꯁꯦꯜꯁꯨ ꯃꯥꯡꯂꯤꯕ꯫ ꯑꯗꯨꯒ ꯈ꯭ꯋꯥꯏꯗꯒꯤ ꯉꯛꯄ, ꯔꯥꯃꯦꯟꯗ꯭ꯔꯅ ꯖꯦꯜ ꯃꯅꯨꯡꯗ ꯍꯦꯛ ꯂꯩꯈꯤꯕꯗꯒꯤ ꯇꯣꯉꯥꯟ ꯇꯣꯉꯥꯟꯕ ꯃꯐꯝꯗ ꯂꯩꯕ ꯗ꯭ꯔꯒ ꯌꯨꯖꯔꯁꯤꯡ ꯗ꯭ꯔꯒ ꯂꯩꯇ꯭ꯔꯦ, ꯆꯥꯅꯅꯕ ꯐꯪꯗ꯭ꯔꯦ ꯍꯥꯏꯔꯤꯕꯁꯤ ꯑꯃꯔꯣꯝꯗ ꯑꯉꯛꯄ ꯐꯥꯎꯏ, ꯑꯃꯔꯣꯝꯗ ꯅꯨꯡꯉꯥꯏꯕꯁꯨ ꯐꯥꯎꯏ꯫ ꯅꯍꯥ ꯀꯌꯥ ꯗ꯭ꯔꯒ ꯆꯥꯅꯤꯡꯉꯥꯏ ꯂꯩꯇ꯭ꯔꯦ ꯍꯥꯏꯔꯛꯄꯁꯤꯗꯤ, ꯃꯁꯤꯗꯤ ꯅꯨꯡꯉꯥꯏꯕꯗꯤ ꯋꯥꯅꯤ꯫ ꯑꯗꯨꯕꯨ ꯂꯨꯔꯤꯕ ꯋꯥꯐꯝꯗꯤ, ꯂꯝꯗꯝ ꯑꯁꯤꯗꯒꯤ ꯃꯤꯌꯥꯝ ꯄꯨꯟꯅ ꯍꯣꯠꯅꯗ꯭ꯔꯕꯗꯤ ꯃꯔꯨ ꯐꯪꯅ ꯈꯛ ꯃꯨꯊꯠꯄ ꯉꯝꯂꯣꯏ ꯍꯥꯏꯕꯁꯦ ꯑꯩꯈꯣꯏꯁꯨ ꯈꯪꯏ꯫ ꯃꯁꯤꯒꯤ ꯊꯕꯛ ꯑꯁꯤꯗꯤ ꯃꯤꯌꯥꯝ ꯄꯨꯟꯅ ꯑꯃꯨꯛꯇꯗ ꯃꯥꯟꯅꯔꯒ ꯈꯨꯠꯁꯝꯅꯔꯒ ꯆꯪꯁꯤꯟꯒꯗꯕ ꯊꯕꯛ꯫ ꯂꯩꯉꯥꯛꯁꯨ ꯌꯥꯎꯒꯗꯕꯅꯤ, ꯄ꯭ꯔꯖꯥꯁꯨ ꯌꯥꯎꯒꯗꯕꯅꯤ, ꯄꯨꯝꯅꯃꯛ ꯃꯔꯤ ꯂꯩꯅꯕ ꯈꯨꯗꯤꯡꯃꯛ꯫ ꯑꯗꯨꯕꯨ ꯑꯩꯈꯣꯏ ꯑꯃꯈꯛꯅ ꯅꯥꯀꯟꯗ ꯍꯣꯠꯅꯔꯒ ꯅꯥꯀꯟ ꯑꯃꯅ ꯍꯣꯗꯨꯅ ꯊꯝꯂꯕꯗꯤ ꯏꯐꯨꯠ ꯃꯦꯟꯕ ꯉꯝꯗꯕꯒ ꯆꯞ ꯃꯥꯟꯅꯒꯅꯤ꯫ ꯅꯥꯀꯟ ꯑꯃꯗ ꯑꯗꯨꯝ ꯆꯦꯟꯊꯈꯤꯗꯨꯅ ꯐꯠꯇꯕꯁꯤꯡ ꯑꯗꯣ ꯄꯨꯔꯥ ꯃꯨꯊꯠꯄ ꯍꯥꯏꯕꯗꯨꯗꯤ ꯈꯛ ꯉꯝꯂꯣꯏꯗꯧꯔꯤꯕꯅꯤ꯫ ꯑꯁ, ꯈꯪꯗ꯭ꯔꯦꯅꯦ ꯁꯥꯔ꯫ ꯄꯨꯝꯅꯃꯛꯁꯤꯡ ꯑꯁꯦ ꯂꯣꯏꯅ ꯀꯔꯤꯅꯣ, ꯗ꯭ꯔꯒꯇꯒꯤ ꯄꯩꯁꯥꯁꯤ ꯌꯥꯡꯅ ꯌꯥꯡꯅ ꯄꯥꯏꯈꯠꯅꯔꯛꯄꯅꯤꯅ ꯃꯤꯁꯤꯡꯁꯦ ꯃꯈꯨꯠꯇ ꯄꯩꯁꯥꯗꯣ ꯂꯣꯏꯅ ꯊꯣꯛꯂꯕꯅꯤꯅ ꯃꯤꯁꯤꯡꯁꯦ ꯂꯣꯏꯅ ꯁꯤꯖꯤꯟꯅꯕ ꯉꯝꯃꯛꯄꯅꯤ ꯍꯥꯏꯕ ꯇꯥꯔꯦꯅꯦ꯫ ꯃꯤ ꯁꯤꯖꯤꯟꯅꯕ ꯉꯝꯕ ꯇꯥꯔꯗꯤ ꯃꯤꯁꯤꯡꯗꯣ ꯃꯤꯅꯥꯏꯒꯤ ꯇꯥꯏꯞꯇ ꯇꯧꯁꯜꯂꯛꯑꯗꯤ ꯃꯣꯏꯅ ꯃꯄꯨ ꯑꯗꯨꯝ ꯑꯣꯏꯔꯛꯄ ꯇꯥꯕꯅꯤ꯫ ꯃꯄꯨꯗꯣ ꯑꯣꯏꯁꯜꯂꯛꯂꯕꯅꯤꯅ ꯃꯈꯣꯏꯅ ꯑꯗꯨꯗꯒꯤ ꯃꯤꯁꯤꯡꯁꯦ ꯍꯦꯟꯅ ꯍꯦꯟꯅ ꯎꯁꯤꯜꯂꯛꯇꯕ ꯇꯥꯕꯅꯦꯕ꯫ ꯃꯤꯁꯤꯡꯗꯣ ꯁꯨꯝ ꯍꯦꯟꯅ ꯍꯦꯟꯅ ꯎꯁꯤꯜꯂꯛꯇꯕ ꯇꯥꯔꯗꯤ ꯃꯃꯩꯊꯪꯗꯗꯤ ꯂꯤꯗꯔ ꯑꯣꯏꯕ, ꯑꯆꯧꯕ ꯑꯣꯏꯕ, ꯑꯁ, ꯈꯪꯗꯦꯗ, ꯚꯣꯠ ꯂꯦꯞꯇꯅ ꯈꯣꯠꯇꯅ ꯐꯝ ꯑꯆꯧꯕꯒ ꯄꯥꯏꯔꯒ ꯃꯤꯁꯤꯡꯁꯦ ꯍꯦ ꯍꯥ ꯗꯨꯠ ꯗꯥꯠ ꯇꯧꯔꯒ ꯃꯣꯏꯅ ꯁꯤꯖꯤꯟꯅꯔꯛꯀꯗꯧꯔꯤꯅꯤꯅꯦ ꯁꯥꯔ꯫ ꯑꯗꯨꯃꯛꯅꯤ ꯒꯥꯡꯃꯩ꯫ ꯍꯧꯖꯤꯛ ꯄꯣꯂꯤꯇꯤꯛꯁ ꯑꯗꯨꯒ ꯄꯣꯂꯤꯇꯤꯁꯤꯌꯟ ꯈꯔꯗꯤ ꯃꯃꯥꯏ ꯑꯗꯣꯝꯗ ꯑꯣꯟꯁꯤꯟꯈ꯭ꯔꯕꯅꯤ꯫ ꯌꯦꯡꯉꯨ, ꯂꯥꯏꯔꯤꯛ ꯅꯤꯡꯊꯤꯖꯅ ꯍꯩꯔꯒ ꯚꯣꯠ ꯂꯦꯞꯄꯛꯄ꯫ ꯂꯥꯏꯔꯤꯛ ꯅꯤꯡꯊꯤꯖꯅ ꯍꯩꯔꯒ ꯃꯤꯌꯥꯝꯒꯤꯗꯃꯛ ꯊꯕꯛ ꯇꯧꯒꯅꯤ ꯍꯥꯏꯅ ꯊꯣꯛꯂꯛꯄ ꯃꯤ ꯃꯁꯤꯡꯗꯤ ꯑꯩꯈꯣꯏꯒꯤ ꯂꯝꯗꯝ ꯑꯁꯤꯁꯨ ꯈꯨꯠ ꯊꯦꯛꯄ ꯃꯇꯝꯗ ꯃꯤꯑꯣꯏ ꯈꯔ ꯈꯛꯇꯅꯤ꯫ ꯑꯇꯩꯗꯤ ꯃꯁꯥꯒꯤ ꯁꯦꯜ ꯂꯩꯖꯕ, ꯑꯗꯨꯒ ꯃꯁꯥꯒꯤ ꯃꯔꯟ ꯃꯊꯨꯝ ꯂꯩꯖꯕ, ꯃꯤꯌꯥꯝꯗ ꯁꯦꯜ ꯌꯦꯟꯕ ꯉꯝꯕ, ꯁꯦꯜ ꯆꯥꯏꯕ ꯉꯝꯕ ꯃꯤꯇꯅ ꯚꯣꯠ ꯂꯦꯞꯄꯤ, ꯑꯗꯨꯒ ꯚꯣꯠꯁꯨ ꯀꯥꯏ꯫ ꯁꯦꯜ ꯆꯥꯏꯕ ꯉꯝꯗꯕ, ꯁꯦꯜ ꯌꯦꯟꯕ ꯉꯝꯗꯕ, ꯃꯁꯥꯒꯤ ꯃꯍꯩ ꯃꯁꯤꯡ ꯍꯩꯕ ꯃꯤ ꯑꯗꯨꯗꯤ ꯚꯣꯠꯁꯨ ꯀꯥꯗꯦ꯫ ꯑꯆꯨꯝꯕꯅꯤꯅꯦ ꯑꯗꯨꯕꯨꯗꯤ, ꯁꯥꯔ꯫ ꯃꯤꯌꯥꯝꯒꯤ ꯈꯜꯂꯒ ꯑꯗꯨꯒ ꯃꯁꯥꯒꯤ ꯑꯣꯏꯖꯕ ꯊꯥꯗꯣꯛꯑꯒ ꯂꯩꯄꯥꯛ ꯑꯁꯤꯒꯤ, ꯂꯝꯗꯝ ꯑꯁꯤꯒꯤ ꯂꯟ ꯊꯨꯝ ꯉꯥꯛꯀꯅꯤ ꯍꯥꯏꯗꯨꯅ ꯆꯣꯡꯊꯣꯔꯛꯂꯝꯕ ꯇꯥꯔꯗꯤ, ꯁꯥꯔ, ꯌꯦꯡꯕꯤꯌꯨꯅꯦ, ꯁꯥꯔ꯫ ꯍꯧꯖꯤꯛꯄꯨ ꯃꯍꯧꯁꯥ ꯍꯧꯈꯤꯕ ꯊꯧꯗꯣꯛ ꯋꯥꯊꯣꯛꯁꯤꯡꯗ ꯑꯇꯣꯞꯄ ꯂꯝꯗꯒꯤ ꯔꯦꯐ꯭ꯌꯨꯖꯤꯁꯤꯡꯅ ꯃꯐꯝ ꯑꯁꯤꯗ ꯀꯔꯤꯅꯣ ꯃꯈꯣꯏꯒꯤ ꯂꯥꯟ ꯊꯣꯛꯄꯗꯒꯤ ꯃꯈꯣꯏꯒꯤ ꯔꯦꯐ꯭ꯌꯨꯖꯤ ꯍꯥꯏꯕ ꯋꯥꯍꯩꯁꯤ ꯐꯥꯎꯕ ꯁꯤꯖꯤꯟꯅꯖꯔꯒ ꯃꯁꯥꯒꯤ ꯁꯥꯔꯇꯤꯐꯤꯀꯦꯠ ꯐꯥꯎꯕꯗ ꯃꯅꯤꯄꯨꯔ ꯂꯩꯉꯥꯛꯇ ꯃꯈꯣꯏꯒꯤ ꯂꯩꯐꯝ ꯑꯃꯗꯤ ꯆꯥꯐꯝ ꯄꯤꯌꯨ ꯍꯥꯏꯗꯅ ꯃꯈꯣꯏꯅ ꯏꯔꯝꯕ ꯆꯤꯊꯤ ꯐꯥꯎꯕꯗ ꯉꯁꯤꯗꯤ ꯂꯣꯏꯅ ꯄꯨꯊꯣꯛꯅꯔꯛꯂꯦ꯫ ꯑꯗꯨꯕꯨ ꯁꯥꯔ, ꯑꯇꯩ ꯑꯇꯩ ꯂꯣꯏꯅ ꯇꯣꯛꯈ꯭ꯔꯀꯥꯟꯗ ꯀꯔꯤꯒꯤꯅꯣ ꯃꯇꯝ ꯑꯗꯨꯗ ꯆꯤꯡꯒꯤ ꯂꯝꯕꯤ ꯁꯦꯝꯕꯤꯗꯕꯒꯤꯔ ꯀꯔꯤꯅꯣ ꯑꯆꯧ ꯑꯁꯥꯡꯁꯤꯡꯁꯤꯅ ꯚꯣꯠ ꯀꯥꯈ꯭ꯔꯀꯥꯟꯗ ꯃꯁꯥꯒꯤ ꯂꯝꯗꯝ ꯑꯁꯤꯕꯨ ꯀꯣꯏꯅ ꯉꯥꯛ ꯁꯦꯜꯂꯒ ꯇꯧꯔꯒ ꯅꯤꯡꯊꯤꯖꯅ ꯁꯝꯕꯜ ꯈꯥꯔꯒ ꯌꯦꯛꯅꯕ ꯆꯪꯗꯅꯅꯕꯒꯤꯗꯃꯛꯇ ꯐꯖꯅꯗꯤ ꯊꯝꯗ꯭ꯔꯒ, ꯑꯁ, ꯈꯪꯗꯦꯗ, ꯏꯟꯗꯤꯌꯥ ꯂꯩꯉꯥꯛꯁꯤꯁꯨ ꯄꯥꯀꯤꯁꯇꯥꯟꯒ ꯂꯣꯟꯅꯕ ꯃꯐꯝꯗꯗꯤ ꯂꯣꯏꯅ ꯁꯝꯕꯜ ꯈꯥꯖꯤꯟꯗꯅ ꯀꯔꯤꯅꯣ ꯃꯐꯝ ꯑꯗꯨꯗ ꯍꯥꯃꯦꯡ ꯁꯦꯟꯕ ꯆꯠꯂꯨꯕ ꯃꯤꯗꯣ ꯅꯣꯡꯃꯩꯅ ꯀꯥꯞꯄꯤ ꯍꯥꯏ꯫ ꯁꯣꯝ ꯅꯥꯀꯟꯗꯅ ꯀꯔꯤꯅꯣ ꯄꯨꯔꯥ ꯀꯤꯂꯣꯃꯤꯇꯔ 16, 16ꯁꯨ ꯆꯪꯊꯣꯛ ꯆꯪꯁꯤꯟꯁꯨ ꯌꯥꯅꯍꯟꯕ, ꯑꯗꯨꯒ ꯁꯝꯕꯜꯁꯨ ꯈꯥꯗꯕ꯫ ꯁꯝꯕꯜ ꯈꯥꯔꯛꯑꯒꯅ ꯑꯩꯈꯣꯏꯒꯤ ꯂꯝꯕꯨ ꯀꯔꯤꯅꯣ ꯊꯧꯕꯥꯜ ꯗꯤꯁꯇ꯭ꯔꯤꯛꯃꯨꯛ ꯆꯥꯎꯕ ꯂꯝꯁꯨ ꯃꯤꯉꯣꯟꯗ ꯄꯤꯊꯣꯛꯑꯦ ꯍꯥꯏ꯫ ꯀꯔꯤꯅꯣ ꯈꯪꯗꯦ, ꯀꯕꯣ ꯕꯤꯂꯣꯏ ꯄꯤꯊꯣꯛꯈꯤꯕꯒꯤ ꯋꯥꯔꯤ ꯑꯃꯨꯛ ꯂꯩꯔꯤꯉꯩ ꯃꯇꯨꯡꯗꯨꯗ ꯍꯧꯖꯤꯛꯁꯨ ꯑꯃꯨꯛ ꯁꯝꯕꯜ ꯈꯥꯕꯒꯤ ꯃꯇꯥꯡꯁꯤꯗ ꯑꯃꯨꯛ ꯀꯤꯂꯣꯃꯤꯇꯔꯕꯨ ꯊꯧꯕꯥꯜ ꯗꯤꯁꯇ꯭ꯔꯤꯛꯃꯨꯛ ꯆꯥꯎꯕ ꯑꯃ ꯄꯤꯊꯣꯛꯑꯦꯅ ꯍꯥꯏꯔꯦ, ꯁꯥꯔ꯫ ꯈꯪꯗ꯭ꯔꯦꯗ, ꯁꯥꯔ꯫ ꯃꯇꯝ ꯑꯗꯨꯗ ꯄꯥꯟꯈꯤꯕꯁꯤꯡ ꯑꯗꯨꯒ ꯃꯃꯥꯡꯗ ꯀꯥꯈꯤꯕꯁꯤꯡ ꯑꯗꯨꯅ ꯌꯦꯡꯁꯤꯜꯍꯧꯗ꯭ꯔꯤꯕ꯭ꯔꯥ? ꯏꯟꯗꯤꯌꯥ ꯂꯩꯉꯥꯛꯅ ꯀꯔꯤꯅꯣ ꯄꯥꯀꯤꯁꯇꯥꯟꯒꯨꯝꯕ ꯀꯔꯤꯒꯨꯝꯕ ꯐꯥꯎꯗꯣꯛ ꯐꯥꯎꯖꯤꯟ ꯇꯧꯕ ꯃꯐꯝ, ꯕꯪꯒ꯭ꯂꯥꯗꯦꯁꯀ ꯐꯥꯎꯗꯣꯛ ꯐꯥꯎꯖꯤꯟ ꯇꯧꯕ ꯃꯐꯝ ꯑꯗꯣꯝꯗꯗꯤ ꯌꯦꯡ ꯂꯩꯕ꯭ꯔꯥ ꯈꯪꯗꯦꯗ, ꯁꯥꯔ꯫ ꯃꯅꯤꯄꯨꯔꯒꯤ ꯁꯣꯝ ꯅꯥꯀꯟꯗꯁꯨ ꯀꯔꯤꯅꯣ ꯅꯤꯡꯊꯤꯖꯅ ꯐꯦꯟꯁꯤꯡ ꯇꯧꯔꯀꯥꯟꯗ ꯃꯄꯥ ꯆꯥꯅ ꯉꯁꯤꯗꯒꯤ ꯆꯍꯤ ꯀꯌꯥꯒꯤ ꯃꯃꯥꯡꯗꯒꯤ ꯊꯝꯕ ꯌꯥꯕꯁꯤꯕꯨ? ꯑꯁ, ꯈꯪꯗ꯭ꯔꯦꯗ, ꯁꯥꯔ꯫ ꯍꯥꯏꯔꯨꯔꯒ, ꯁꯥꯔ, ꯍꯧꯖꯤꯛ ꯂꯩꯔꯤꯕ ꯐꯤꯕꯝꯁꯤꯗꯗꯤ ꯑꯃꯒ ꯑꯃꯒ ꯍꯥꯠꯇꯣꯛꯅꯍꯜꯂꯒ ꯀꯨꯝꯍꯩ ꯑꯣꯏꯅ ꯌꯦꯡꯒꯗꯧꯕꯒꯤ ꯇꯧ ꯂꯩꯔꯦ, ꯁꯥꯔ꯫ ꯑꯁ, ꯈꯪꯗ꯭ꯔꯦꯗ꯫ ꯏꯁꯥꯒꯤ ꯏꯔꯝꯗꯝꯁꯤꯗ ꯏꯁꯥꯅ ꯆꯥꯛꯅꯤꯕ ꯍꯥꯏꯕꯗꯨ ꯑꯣꯏꯒꯗꯧꯔꯦꯗ, ꯁꯥꯔ꯫ ꯒꯥꯡꯃꯩ, ꯑꯆꯨꯝꯕꯅꯤ ꯋꯥꯐꯝ ꯑꯗꯨ꯫ ꯑꯩꯈꯣꯏꯒꯤ ꯇꯧꯐꯝ ꯊꯣꯛꯄ ꯊꯕꯛ ꯊꯧꯔꯝꯁꯤꯡ ꯃꯃꯥꯡꯉꯩꯗꯒꯤ ꯍꯧꯅ ꯇꯧꯔꯛꯇꯕ, ꯍꯧꯖꯤꯛꯁꯨ ꯇꯧꯗ꯭ꯔꯤ, ꯍꯧꯖꯤꯛꯁꯨ ꯉꯥꯛ ꯁꯦꯟꯗ꯭ꯔꯤ꯫ ꯀꯔꯤꯒꯨꯝꯕ ꯃ꯭ꯌꯥꯟꯃꯥꯔꯗ ꯂꯥꯟ ꯊꯣꯛꯄ ꯃꯇꯝꯗ ꯃꯐꯝ ꯑꯗꯨꯗꯒꯤ ꯄ꯭ꯔꯖꯥꯁꯤꯡ ꯑꯩꯈꯣꯏꯗ ꯏꯔꯥꯏ ꯂꯥꯏꯅ ꯒꯣꯔꯣ ꯒꯣꯔꯣ ꯂꯣꯏꯅ ꯆꯪꯕ ꯌꯥꯔꯤꯕꯁꯤ ꯃꯔꯝ ꯀꯔꯤꯒꯤꯅꯣ? ꯃꯁꯤꯅꯤ ꯈ꯭ꯋꯥꯏꯗꯒꯤ ꯉꯛꯂꯤꯕꯁꯤ꯫ ꯃꯈꯣꯏ ꯑꯁꯣꯝꯗ ꯂꯩꯍꯧꯔꯤꯕꯗꯨꯒ ꯑꯩꯈꯣꯏ ꯁꯣꯝꯗ ꯂꯩꯔꯤꯕꯁꯤꯒ ꯃꯆꯤꯟ ꯃꯅꯥꯎꯅꯤ ꯍꯥꯏꯗꯨꯅ ꯃꯗꯨꯒꯤ ꯈꯨꯗꯣꯡꯆꯥꯕꯗꯨ ꯌꯦꯡꯅꯔꯒ ꯕꯣꯔꯗꯔ ꯄꯤꯂꯔꯗ ꯆꯪꯊꯣꯛ ꯆꯪꯁꯤꯟ ꯇꯧꯕ ꯌꯥꯕꯒꯤ ꯑꯌꯥꯕꯗꯨꯗ ꯑꯗꯨꯝ ꯄꯤꯗꯨꯅ ꯂꯩꯔꯕꯗꯤ ꯍꯦꯟꯅ ꯃꯥꯡꯕ ꯅꯠꯇꯅ ꯍꯦꯟꯅ ꯃꯣꯠ꯫ ꯍꯧꯖꯤꯛꯁꯨ ꯆꯥꯟꯗꯦꯜ ꯗꯤꯁꯇ꯭ꯔꯤꯛ, ꯇꯦꯡꯅꯧꯄꯜ ꯗꯤꯁꯇ꯭ꯔꯤꯛ ꯈ꯭ꯋꯥꯏꯗꯒꯤ ꯃꯁꯤꯡ ꯌꯥꯝꯂꯕ, ꯑꯗꯨꯒ ꯆꯨꯔꯆꯥꯟꯄꯨꯔ ꯗꯤꯁꯇ꯭ꯔꯤꯛꯇ ꯃꯤꯇꯣꯞ ꯃꯤꯁꯤꯡ ꯍꯦꯟꯒꯠꯂꯛꯄꯒꯤ ꯆꯥꯡ ꯍꯧꯖꯤꯛꯁꯨ ꯁꯃꯨꯗ꯭ꯔꯒꯤ ꯏꯁꯤꯡ ꯏꯃꯥꯏꯒꯨꯝꯅ ꯍꯦꯟꯒꯠꯂꯛꯂꯤꯕꯁꯤ ꯀꯅꯥꯅ ꯌꯦꯡꯁꯤꯟꯒꯗꯧꯔꯤ? ꯑꯁꯨꯝ ꯑꯁꯨꯝ ꯍꯦꯟꯒꯠꯂꯛꯂꯤ꯫ ꯃꯤꯁꯤꯡ ꯂꯥꯈ 2 ꯐꯥꯎꯕ ꯐꯥꯗꯕꯗꯨꯅ ꯍꯧꯖꯤꯛ ꯂꯥꯈ 6 ꯁꯨꯔꯛꯄꯒꯤ ꯃꯔꯝ ꯀꯔꯤꯒꯤꯅꯣ? ꯀꯗꯥꯏꯗꯒꯤ ꯂꯥꯛꯂꯤꯕ? ꯀꯔꯝꯕ ꯃꯇꯝꯗ ꯑꯁꯨꯛ ꯌꯥꯝꯕ ꯃꯤꯁꯤꯡ ꯍꯦꯟꯒꯠꯂꯛꯂꯤꯕꯅꯣ? ꯈꯪꯗ꯭ꯔꯦꯗ ꯁꯥꯔ, ꯀꯔꯤꯅꯣ? ꯃꯣꯏꯅ ꯁꯨꯝ ꯁꯤ ꯑꯩꯈꯣꯏꯅ ꯍꯥꯏꯕꯁꯨ ꯇꯥꯔꯛꯇ꯭ꯔꯕꯅꯤꯅ ꯑꯩꯈꯣꯏꯁꯨ ꯏꯟꯗꯤꯌꯥꯔꯣꯝꯗ ꯆꯦꯟꯁꯤꯜꯂꯒ ꯀꯔꯤꯅꯣ, ꯑꯩꯈꯣꯏꯁꯨ ꯃꯐꯝ ꯑꯗꯨꯗ ꯄꯪꯂꯩꯗ ꯂꯩꯁꯜꯂꯒ ꯀꯔꯤꯅꯣ, ꯑꯩꯈꯣꯏꯁꯨ ꯃꯐꯝ ꯑꯗꯨꯗ ꯀꯔꯤꯅꯣ, ꯍꯣꯝ ꯁ꯭ꯇꯦꯠ ꯑꯃ ꯍꯥꯏꯒꯗ꯭ꯔꯥ ꯀꯔꯤꯅꯣ, ꯁꯦꯄꯔꯦꯠ ꯑꯦꯗꯃꯤꯅꯤꯁꯇ꯭ꯔꯦꯁꯟꯗ ꯏꯟꯗꯤꯌꯥꯗ ꯑꯣꯏꯅ ꯍꯌꯦꯡ ꯇꯥꯟꯕꯗꯣ ꯃꯈꯣꯏ ꯌꯥꯔꯛꯀꯗ꯭ꯔꯥ? ꯑꯩꯈꯣꯏꯅꯒ ꯇꯥꯜꯂꯨꯔꯗꯤ ꯁꯥꯔ, ꯐꯨꯗꯨꯅ ꯁꯤꯒꯗꯕ ꯃꯥꯜꯂꯤꯀꯣ ꯁꯥꯔ꯫ ꯒꯥꯡꯃꯩ, ꯃꯗꯨꯅꯤ ꯍꯧꯖꯤꯛ ꯂꯨꯔꯤꯕ ꯋꯥꯐꯝꯁꯤ꯫ ꯑꯩꯈꯣꯏ ꯆꯠꯅꯕ ꯇꯧꯁꯤ꯫ ꯐꯥꯔꯨꯛ ꯍꯧꯖꯤꯛ ꯖꯦꯜꯗ ꯆꯪꯗꯕ ꯌꯥꯔꯔꯣꯏ꯫ ꯖꯦꯜꯗ ꯆꯪꯂꯕ ꯃꯇꯨꯡꯗ ꯐꯠꯇ꯭ꯔꯕ ꯗ꯭ꯔꯒ ꯄꯦꯗꯂꯔ ꯔꯥꯃꯦꯟꯗ꯭ꯔ ꯑꯃꯗꯤ ꯃꯍꯥꯛꯀ ꯂꯣꯏꯅꯔꯤꯕꯁꯤꯡꯒꯤ ꯀꯔꯤ ꯀꯔꯤ ꯄ꯭ꯂꯥꯟ ꯂꯩ ꯍꯥꯏꯕꯗꯨ ꯈꯪꯗꯣꯛꯅꯅꯕ ꯇꯧꯁꯤ꯫ ꯆꯠꯁꯤ꯫ ꯇꯝꯐꯥ, ꯑꯗꯨꯗꯤ ꯑꯩꯈꯣꯏ ꯑꯃꯨꯛ ꯆꯠꯅꯕ ꯇꯧ꯫ ꯐꯔꯦ꯫ ꯒꯥꯡꯃꯩ, ꯆꯠꯂꯣꯀꯣ ꯑꯗꯨꯗꯤ꯫ ꯇꯦ, ꯑꯩ ꯂꯩꯍꯧꯔꯒꯦ꯫ ꯑꯁ, ꯃꯦꯗꯥꯝ, ꯅꯨꯡꯉꯥꯏꯐꯝ ꯈꯪꯗ꯭ꯔꯦꯗ ꯇꯧꯔꯤꯁꯦ꯫ ꯍꯔꯥꯎꯗꯅ ꯏꯁꯩ ꯅꯣꯡꯃꯥꯏ ꯁꯛꯇꯅ ꯅꯨꯡꯉꯥꯏꯅ ꯂꯩꯒꯗꯕꯁꯤꯁꯨ, ꯑꯁ, ꯈꯪꯗ꯭ꯔꯦꯗ ꯀꯔꯤ ꯍꯥꯏꯒꯗꯕꯅꯣ꯫ ꯑꯩꯈꯣꯏꯒꯤ ꯃꯤ ꯑꯃꯃꯨꯛ ꯐꯥꯗꯣꯛ ꯐꯥꯖꯤꯟ ꯇꯧꯕꯁꯤꯗ꯫ ꯍꯣꯏ, ꯒꯥꯡꯃꯩ, ꯀꯣꯟꯅ ꯊꯦꯡꯅꯔꯁꯤ꯫ ꯐꯔꯦ, ꯇꯝꯐꯥ, ꯑꯗꯨꯗꯤ ꯑꯩꯈꯣꯏ ꯑꯃꯨꯛ ꯆꯠꯅꯕ ꯇꯧꯒꯦ꯫ ꯒꯥꯡꯃꯩ, ꯁꯥꯔ, ꯒꯥꯔꯤ ꯊꯧꯔꯣ꯫ ꯐꯅꯤ, ꯁꯥꯔ꯫ ꯁꯥꯔ, ꯁꯥꯔꯗꯤ ꯃꯇꯧ ꯀꯔꯝꯅꯅꯣ ꯑꯁ, ꯗꯁꯥ ꯐꯖꯅ ꯇꯥꯔꯒ ꯂꯥꯛꯄꯤꯔꯤꯁꯤꯕꯨ, ꯁꯥꯔ? ꯑꯩ ꯗꯁꯥ ꯍꯥꯏꯕꯗꯨꯅꯤ꯫ ꯁꯥꯔ, ꯁꯣꯝꯗ ꯆꯪꯁꯤꯟꯕꯤꯔꯣ꯫ ꯑꯩꯈꯣꯏ ꯖꯦꯂꯔ ꯁꯣꯝꯗ ꯂꯩ꯫ ꯁꯣꯝ ꯅꯥꯀꯟꯗ꯫ ꯐꯅꯤ꯫ ꯁꯥꯔ, ꯑꯝꯇ ꯆꯪꯖꯔꯒꯦ, ꯁꯥꯔ꯫ ꯑꯣ, ꯑꯣ꯫ ꯆꯪꯉꯣ, ꯆꯪꯉꯣ꯫ ꯁꯥꯔ, ꯌꯥꯅꯤ, ꯌꯥꯅꯤ꯫ ꯍꯦꯛꯇ ꯆꯪꯁꯤꯟꯕꯤꯔꯣ꯫ ꯁꯣꯝꯗ ꯍꯦꯛꯇ ꯐꯝꯕꯤꯔꯣ꯫ ꯐꯅꯤ, ꯁꯥꯔ꯫ ꯑꯩ DGPꯒꯁꯨ ꯋꯥꯔꯤ ꯁꯥꯟꯅꯖꯔꯕ꯫ ꯑꯗꯨꯒ, ꯒꯣꯄꯤ, ꯁꯥꯔ, ꯃꯐꯝ ꯑꯁꯤꯗ ꯑꯩꯈꯣꯏꯒꯤ ꯁꯥꯔ ꯐꯥꯔꯨꯛꯁꯤ ꯄꯨꯂꯤꯁ ꯗꯤꯄꯥꯔꯠꯃꯦꯟꯗꯒꯤ ꯂꯥꯛꯄꯅꯦ ꯍꯥꯏꯕꯁꯤ ꯁꯤꯗ ꯂꯩꯔꯤꯕꯁꯤꯗ ꯀꯅꯥꯝꯇ ꯈꯪꯍꯟꯒꯅꯨ꯫ ꯁꯥꯔ, ꯃꯗꯨꯒꯤ ꯃꯔꯝ ꯇꯣꯉꯥꯟꯅ ꯂꯩ꯫ ꯃꯐꯝ ꯑꯁꯤꯗ ꯇꯁꯦꯡꯅ ꯃꯍꯥꯛ ꯗ꯭ꯔꯒ ꯀꯣꯟꯅꯅ ꯐꯥꯕꯗꯒꯤ ꯖꯦꯜ ꯆꯪꯂꯛꯂꯤꯕ, ꯑꯗꯨꯕꯨ ꯃꯇꯝ ꯌꯥꯝ ꯁꯥꯡꯅ ꯆꯪꯂꯛꯄ ꯅꯠꯇꯦ꯫ ꯀꯦꯁ ꯍꯧꯖꯤꯛ ꯍꯧꯖꯤꯛ ꯊꯦꯡꯅꯔꯤꯕꯅꯤ꯫ ꯑꯗꯨꯅ ꯇꯉꯥꯏ ꯐꯗꯅ ꯔꯤꯃꯥꯟ ꯂꯧꯊꯕꯗꯒꯤ ꯆꯪꯉꯛꯂꯤ꯫ ꯃꯔꯛ ꯑꯁꯤꯗ ꯃꯐꯝ ꯑꯁꯤꯗ ꯑꯩꯈꯣꯏꯅ ꯈꯪꯗꯕ, ꯑꯩꯈꯣꯏꯅ ꯎꯗꯕ, ꯃꯐꯝ ꯑꯁꯤꯗ ꯖꯦꯜ ꯃꯅꯨꯡꯗ ꯂꯩꯔꯤꯉꯩꯗ ꯀꯔꯤ ꯀꯔꯤ ꯈꯨꯗꯣꯡꯊꯤꯕ, ꯑꯗꯨꯒ ꯃꯔꯨꯑꯣꯏꯅ IGPꯒꯤ ꯃꯆꯥꯅꯨꯄꯥꯗꯨꯒ ꯃꯍꯥꯛꯀꯤ ꯂꯩꯔꯤꯕ ꯃꯤꯑꯣꯏ 13, 14, ꯃꯈꯣꯏꯒꯤ ꯃꯨꯚꯃꯦꯟ ꯑꯁꯤ ꯀꯔꯤꯅꯣ ꯍꯥꯏꯕꯁꯤ ꯌꯥꯝ ꯀꯨꯞꯅ ꯌꯦꯡꯒꯗꯧꯔꯤꯕꯅꯤ꯫ ꯑꯗꯨꯒ ꯃꯐꯝ ꯑꯁꯤꯗ ꯑꯩꯈꯣꯏ ꯃꯍꯥꯛꯄꯨ ꯄꯨꯂꯤꯁ ꯗꯤꯄꯥꯔꯠꯃꯦꯟꯗꯒꯤ ꯂꯥꯛꯄꯅꯤ ꯍꯥꯏꯕꯁꯤ ꯈꯪꯗꯅꯕ ꯍꯣꯠꯅꯁꯤ꯫ ꯅꯪꯅ ꯁꯨꯝ ꯃꯤꯡꯒꯧ ꯀꯧꯕ ꯃꯇꯝꯗ, ꯁꯥꯔ, ꯑꯩ ꯂꯣꯏꯅ ꯈꯪꯖꯔꯦ, ꯁꯥꯔ꯫ ꯁꯥꯔ, ꯑꯩꯒꯤ ꯃꯤꯡ ꯒꯣꯄꯤ꯫ My name is Gopi, sir. ꯍꯣꯏ, ꯑꯩ ꯇꯥꯖꯔꯦ꯫ ꯁꯥꯔ, ꯑꯩꯅ ꯂꯩꯒꯗꯕ ꯃꯐꯝ ꯑꯩꯈꯣꯏ ꯒꯣꯄꯤꯅ ꯂꯣꯏꯅ ꯇꯥꯛꯂꯅꯤ꯫ ꯑꯗꯨꯒ, ꯁꯥꯔ, ꯃꯐꯝ ꯑꯁꯤꯗ ꯇꯉꯥꯏ ꯐꯗꯕ ꯄꯨꯝꯅꯃꯛ ꯑꯩꯈꯣꯏꯗ ꯂꯣꯏꯅ ꯍꯥꯏꯕꯤꯌꯨ꯫ ꯑꯗꯨꯒ ꯃꯐꯝ ꯑꯁꯤ ꯀꯥꯎꯕꯤꯒꯅꯨ꯫ ꯒꯣꯄꯤꯗ ꯄꯥꯎ ꯄꯤꯕꯤꯔꯒ ꯅꯠꯇ꯭ꯔꯒ ꯃꯐꯝ ꯑꯁꯤꯗ ꯑꯗꯨꯝ ꯑꯩꯒ ꯎꯅꯕꯒꯤ ꯈꯨꯗꯣꯡꯆꯥꯕꯗꯨ ꯑꯩ ꯁꯣꯏꯗꯅ ꯄꯤꯖꯒꯅꯤ꯫ ꯑꯗꯨꯕꯨ ꯑꯩꯈꯣꯏ ꯈꯔꯗꯤ ꯆꯦꯛꯁꯤꯟꯗꯕ ꯌꯥꯔꯣꯏ꯫ ꯑꯩꯒ ꯃꯐꯝ ꯑꯁꯤꯗ ꯇꯣꯏꯅ ꯎꯅꯔꯦ ꯍꯥꯏꯔꯕꯗꯤ ꯈꯨꯗꯣꯡꯆꯥꯗꯕ ꯊꯣꯛꯂꯛꯄ ꯌꯥꯏ꯫ ꯌꯥꯔꯤꯕ ꯃꯈꯩ ꯒꯣꯄꯤꯒ ꯄꯥꯎ ꯐꯥꯎꯅꯔꯒ꯫ ꯐꯅꯤ ꯁꯥꯔ, ꯑꯩ ꯌꯥꯝ ꯅꯨꯡꯉꯥꯏꯖꯔꯦ꯫ ꯐꯔꯦ ꯑꯗꯨꯗꯤ꯫ ꯒꯣꯄꯤ, ꯅꯈꯣꯏ ꯁꯥꯔꯒꯤ ꯃꯍꯥꯛꯀꯤ ꯃꯐꯝ, ꯐꯅꯤ ꯁꯥꯔ꯫ ꯁꯣꯝ ꯅꯥꯀꯟꯗ ꯁꯥꯔ, ꯂꯦꯡꯁꯤꯟꯕꯤꯔꯣ ꯁꯣꯝ꯫ ꯐꯅꯤ ꯁꯥꯔ, ꯑꯗꯨꯗꯤ ꯑꯩ ꯑꯃꯨꯛ ꯊꯣꯛꯆꯔꯨꯈꯤ꯫ ꯌꯥꯔꯦ꯫ ꯁꯥꯔ, ꯃꯐꯝ ꯑꯁꯤꯗ ꯂꯩꯗꯣꯏꯁꯦ ꯁꯥꯔ꯫ ꯌꯥꯔꯒꯗꯤ ꯁꯥꯔ ꯀꯧꯕꯤꯌꯨ꯫ ꯃꯤꯡ ꯍꯦꯛꯇ ꯀꯧꯕꯗ ꯑꯩ ꯀꯔꯤꯁꯨ ꯀꯥꯏꯕ ꯂꯩꯇꯦ꯫ ꯑꯣ, ꯍꯟꯕꯗꯤ ꯑꯩꯈꯣꯏꯅ ꯈꯤꯇꯪꯗꯤ ꯍꯟꯗꯧ ꯃꯥꯜꯂꯦ꯫ ꯑꯗꯣ ꯏꯅꯥꯎ ꯐꯔꯨꯛ, ꯏꯅꯥꯎ ꯐꯔꯨꯛ ꯑꯗꯨꯝ ꯀꯧꯖꯔꯒꯦ꯫ ꯀꯩꯁꯨ ꯀꯥꯏꯕ ꯂꯩꯇꯦ꯫ ꯏꯅꯥꯎ ꯐꯔꯨꯛ, ꯑꯇꯩ ꯑꯇꯩ ꯑꯋꯥꯠ ꯑꯄꯥ ꯂꯩꯔꯁꯨ ꯍꯦꯛꯇ ꯍꯥꯏꯕꯤꯌꯨ꯫ ꯁꯤꯗ, ꯇꯨ, ꯑꯥꯗ ꯂꯩꯔꯤ ꯃꯌꯥꯝꯁꯦ꯫ ꯍꯧꯖꯤꯛ ꯉꯥꯏꯍꯥꯛ ꯂꯩꯔꯗꯤ ꯆꯥꯛ ꯆꯥꯕꯒꯤ ꯃꯇꯝ ꯌꯧꯔꯛꯑꯒꯗꯕꯅꯤ꯫ ꯐꯣꯂꯤꯟ ꯐꯝ ꯂꯩꯔꯤꯁꯤ꯫ ꯉꯥꯏꯍꯥꯛ ꯂꯩꯔꯒ ꯁꯤꯗꯩꯗ ꯃꯥꯒꯤ ꯃꯥꯒꯤ ꯍꯩꯖ ꯍꯩꯖꯕ ꯊꯕꯛ ꯏꯪꯈꯥꯡ ꯁꯨꯕꯒꯤ ꯊꯕꯛ ꯃꯇꯝ ꯂꯥꯛꯈꯤꯅꯤ꯫ ꯑꯗꯨꯒ ꯑꯃꯨꯛ ꯐꯣꯂꯤꯟ ꯇꯧꯕ꯫ ꯑꯗꯨꯒ ꯍꯣꯔꯦꯟ ꯅꯨꯃꯤꯗꯥꯡ ꯋꯥꯏꯔꯝꯒꯤ ꯑꯃꯨꯛ ꯐꯣꯂꯤꯟ ꯑꯃꯨꯛ ꯇꯧꯕ꯫ ꯃꯊꯪ ꯃꯊꯪ꯫ ꯑꯗꯨꯒ ꯑꯥꯗꯒꯤ ꯕꯦꯔꯦꯛꯁꯤ ꯌꯦꯡꯕꯤꯌꯨ꯫ ꯑꯁꯤꯒꯤ ꯕꯦꯔꯦꯛꯁꯤꯗꯅꯤ꯫ ꯃꯁꯤꯗꯅꯤ ꯂꯩꯔꯤꯁꯤ ꯔꯥꯃꯦꯟꯗ꯭ꯔꯣ ꯑꯗꯨꯒ ꯃꯍꯥꯛꯀ ꯂꯣꯏꯅꯔꯤꯕ ꯙꯔꯃꯦꯟꯗ꯭ꯔ꯫ ꯑꯗꯨꯒ ꯑꯇꯩ ꯑꯇꯩꯁꯨ ꯃꯥꯒ ꯑꯗꯨꯝ ꯄꯨꯟꯅ ꯂꯩꯔꯤ꯫ ꯑꯥꯗꯒꯤ ꯌꯦꯡꯕꯤꯌꯨ꯫ ꯑꯁꯤꯅ ꯒꯨꯞꯇ, ꯑꯗꯨꯒ ꯑꯃꯁꯤꯅ ꯕꯣꯏꯆꯥ꯫ ꯃꯈꯣꯏꯁꯨ ꯄꯨꯂꯤꯁ ꯄꯥꯔꯁꯅꯦꯜ ꯏꯅꯧ ꯅꯧꯕ ꯍꯟꯗꯛ ꯈꯛꯇ ꯆꯪꯈꯤꯗ ꯉꯥꯏꯔꯤꯕꯅꯤ꯫ ꯃꯈꯣꯏꯗꯤ ꯖꯦꯜꯁꯤꯒꯤ ꯆꯠꯅꯕꯤ ꯍꯥꯏꯕꯗꯤ ꯅꯣꯂꯦꯖ ꯀꯥ ꯍꯦꯟꯅ ꯂꯩꯇ꯭ꯔꯤꯕꯅꯤ꯫ ꯑꯌꯥꯝꯕꯅ ꯑꯩꯉꯣꯟꯗ ꯑꯣꯏꯅ ꯄꯥꯎꯁꯦ ꯑꯗꯨꯝ ꯍꯥꯏꯕꯤꯌꯨ꯫ ꯑꯣ, ꯐꯅꯤ꯫ ꯑꯥꯗꯒꯤꯁꯤꯅ ꯍꯟꯗꯛ ꯀꯨꯏꯗ꯭ꯔꯤꯕꯅꯤ ꯆꯪꯉꯛꯄ꯫ ꯚꯦꯟ ꯗ꯭ꯔꯥꯏꯚꯔꯅꯤ꯫ ꯍꯥꯏꯐꯦꯠ ꯑꯩꯈꯣꯏꯒꯤ ꯁꯥꯔꯒ ꯃꯥꯟꯅꯩ꯫ ꯁꯥꯔ ꯍꯥꯏꯕꯤꯒꯅꯨ꯫ ꯑꯩꯈꯣꯏ ꯏꯅꯥꯎꯒ ꯍꯥꯏꯐꯦꯠ ꯃꯥꯟꯅꯩ꯫ ꯃꯥꯁꯨ ꯃꯥꯒꯤ ꯚꯦꯟ ꯒꯥꯔꯤꯗꯨꯗ ꯗ꯭ꯔꯛ ꯌꯥꯎꯔꯝꯕꯗꯒꯤ, ꯗ꯭ꯔꯛꯇꯨꯒ ꯀꯣꯟꯅꯅ ꯐꯥꯕꯗꯒꯤ ꯀꯅꯥꯝꯇ ꯂꯧꯊꯣꯛꯄꯤꯅꯕ ꯂꯩꯇꯦ꯫ ꯀꯦꯁ ꯅꯨꯡ ꯀꯔꯤ ꯀꯔꯤ ꯊꯦꯡꯅꯕꯤꯅꯕꯁꯨ ꯀꯅꯥꯝ ꯂꯩꯇꯦ꯫ ꯃꯥꯒꯤ ꯅꯨꯄꯤꯗꯨꯁꯨ ꯀꯔꯤꯅꯣ, ꯚꯤꯗꯤꯑꯣ ꯂꯥꯏꯚ ꯊꯥꯗꯅ ꯑꯗꯨꯝ ꯂꯩ ꯍꯥꯏꯕ꯭ꯔꯥ ꯀꯩꯅꯣ꯫ ꯑꯗꯣ ꯃꯥ ꯃꯅꯤꯡ ꯇꯝꯅ ꯁꯤꯗꯩꯗ ꯂꯩꯖꯔꯒꯦꯅ ꯂꯩꯔꯤꯅ ꯇꯧꯔꯤ꯫ ꯀꯌꯥꯝ ꯀꯨꯏ ꯂꯩꯗꯣꯏꯅꯣ ꯈꯪꯗꯦ꯫ ꯑꯗꯨꯕꯨ ꯗ꯭ꯔꯛꯀ ꯂꯣꯏꯅꯅ ꯐꯥꯕ ꯃꯤꯁꯤꯡꯗꯤ ꯂꯩꯒꯦꯅ ꯂꯩꯔꯕꯗ ꯏꯅꯥꯎꯅꯁꯨ ꯍꯦꯟꯅ ꯈꯪꯉꯤꯗꯨꯅꯤ꯫ ꯀꯌꯥꯝ ꯀꯨꯏ ꯂꯩꯔꯨꯅꯤ? ꯈꯔ ꯂꯩꯔꯒ ꯑꯗꯨꯝ ꯐꯠ ꯇꯣꯛꯈ꯭ꯔꯗꯧꯅꯦꯕ ꯁꯤ꯫ ꯑꯗꯨꯒ ꯃꯥꯒ ꯐꯝꯃꯤꯟꯅꯔꯤꯁꯤꯅ, ꯑꯁ, ꯃꯁꯤꯅꯤ ꯈ꯭ꯋꯥꯏꯗꯒꯤ ꯖꯦꯜ ꯑꯁꯤꯒꯤ ꯃꯅꯨꯡꯗꯒꯤ ꯁꯥꯊꯤꯔꯤꯕ ꯑꯃꯔ ꯍꯥꯏꯗꯣ ꯑꯁꯤꯅꯤ꯫ ꯑꯃꯔꯒꯤ ꯋꯥꯔꯤ ꯇꯥꯕꯤꯕ꯭ꯔꯥ? ꯑꯩꯁꯨ ꯁꯥꯔ ꯇꯌꯥꯏꯅꯗꯤ ꯋꯥꯐꯝ ꯈꯔꯗꯤ ꯍꯥꯏꯔꯛꯏ꯫ ꯑꯩ ꯍꯥꯟꯅꯗꯤ ꯃꯥꯒꯤ ꯋꯥꯔꯤ ꯊꯣꯏꯅ ꯈꯪꯗꯦ꯫ ꯃꯍꯥꯛꯀꯤ ꯅꯨꯡꯁꯤꯕꯤ ꯍꯥꯠꯈꯤꯕꯒꯤꯗꯃꯛ, ꯍꯥꯠꯈꯤꯕ ꯃꯤꯗꯨ ꯖꯦꯜ ꯑꯁꯤꯗ ꯂꯩꯕ ꯃꯇꯝꯗ ꯃꯍꯥꯛ ꯖꯦꯜ ꯑꯁꯤꯗ ꯑꯃꯨꯛ ꯀꯩꯗꯤ ꯑꯃ ꯑꯣꯏꯅ ꯆꯪꯉꯛꯑꯒ ꯃꯐꯝ ꯑꯁꯤꯗ ꯃꯔꯥꯜ ꯂꯩꯕ ꯃꯤꯁꯤꯡꯗꯣ ꯍꯥꯠꯇꯣꯛꯑꯒ ꯑꯃꯨꯛꯀ ꯃꯥꯏ ꯃꯊꯛꯇꯨꯗ ꯌꯦꯡꯉꯨꯁꯤ, ꯄꯅꯤꯁꯃꯦꯟ ꯐꯪꯉꯒ ꯂꯩꯔꯤ꯫ ꯀꯨꯏꯔꯦ, ꯆꯍꯤ 3 ꯍꯦꯜꯂꯕꯅꯤ꯫ ꯀꯌꯥꯝ ꯀꯨꯏꯅꯕꯨ ꯂꯩꯈꯤꯗꯣꯏꯅꯣ ꯈꯪꯗꯦ ꯇꯧꯔꯤꯁꯤ꯫ ꯑꯗꯨ ꯃꯥꯗꯤ ꯃꯤ ꯀꯥ ꯍꯦꯟꯅꯁꯨ ꯂꯣꯏꯅꯗꯕꯅꯤ꯫ ꯃꯤ ꯃꯔꯣꯟ ꯃꯔꯣꯟ ꯈꯔ ꯈꯔ ꯂꯥꯛꯑꯝꯃꯤ꯫ ꯊꯕꯛ ꯑꯗꯨꯝ ꯃꯥꯒ ꯄꯨꯟꯕ ꯌꯥꯕꯅ ꯄꯨꯜꯂꯝꯃꯤ꯫ ꯈꯔ ꯑꯗꯨꯝ ꯖꯦꯜꯁꯤꯗ ꯂꯩꯔꯝꯃꯒ ꯆꯠꯈꯤꯕꯅ ꯀꯣꯡꯒꯥꯏ ꯑꯃ꯫ ꯑꯗꯨꯕꯨ ꯃꯥꯒ ꯃꯣꯠ ꯆꯥꯟꯅꯕꯁꯨ ꯂꯥꯛꯄꯖꯥꯠꯅꯤ꯫ ꯇꯧꯔꯤꯁꯤꯅꯤꯗꯅ, ꯑꯣꯟꯁꯟꯅꯔꯒ ꯋꯥꯔꯤ ꯁꯥꯟꯅꯗꯅ ꯂꯩꯔꯤꯁꯤꯅꯤ꯫ ꯑꯗꯣ ꯏꯅꯥꯎ, ꯆꯥꯕ ꯈꯣꯠꯄ ꯌꯥꯗ꯭ꯔꯁꯨ ꯃꯐꯝ ꯑꯁꯤꯒꯤꯗꯤ ꯑꯩ ꯃꯗꯨꯒꯤꯗꯤ ꯀꯔꯤꯁꯨ ꯈꯟꯕ ꯂꯩꯇꯦ꯫ ꯑꯗꯨꯕꯨ ꯃꯐꯝ ꯑꯁꯤꯗ ꯂꯩꯔꯤꯕꯁꯤꯡ ꯑꯁꯤ ꯑꯩ ꯅꯩꯅꯔꯒ ꯀꯔꯤ ꯂꯩꯒꯦ ꯍꯥꯏꯕꯗꯨ ꯑꯩ ꯄꯥꯎ ꯑꯩ ꯁꯣꯏꯗꯅ ꯄꯤꯖꯔꯛꯀꯦ꯫ ꯍꯣꯏ, ꯍꯣꯏ, ꯏꯅꯥꯎꯅ ꯅꯩꯅꯕꯤꯕꯁꯨ ꯀꯩꯁꯨ ꯀꯥꯏꯗꯦ꯫ ꯑꯩꯁꯨ ꯃꯐꯝ ꯑꯁꯤꯗ ꯑꯗꯨꯝ ꯅꯩꯅ ꯂꯩꯔꯤꯕꯅꯤꯗ꯫ ꯑꯗꯨꯕꯨ ꯃꯐꯝ ꯑꯁꯤ ꯂꯨꯗꯤ ꯂꯨꯈ꯭ꯔꯕꯅꯤ꯫ ꯑꯩꯒꯤꯅꯦꯅ ꯈꯜꯂꯒ ꯃꯤ ꯋꯥꯔꯤ ꯁꯥꯕ ꯌꯥꯕ ꯅꯠꯇꯦꯀꯣ ꯏꯅꯥꯎ꯫ ꯁꯤꯗ ꯂꯩꯔꯤꯁꯦ ꯑꯩꯒꯤꯅꯦꯅ ꯈꯜꯂꯒ ꯑꯩꯒꯤ ꯑꯣꯏꯔꯝꯗꯕ, ꯑꯗꯨꯒꯅꯦ, ꯑꯩꯒꯤ ꯅꯠꯇꯦꯅ ꯈꯜꯂꯒꯁꯨ ꯑꯩꯒꯤ ꯍꯦꯛꯇ ꯑꯣꯏꯔꯝꯕꯁꯨ ꯌꯥꯎ꯫ ꯇꯝꯕ ꯉꯝꯗꯕꯅꯤ꯫ ꯃꯁꯥ ꯃꯁꯥꯒꯤ ꯈꯨꯗꯣꯡꯆꯥꯕ ꯌꯦꯡꯕꯗ, ꯀꯥꯟꯅꯕ ꯌꯦꯡꯕꯗ ꯀ꯭ꯔꯥꯏꯝ ꯇꯧꯔꯒ ꯃꯐꯝ ꯑꯁꯤꯗ ꯃꯤ ꯍꯥꯠꯂꯒ ꯅꯠꯇ꯭ꯔꯒ ꯗ꯭ꯔꯒ ꯂꯂꯣꯟꯕ ꯅꯠꯇ꯭ꯔꯒ ꯍꯨꯔꯥꯟ ꯆꯤꯟꯊꯤ ꯃꯔꯤ ꯂꯩꯅꯕ, ꯍꯥꯏꯕꯗꯤ ꯀꯔꯤ ꯀꯔꯤꯅꯣ ꯑꯐꯕ ꯊꯕꯛ ꯇꯧꯕꯩꯗꯤ ꯅꯠꯇꯦꯗꯅ ꯖꯦꯜ ꯆꯪꯉꯛꯄꯁꯦ, ꯅꯠꯇ꯭ꯔꯥ? ꯐꯔꯦ, ꯑꯗꯨꯗꯤ ꯏꯅꯥꯎꯒꯤ ꯀꯥꯁꯦ ꯁꯤꯗ ꯂꯩꯔꯦ꯫ ꯁꯤꯁꯤꯅ ꯏꯅꯥꯎꯒꯤ ꯀꯥ ꯑꯣꯏꯕꯤꯔꯣ꯫ ꯑꯗꯨꯒ ꯇꯉꯥꯏ ꯐꯗꯕ ꯁꯤꯒꯤ ꯐꯤꯔꯣꯟꯁꯤꯗꯤ ꯑꯩ ꯄꯨꯖꯈ꯭ꯔꯒꯦ꯫ ꯇꯉꯥꯏ ꯐꯗꯕꯁꯤꯡ ꯑꯩ ꯂꯣꯏꯅ ꯑꯗꯨꯝ, ꯀꯔꯤꯝ ꯋꯥꯕꯤꯔꯨꯅꯨꯗ꯫ ꯑꯗꯨꯒ ꯃꯇꯥꯡ ꯃꯇꯥꯡꯗꯣ ꯑꯩ ꯂꯣꯏꯅ ꯍꯥꯏꯖꯔꯛꯀꯦ꯫ ꯐꯅꯤ, ꯐꯅꯤ꯫ ꯌꯥꯝ ꯂꯥꯞꯅꯗꯤ ꯆꯠꯊꯣꯛꯄꯤꯈ꯭ꯔꯅꯨ꯫ ꯁꯤ ꯃꯌꯥꯝ ꯆꯥꯛ ꯆꯥꯛꯄ ꯁꯣꯏꯗꯅ ꯍꯧꯅꯔꯅꯤ꯫ ꯐꯣꯂꯤꯟ ꯔꯦꯐ꯭ꯔꯤ ꯍꯦꯛ ꯈꯣꯡꯕꯒꯅꯦ, ꯑꯗꯨꯝ ꯊꯣꯛꯄꯤꯔꯛꯑꯣ ꯑꯗꯨꯝ꯫ ꯑꯗꯨꯒ ꯑꯁꯤ ꯃꯌꯥꯝ ꯄꯔꯦꯡ ꯂꯦꯞꯄꯤꯁꯤꯗ ꯌꯥꯎꯕꯤꯔꯒ ꯀꯣꯟꯁꯦ ꯄꯥꯏꯕꯤꯔꯅꯤ꯫ ꯑꯗꯨꯒ ꯃꯊꯪ ꯃꯊꯪ ꯌꯦꯜꯂꯤꯁꯤꯡꯁꯦ ꯑꯁꯤꯗꯒꯤ ꯏꯁꯥ ꯏꯁꯥꯅ ꯆꯥꯅꯤꯡ ꯆꯥꯅꯤꯡꯕꯗꯣ ꯂꯧꯔꯒ ꯑꯗꯨꯝ ꯆꯥꯕꯤ ꯌꯥꯔꯦ꯫ ꯑꯗꯨ ꯌꯥꯔꯅꯤꯀꯣ ꯑꯇꯩ? ꯌꯥꯔꯅꯤ, ꯌꯥꯔꯅꯤ꯫ ꯑꯩ, ꯐꯔꯦ, ꯐꯔꯦ, ꯑꯗꯨꯗꯤ ꯏꯅꯥꯎ ꯄꯥꯎ ꯐꯥꯎꯅꯔꯁꯤꯀꯣ ꯑꯗꯨꯗꯤ꯫ ꯍꯣꯏ, ꯍꯣꯏ꯫ ꯄꯥꯎ ꯅꯨꯡꯉꯥꯏꯕꯗꯤ ꯐꯖꯅ ꯇꯥꯔꯦꯍꯦ꯫ ꯀꯔꯤ ꯄꯥꯎꯅꯣ? ꯀꯩꯗꯧꯔꯦ ꯏꯇꯥꯎ? ꯃꯊꯧ ꯇꯧꯔꯦꯗꯅ꯫ ꯏꯟꯁꯄꯦꯛꯇꯔ ꯇꯌꯥꯏꯒ ꯂꯩꯃꯤꯟꯅꯕ ꯄꯨꯂꯤꯁ ꯑꯃ ꯗ꯭ꯔꯒꯀ ꯀꯣꯟꯅꯅ ꯑꯩꯈꯣꯏꯒꯤ ꯁꯥꯔ ꯗꯦꯕꯤꯅ ꯐꯥꯔꯦ ꯍꯥꯏꯔꯤ꯫ ꯃꯍꯥꯛꯁꯨ ꯑꯟꯗꯔ ꯇ꯭ꯔꯥꯌꯦꯜꯗ ꯍꯧꯖꯤꯛ ꯁꯣꯏꯗꯅꯃꯛꯀꯤ꯫ ꯑꯗꯨꯕꯨ ꯃꯍꯥꯛ ꯀꯅꯥꯅꯣ ꯍꯥꯏꯕꯗꯤ ꯃꯁꯛ ꯈꯪꯗꯦ꯫ ꯑꯗꯣ ꯑꯩ ꯋꯥꯗꯤ ꯃꯐꯝ ꯑꯗꯨꯗ ꯃꯍꯥꯛ ꯐꯥꯈ꯭ꯔꯦ, ꯖꯦꯜꯗ ꯆꯪꯂꯛꯂꯅꯤ ꯍꯥꯏꯕ ꯄꯥꯎꯗꯤ ꯇꯥꯔꯦ꯫ ꯆꯪꯂꯛꯂꯒꯅ ꯃꯍꯥꯛ ꯀꯅꯥꯅꯣ, ꯃꯃꯤꯡꯅ ꯀꯔꯤ ꯀꯧꯏ, ꯑꯩꯈꯣꯏ ꯁꯣꯏꯗꯅ ꯈꯪꯂꯅꯤꯗꯅ꯫ ꯑꯗꯨꯒ ꯃꯐꯝ ꯑꯁꯤꯗ ꯍꯦꯛ ꯆꯪꯂꯛꯄꯒ ꯐꯨꯕ ꯆꯩꯕ, ꯅꯦꯠꯄ ꯀꯥꯎꯕ ꯇꯧꯔꯗꯝꯅꯤ꯫ ꯑꯗꯨꯗꯤ ꯑꯩꯈꯣꯏꯅ ꯀꯃꯥꯏꯅ ꯈꯪꯒꯗꯣꯏꯅꯣ? ꯀꯔꯤ ꯈꯪꯉꯣꯏꯗꯣꯏꯅꯣ? ꯃꯃꯤꯡ ꯍꯥꯏꯔꯛꯑꯅꯤ꯫ ꯃꯃꯤꯡ ꯍꯥꯏꯔꯛꯄꯗꯩꯗꯤ ꯆꯪꯉꯛꯄꯗꯣ ꯀꯔꯤ ꯃꯃꯤꯡ ꯀꯧꯒꯦꯅ ꯑꯅꯧꯕ ꯆꯪꯉꯛꯄꯗꯣ ꯍꯪ ꯇꯥꯔꯦꯗꯅ꯫ ꯍꯪꯕꯗ ꯑꯗꯨꯝ ꯏꯔꯥꯏ ꯂꯥꯏꯅ ꯈꯪꯒꯗꯕꯅꯤ꯫ ꯀꯔꯤꯒꯨꯝꯕ ꯂꯣꯠꯁꯤꯜꯂꯝꯕ ꯇꯥꯔꯒꯅ ꯀꯔꯤꯒꯤ ꯂꯣꯠꯁꯤꯜꯂꯤꯅꯣꯅ ꯐꯨꯕ ꯅꯦꯠꯄ ꯀꯥꯎ꯫ ꯆꯤ, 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 ꯉꯥꯏꯈꯣ, ꯉꯥꯏꯈꯣ꯫ ꯑꯅꯧꯕ ꯄ꯭ꯂꯥꯟ ꯑꯃ ꯅꯪ ꯈꯪꯂꯕ꯭ꯔꯥ? ꯀꯔꯤꯅꯣ? ꯉꯁꯥꯏ ꯍꯥꯏꯕꯗꯨꯔꯣ? Yes, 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 yes. ꯑꯩꯈꯣꯏꯗꯤ ꯌꯦꯡꯕꯗꯃꯛ ꯌꯦꯡꯒꯗꯕꯅꯤꯀꯣ꯫ ꯑꯩꯈꯣꯏꯗꯤ ꯌꯥꯎꯔꯣꯏꯗꯕꯅꯤ꯫ ꯑꯗꯨꯒ ꯆꯥꯛ ꯁꯨꯝ ꯌꯦꯜꯂꯛꯄ ꯃꯇꯝꯗ ꯑꯩꯈꯣꯏ ꯀꯩꯗꯧꯅꯤ ꯈꯪꯕ꯭ꯔꯥ? ꯃꯥꯒꯤ ꯆꯥꯛ ꯌꯦꯜꯂꯛꯄ ꯃꯇꯝꯗꯨꯗ ꯑꯩꯈꯣꯏ ꯃꯁꯦꯟ, ꯍꯥꯏꯕꯗꯤ ꯃꯤ ꯑꯇꯣꯞꯄ ꯅꯠꯇꯕ, ꯑꯩꯈꯣꯏ ꯃꯁꯦꯟ ꯏꯟꯊꯨꯅꯔꯒ "ꯑꯩ ꯍꯥꯟꯒꯦ, ꯑꯩ ꯍꯥꯟꯒꯦ" ꯇꯧꯒꯗꯕ꯫ ꯑꯗꯨꯒ ꯆꯥꯛꯇꯨ ꯆꯥꯐꯝ ꯈꯪꯗꯅ ꯃꯥꯏ ꯑꯣꯟꯊꯣꯛꯑꯒ ꯂꯩꯔꯤꯉꯩ ꯃꯇꯝ ꯑꯗꯨꯗ ꯈꯪꯍꯧꯗꯅ ꯃꯥꯒꯤ ꯄꯨꯈꯝ ꯑꯗꯨꯗ, ꯃꯥꯒꯤ ꯄꯨꯈꯝ ꯑꯗꯨꯗ ꯍꯨ ꯍꯥꯞꯆꯤꯟꯒꯗꯧꯔꯤꯕ꯫ ꯍꯨ ꯍꯥꯞꯂꯕ ꯆꯥꯛ ꯑꯗꯨ ꯃꯍꯥꯛꯅ ꯆꯥꯔꯒ, ꯑꯁ, ꯀꯩꯅꯣꯅꯦ ꯏꯇꯥꯎ? ꯏꯇꯥꯎꯅ ꯇꯝꯕꯗꯨꯅ ꯍꯦꯟꯅ ꯃꯥꯟꯈ꯭ꯔꯦꯅꯦ꯫ ꯀꯩꯅꯣ ꯇꯧꯔꯤꯗꯣ? ꯍꯩ, ꯂꯥꯡꯒꯅꯨ, ꯂꯥꯡꯒꯅꯨ꯫ ꯑꯩꯈꯣꯏ, ꯍꯩ, ꯑꯉꯥꯡꯁꯦ, ꯌꯥꯝꯃꯣ꯫ ꯅꯈꯣꯏ ꯑꯩꯅ ꯍꯥꯏꯕꯗ ꯅꯈꯣꯏ ꯆꯦꯛꯁꯤꯜꯂꯣ, ꯈꯪꯕ꯭ꯔꯥ? ꯍꯣꯏ, ꯌꯥꯝꯕ꯫ ꯍꯦꯛ ꯆꯥꯛ ꯌꯦꯜꯂꯛꯄꯒꯤ ꯃꯄꯥꯗꯨꯗ ꯑꯩꯅ ꯍꯟꯒꯦ, ꯑꯩꯅ ꯍꯟꯒꯦ, ꯑꯩꯅ ꯍꯟꯒꯦ ꯇꯧꯒꯗꯕ꯫ ꯑꯗꯨꯁꯨ ꯑꯃꯔ ꯂꯥꯛꯂꯕ ꯃꯇꯨꯡ꯫ ꯑꯃꯔ ꯍꯥꯟꯅ ꯆꯥꯛ ꯄꯥꯏꯍꯟꯒꯗꯕ꯫ ꯃꯍꯥꯛꯀꯤ ꯆꯥꯛ ꯍꯥꯞꯈ꯭ꯔꯒ ꯏꯟꯁꯥꯡ ꯍꯥꯞꯇ꯭ꯔꯤꯉꯩꯒꯤ ꯃꯔꯛ ꯑꯗꯨꯒꯤ ꯂꯦꯞꯂꯤꯉꯩ ꯇꯥꯏꯃꯤꯡ ꯑꯗꯨꯗ ꯇꯧꯒꯗꯕꯅꯤ꯫ ꯃꯇꯝ ꯍꯦꯟꯗꯣꯛꯈ꯭ꯔꯕꯗꯤ ꯈꯨꯗꯣꯡ ꯆꯥꯔꯣꯏ꯫ ꯑꯗꯨ ꯌꯥꯝꯕꯨꯡ, ꯍꯨꯗꯤ ꯀꯅꯥꯅ ꯍꯥꯞꯇꯣꯏꯅꯣ? ꯑꯗꯨꯒꯤꯗꯤ ꯀꯔꯤꯁꯨ ꯈꯜꯂꯨꯅꯨ꯫ ꯃꯅꯥꯛ ꯑꯗꯨꯗ ꯂꯩꯔꯤꯕ ꯒꯨꯞꯇ ꯑꯃꯗꯤ ꯕꯣꯏꯆꯥ ꯂꯩꯔꯤꯗꯨꯗꯤ ꯃꯈꯣꯏꯅ ꯑꯗꯨꯝ ꯁꯤꯟꯒꯗꯕꯅꯤꯅꯦ, ꯑꯩꯈꯣꯏ ꯌꯥꯎꯒꯗꯕ ꯅꯠꯇꯦꯅꯦ꯫ ꯏꯇꯥꯎ, ꯆꯥꯛ ꯆꯥꯕꯩ ꯀꯧꯈ꯭ꯔꯦ, ꯆꯥꯛ ꯆꯥꯕꯒꯤ꯫ ꯂꯥꯛꯅꯔꯣ, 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 ꯐꯣꯂꯦꯟ, ꯐꯣꯂꯦꯟ, ꯐꯣꯂꯦꯟ꯫ ꯆꯥꯛ ꯍꯥꯞꯄ ꯍꯧꯅꯈ꯭ꯔꯦ, ꯂꯥꯛꯑꯣꯅꯦ, ꯂꯥꯛꯑꯣꯅꯦ꯫ ꯄꯔꯦꯡ, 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 ꯄꯔꯦꯡ꯫ ꯄꯔꯦꯡ ꯂꯥꯛꯑꯣ, ꯄꯔꯦꯡ꯫ ꯇꯧꯔꯤꯁꯤ ꯌꯦꯡꯉꯣ, ꯇꯧꯔꯤꯁꯤ꯫ ꯑꯉꯥꯡ ꯃꯆꯥꯗꯧꯅ ꯅꯣꯏꯅꯦ꯫ ꯅꯣꯏ ꯍꯥꯏꯁꯤꯅꯤ ꯅꯣꯏ꯫ ꯄꯔꯦꯡ, ꯄꯔꯦꯡ ꯂꯥꯛꯑꯣ, ꯄꯔꯦꯡ꯫ ꯁꯣꯝ ꯁꯥꯏꯗꯀꯤ, ꯁꯣꯝ ꯕꯦꯔꯦꯛꯀꯤ꯫ ꯑꯩ ꯑꯗꯣꯝ ꯕꯦꯔꯦꯛꯀꯤꯅ ꯀꯩꯗꯧꯔꯦ? ꯍꯥ? ꯅꯣꯏꯗꯤ ꯆꯥꯔꯣꯏꯗ꯭ꯔꯣ? ꯍꯩ꯫ ꯍꯥꯎꯈ꯭ꯔꯕ ꯏꯟꯁꯥꯡꯅꯤ꯫ ꯂꯥꯛꯑꯣꯅꯦ, ꯂꯥꯛꯑꯣꯅꯦ, ꯂꯥꯛꯑꯣꯅꯦ꯫ ꯂꯥꯛꯑꯣ, ꯄꯔꯦꯡ, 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 ꯄꯔꯦꯡ꯫ ꯑꯁ, ꯏꯅꯥꯎ ꯏꯕꯨꯡꯉꯣ, ꯃꯁꯤꯒꯤ ꯃꯣꯏꯒꯤ ꯆꯥꯛ ꯆꯥꯔꯝꯗꯥꯏꯒꯤ ꯂꯥꯎꯅꯕꯁꯤꯗꯤ ꯀꯔꯤꯕꯨ ꯇꯧꯔꯨꯗ? ꯇꯥꯗ, ꯑꯩꯈꯣꯏꯒꯤ ꯆꯥꯐꯝ ꯊꯣꯛꯄ ꯑꯗꯨꯝ ꯆꯥꯁꯤ꯫ ꯀꯔꯤꯝꯇ ꯑꯣꯟꯖꯅꯔꯣꯏ꯫ ꯄꯔꯦꯡ, ꯄꯔꯦꯡ, ꯁꯦ, ꯁꯣꯝꯗ, ꯁꯣꯝꯗ, ꯁꯣꯝꯗ꯫ ꯁꯦ, ꯁꯣꯝꯒꯤ, ꯁꯣꯝꯒꯤ꯫ ꯁꯦ, ꯑꯁ, ꯍꯥꯎꯕ ꯍꯥꯎꯇꯕ꯫ ꯁꯦ, ꯁꯣꯝꯗ, ꯁꯣꯝꯗ, ꯁꯣꯝꯗ꯫ ꯁꯣꯝꯒꯤ, ꯁꯣꯝꯒꯤ, ꯁꯣꯝꯒꯤ꯫ ꯑꯦ, ꯈꯨꯠꯇꯨ ꯈꯔ ꯊꯥꯡꯒꯠꯂꯨꯅꯦ, ꯄꯨꯈꯝꯗꯨ ꯈꯔ ꯊꯥꯡꯒꯠꯂꯨꯅꯦ꯫ ꯁꯦ, ꯆꯥꯛꯁꯦ ꯍꯥꯟꯅ ꯍꯥꯞꯀꯦꯁꯦ, ꯃꯔꯣꯜ ꯑꯃꯁꯦ꯫ ꯑꯦ, ꯀꯔꯤꯅꯣ, ꯑꯩꯈꯣꯏꯒꯤ ꯒꯨꯞꯇꯅ ꯄꯥꯏꯕꯤꯗꯨꯕꯨ ꯀꯔꯤꯅꯣ? ꯀꯩꯁꯨ ꯅꯠꯇꯦꯗ, ꯑꯩ ꯆꯝꯐꯨꯠ ꯃꯍꯤ ꯈꯔ ꯑꯩ ꯄꯥꯏꯖꯕꯅꯤ꯫ ꯍꯣꯔꯦꯟ ꯍꯥꯏꯐꯦꯠꯇꯪ ꯏꯪꯍꯜꯂꯒ ꯊꯛꯆꯒꯦꯅ꯫ ꯑꯣ, ꯃꯌꯥꯝꯁꯦ ꯈꯤꯇꯪ ꯂꯟꯊꯣꯛꯅꯍꯟꯕꯤꯌꯨ꯫ ꯃꯌꯥꯝꯁꯦ, ꯑꯣ, ꯐꯅꯤ, ꯐꯅꯤ꯫ ꯈꯤꯇꯪ ꯂꯟꯊꯣꯛꯁꯤꯔ, ꯑꯉꯥꯡꯖꯥ? ꯈꯤꯇꯪ, ꯅꯣꯏ ꯁꯤ ꯂꯟꯊꯣꯛꯁꯤꯅꯦ꯫ ꯑꯁ, ꯑꯩ ꯍꯥꯟꯒꯦꯁꯦ꯫ ꯑꯩ ꯑꯝꯇ ꯍꯥꯟꯕꯤꯌꯨꯁꯦ꯫ ꯁꯦ, ꯑꯩ ꯑꯝꯇ ꯍꯥꯟꯒꯦꯕ꯫ ꯑꯁ, ꯀꯔꯤꯅꯣ ꯅꯣꯏ ꯇꯧꯔꯤꯗꯨꯕꯣ? ꯑꯁ, ꯇꯧꯔꯤꯁꯤ ꯌꯦꯡꯉꯨ꯫ ꯑꯩ, ꯀꯔꯤꯅꯣ ꯅꯣꯏꯕꯣ? ꯄꯨꯂꯞ ꯂꯩꯃꯤꯟꯅꯕ ꯅꯠꯇ꯭ꯔꯦ ꯅꯣꯏꯕꯣ? ꯍꯥ, ꯑꯁ, ꯇꯧꯔꯤ, ꯀꯔꯤꯅꯣ ꯇꯧꯔꯤꯁꯤꯕꯣ? ꯑꯁ, ꯀꯔꯤꯅꯣꯅꯦ ꯅꯣꯏ ꯇꯧꯔꯤꯁꯤꯕꯣ, ꯏꯅꯥꯎ? ꯑꯁꯤꯕꯨ, ꯑꯁ, ꯇꯥꯗ, ꯀꯔꯤꯝꯇ ꯑꯣꯟꯁꯤꯟꯅꯕꯤꯔꯣ꯫ ꯁꯣꯝ ꯅꯥꯀꯟ ꯑꯣꯟꯁꯤꯜꯂꯨ꯫ ꯀꯩꯅꯣ ꯅꯪ ꯇꯧꯔꯤꯗꯨ ꯀꯩꯅꯣ? ꯅꯠꯇꯦ, ꯑꯩ ꯍꯥꯟꯒꯦ ꯍꯥꯏꯔꯒ ꯅꯣꯏꯅ ꯍꯥꯟꯅ ꯇꯧꯔꯤꯗꯨ ꯀꯩꯅꯣꯕ? ꯑꯁ, ꯀꯔꯤꯅꯣ ꯅꯣꯏꯅ ꯆꯥꯛ ꯆꯥꯕꯗ ꯑꯃꯨꯛ ꯈꯠꯅꯒꯦ ꯇꯧꯔꯤꯁꯤꯕꯣ? ꯍꯥ? ꯑꯁ, ꯃꯥꯒꯤꯁꯦ ꯃꯤ ꯎꯁꯤꯠꯃꯟꯗꯦꯗ꯫ ꯄꯨꯟꯅ ꯂꯩꯃꯤꯟꯅꯔꯒ ꯃꯁꯤꯗꯩꯗ꯫ ꯅꯠꯇꯦ, ꯅꯪꯒꯤꯗꯨ ꯃꯤ ꯎꯁꯤꯠꯇꯕ ꯃꯥꯜꯂꯤꯗ꯫ ꯀꯔꯤ? ꯅꯪ ꯎꯁꯤꯠꯇꯕꯗꯤ ꯀꯔꯤ? ꯍꯥ? ꯅꯪꯅ ꯅꯠꯇ꯭ꯔꯣ? ꯍꯥ? ꯅꯪꯅ ꯅꯠꯇ꯭ꯔꯕ? ꯅꯃꯥꯏꯗꯨꯗ ꯀꯤꯟꯁꯤꯅ ꯊꯤꯟꯖꯤꯜꯂꯒ, ꯑꯩ, ꯇꯧꯔꯤꯁꯤ ꯌꯦꯡꯉꯨꯅꯦ꯫ ꯍꯩ, ꯀꯔꯤꯅꯣ ꯐꯨꯅꯔꯤ ꯃꯥꯜꯂꯤ ꯇꯧꯔꯤꯁꯦ? ꯑꯁ, ꯑꯁ, ꯍꯩꯖꯤꯜꯂꯣ, ꯍꯩꯖꯤꯜꯂꯣ꯫ ꯀꯩꯅꯣ, ꯆꯥꯛꯁꯦ ꯃꯍꯤ ꯉꯥꯛꯇ ꯉꯥꯏꯔꯝꯃꯤꯁꯤꯕꯨ ꯀꯩꯅꯣ? ꯑꯩ, ꯑꯝꯇ ꯉꯥꯏꯈꯣ, ꯑꯝꯇ ꯉꯥꯏꯈꯣ꯫ ꯀꯩꯅꯣ ꯇꯧꯔꯤꯁꯦ? ꯍꯥ? ꯀꯩꯅꯣ ꯇꯧꯔꯤꯁꯤꯕꯣ? ꯀꯩꯅꯣ, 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 ꯀꯩꯅꯣ? ꯁꯤꯗ ꯇꯧꯔꯤꯁꯤ ꯀꯩꯅꯣ? ꯍꯥ? ꯀꯩꯅꯣ ꯅꯣꯏ ꯇꯧꯔꯤꯁꯤ ꯀꯩꯅꯣꯕ? ꯁꯥꯔ, ꯆꯥꯛꯁꯦ ꯄꯔꯦꯡ ꯁꯥꯅ ꯁꯨꯝ ꯆꯥꯅꯁꯦꯅ ꯍꯥꯏꯕꯅꯦꯕ꯫ ꯑꯗꯩꯗ ꯄꯨꯈꯝꯁꯦ ꯄꯥꯏꯔꯒ ꯂꯥꯛꯇꯅ ꯍꯦꯛꯇ ꯏꯜꯂꯛꯄꯩ ꯋꯥꯅꯤ꯫ ꯑꯩ, ꯅꯣꯏ ꯑꯗ ꯄꯨꯈꯝ ꯏꯜꯂꯛꯄꯗ ꯁꯣꯝꯗ ꯆꯥꯛ ꯄꯥꯏꯔꯤꯕ ꯃꯤꯁꯤꯡꯁꯤ ꯁꯣꯝꯗ ꯌꯦꯡꯉꯨ, ꯏꯟꯁꯥꯡ ꯃꯍꯤ ꯍꯩꯖꯟꯅꯗꯅ ꯇꯧꯔꯤꯁꯤ꯫ ꯅꯣꯏ ꯇꯧꯔꯤꯁꯤ ꯀꯩꯅꯣ? ꯍꯥ? ꯅꯈꯣꯏ ꯄꯨꯟꯅ ꯄꯨꯟꯅ ꯁꯤꯗ ꯆꯪꯃꯤꯟꯅꯔꯛꯄ ꯅꯠꯇ꯭ꯔꯣ ꯅꯣꯏꯕꯣ? ꯁꯥꯔ, ꯁꯣꯔꯤ ꯁꯥꯔ꯫ ꯆꯠꯂꯣ꯫ ꯅꯈꯣꯏ ꯄꯔꯦꯡ ꯑꯝꯇ ꯇꯣꯉꯥꯟ ꯇꯣꯉꯥꯟ ꯑꯝꯇ ꯂꯦꯞꯄꯨ꯫ ꯄꯔꯦꯡ ꯇꯣꯉꯥꯟ ꯑꯝꯇ ꯂꯦꯞꯄꯨ꯫ ꯁꯣꯔꯤ ꯁꯥꯔ, ꯁꯣꯔꯤ꯫ ꯆꯠꯂꯣ, ꯆꯠꯂꯣ꯫ ꯐꯣꯜ ꯐꯣꯜ ꯏꯟ꯫ ꯑꯃ ꯑꯝꯇ꯫ ꯏꯁ, ꯀꯩꯅꯣ? ꯏꯅꯥꯎꯒꯤ ꯄꯨꯈꯝꯁꯤꯗꯤ ꯀꯔꯤꯅꯣ, ꯃꯍꯤ ꯏꯔꯥꯡ ꯂꯥꯡꯉꯤꯗ꯫ ꯑꯩꯒꯤꯁꯤ ꯀꯗꯣꯝꯗꯒꯤꯅꯣ ꯈꯪꯍꯧꯗ꯭ꯔꯦ꯫ ꯃꯌꯥꯝ ꯏꯁꯤꯡ ꯄꯥꯔꯤꯁꯤꯗꯒꯤ ꯈꯨꯠꯇꯒꯤ ꯏꯁꯤꯡ ꯇꯥꯕ ꯌꯥꯎꯈ꯭ꯔ ꯃꯥꯜꯂꯦ꯫ ꯏꯅꯥꯎꯒꯤꯗꯨ ꯅꯨꯡꯉꯥꯏꯇ꯭ꯔꯦ꯫ ꯏꯅꯥꯎꯒꯤꯗꯨ ꯑꯩ ꯑꯣꯏꯅ ꯍꯦꯛꯇ ꯆꯥꯖꯔꯒꯦ꯫ ꯑꯩꯗꯤ ꯏꯁꯤꯡ ꯍꯩꯖꯤꯜꯂꯒ ꯆꯥꯝꯃꯒ ꯍꯦꯛꯇꯁꯨ ꯆꯥꯕꯖꯥꯠꯅꯤ꯫ ꯌꯥꯅꯤ, ꯌꯥꯅꯤ, ꯇꯥꯗ꯫ ꯑꯩꯁꯨ ꯑꯗꯨꯝ ꯍꯩꯅꯩ꯫ ꯌꯥꯅꯤ꯫ ꯂꯥꯛꯑꯣ, ꯂꯥꯛꯑꯣ, ꯂꯥꯛꯑꯣ꯫ ꯑꯁꯤꯗ ꯆꯥꯔꯣꯁꯦ, ꯑꯁꯤꯗ ꯐꯝꯃꯒ꯫ ꯄꯨꯟꯅ ꯂꯩꯃꯤꯟꯅꯔ ꯈꯠꯅꯩ ꯍꯥꯏꯁꯤꯕꯨ ꯐꯠꯇꯕ ꯉꯥꯛꯇꯅꯤꯗ꯫ ꯃꯈꯣꯏ ꯍꯟꯗꯛ ꯈꯛꯇꯁꯨ ꯆꯩ ꯆꯥꯈꯤꯗ ꯉꯥꯏꯔꯤꯕ꯫ ꯑꯩꯗꯤ ꯑꯣꯟꯁꯟꯅꯤꯡꯗꯦꯗ ꯇꯧꯕ꯫ ꯃꯈꯣꯏꯅ ꯂꯥꯡꯉꯤꯕ, ꯃꯈꯣꯏꯅ ꯇꯧꯔꯤꯁꯦ, ꯃꯈꯣꯏ ꯃꯐꯝ ꯑꯁꯤꯗ ꯑꯦꯇꯦꯟ ꯇꯧꯕ, ꯃꯈꯣꯏꯗ ꯃꯥꯏ ꯑꯣꯟꯁꯤꯟꯕ, ꯑꯗꯨꯅꯤ ꯃꯣꯏꯅ ꯄꯥꯝꯃꯤꯁꯦ꯫ ꯈꯪꯗ꯭ꯔꯦꯗ ꯏꯕꯨꯡꯉꯣ, ꯃꯤꯁꯤꯡꯁꯦ ꯃꯥꯒꯤ ꯃꯥꯒꯤ ꯑꯣꯏꯖꯕ ꯊꯤꯕꯗꯅꯦ, ꯄꯨꯟꯅ ꯂꯩꯃꯤꯟꯅꯔꯤꯁꯤꯕꯨ ꯆꯥꯕꯗ ꯈꯠꯅꯔꯤꯕꯅꯤ꯫ ꯑꯁꯤꯅꯁꯨ ꯃꯇꯧ ꯀꯔꯝꯅ ꯅꯣꯏ ꯃꯣꯏꯅ ꯃꯁꯤꯗ ꯄꯨꯟꯅ ꯀ꯭ꯔꯥꯏꯝ ꯇꯧꯔꯒ ꯆꯪꯉꯦ ꯍꯥꯏꯔꯤꯁꯤꯕꯨ? ꯇꯥꯗ, ꯁ꯭ꯋꯥꯏꯁꯤꯗ ꯍꯦꯛꯇ ꯐꯝꯃꯁꯤꯅꯦ ꯑꯗꯨꯗꯤ꯫ ꯐꯔꯦ, ꯐꯔꯦ, ꯏꯅꯥꯎ꯫ ꯁꯤꯗꯩꯗ ꯍꯦꯛꯇ꯫ ꯏꯍꯦ꯫ ꯇꯥꯗ, ꯑꯩꯗꯤ ꯏꯀꯥꯎ ꯀꯥꯎꯔꯦ꯫ ꯑꯩ ꯏꯁꯤꯡ ꯑꯝꯇ ꯂꯧꯔꯛꯈꯤꯒꯦ꯫ ꯍꯩꯃꯥ, ꯏꯅꯥꯎꯒꯤ ꯏꯁꯤꯡ ꯌꯥꯎꯔꯛꯇ꯭ꯔꯕ꯭ꯔꯥ? ꯐꯔꯦ, ꯐꯔꯦ, ꯐꯔꯦ꯫ ꯁꯤꯗ ꯊꯝꯃꯣ, ꯁꯤꯗ ꯊꯝꯃꯣ꯫ ꯑꯣ, ꯑꯩ ꯑꯝꯇ ꯂꯧꯖꯔꯨꯈꯤꯒꯦ, ꯇꯥꯗ꯫ ꯑꯣ, ꯐꯔꯦ, ꯐꯔꯦ, ꯐꯔꯦ꯫ ꯃꯊꯃꯣꯏꯗꯤ ꯆꯝꯈ꯭ꯔꯕ꯫ ꯑꯗꯨꯕꯨ ꯃꯇꯧ ꯀꯔꯝꯅꯅꯣꯅꯦ ꯃꯥꯅ ꯃꯁꯤꯗꯩꯗ ꯖꯦꯜ ꯑꯁꯤꯗ? ꯅꯨꯡꯉꯥꯏꯈꯤꯗ꯭ꯔꯦ꯫ ꯑꯩꯈꯣꯏꯗꯤ ꯆꯪꯂꯛꯂꯤꯕꯁꯤ ꯃꯥꯏ ꯏꯀꯥꯏꯅꯤꯡꯉꯥꯏ꯫ ꯑꯗꯨꯒ ꯃꯥꯒꯤꯅ, ꯍꯩꯃꯥ, ꯑꯥꯗ ꯑꯃꯨꯛ ꯏꯁꯤꯡ ꯂꯧꯕꯒꯤ ꯀ꯭ꯌꯨꯗ ꯂꯦꯞꯈ꯭ꯔ ꯃꯥꯜꯂꯦ꯫ ꯀꯥꯟꯅꯗꯦ꯫ ꯆꯥꯛꯁꯤ ꯃꯥꯒꯤ ꯁꯔꯨꯛꯁꯦ ꯑꯩ ꯑꯣꯏꯅ ꯆꯥꯔꯒꯦ꯫ ꯍꯣꯔꯦꯟ ꯃꯥ ꯉꯥꯏꯔꯒ ꯑꯩꯅ ꯆꯥꯒꯦ ꯍꯥꯏꯔꯨꯔꯕꯗꯤ ꯃꯥꯅ ꯌꯥꯔꯛꯑꯔꯣꯏ꯫ ꯏꯁꯤꯡ ꯈꯤꯇꯪ ꯍꯩꯖꯤꯟꯈꯤꯕꯁꯤꯗ ꯑꯩꯅ ꯆꯥꯔꯨꯔꯕꯗꯤ ꯃꯥ ꯅꯨꯡꯉꯥꯏꯔꯔꯣꯏꯗꯅ ꯃꯥ ꯆꯥꯔꯒꯦ ꯍꯥꯏꯔꯤ꯫ ꯑꯩꯅ ꯍꯥꯟꯅ ꯆꯥꯕ ꯍꯧꯁꯤꯜꯂꯗꯤ ꯍꯣꯔꯦꯟ ꯃꯥ ꯑꯩꯉꯣꯟꯗ ꯍꯥꯏ ꯉꯝꯃꯔꯣꯏꯗꯅ꯫ ꯑꯩꯒꯤ ꯏꯐ ꯐꯕꯁꯤꯅ ꯁꯤꯗ ꯊꯝꯃꯒꯦ꯫ ꯑꯗꯨꯒ ꯃꯥꯒꯤꯁꯤꯅ ꯑꯩꯅ ꯆꯥꯕ ꯍꯥꯏꯕꯗꯨꯅꯤ꯫ ꯌꯨꯝ ꯁꯤꯗꯕ ꯃꯄꯨ꯫ ꯅꯣꯡꯃꯒꯤ ꯆꯥꯛꯂꯦꯟ ꯃꯄꯨꯒꯤ ꯂꯨꯂꯦꯟ ꯀꯛꯆꯔꯒꯦ꯫ ꯃꯥ ꯂꯥꯛꯇ꯭ꯔꯤꯉꯩꯁꯦ ꯆꯥꯛꯈꯣꯝ ꯑꯃꯅꯤꯗꯪ ꯁꯠ ꯁꯠ ꯆꯥꯍꯧꯒꯦ꯫ ꯃꯥ ꯂꯥꯛꯄꯒ ꯆꯞ ꯍꯦꯛ ꯆꯥꯅꯅꯕ꯫ ꯑꯁ, ꯂꯦꯞꯇꯅ ꯂꯩꯔꯦꯅꯦ꯫ ꯃꯥ ꯂꯥꯛꯇ꯭ꯔꯤꯉꯩꯁꯤꯗ ꯐꯠ ꯆꯥꯍꯧꯕꯅ ꯁꯣꯏꯔꯔꯣꯏ꯫ ꯍꯦꯛꯇ ꯆꯥꯍꯧꯔꯒꯦ ꯆꯥꯛꯈꯣꯝ ꯑꯃꯅꯤꯗ꯫ ꯀꯩꯅꯣ? ꯃꯍꯥꯎ ꯑꯃ ꯇꯧꯏꯗ꯫ ꯀꯩꯅꯣ ꯁꯤꯕꯣ? ꯆꯥꯛ ꯌꯦꯟꯁꯥꯡꯁꯦ ꯃꯍꯥꯎ ꯑꯃ ꯀꯩꯅꯣꯝꯃ ꯇꯧꯏꯗ꯫ ꯑꯩꯕꯨ ꯏꯁꯤꯡꯁꯦ ꯈꯤꯇꯪ ꯊꯛꯆꯟꯒꯦ꯫ ꯀꯩꯅꯣꯅꯦ? ꯀꯩꯅꯣ ꯇꯧꯏꯁꯤꯕꯣ? ꯀꯩꯅꯣ ꯇꯧꯔꯤꯅꯦ꯫ ꯃꯌꯥꯝ ꯆꯪꯊꯣꯔꯛꯎꯅꯦ꯫ ꯀꯩꯅꯣꯝ ꯇꯧꯔꯤꯅꯦ ꯃꯥꯏꯁꯦ꯫ ꯃꯥꯏꯁꯦ ꯏ ꯑꯣꯔꯦꯅꯦ꯫ ꯁꯤꯗ, ꯇꯥꯗ, ꯇꯥꯗ, ꯆꯪꯊꯣꯔꯛꯎꯅꯦ꯫ ꯀꯩꯅꯣ? ꯀꯩꯅꯣꯝ ꯇꯧꯔꯤꯅꯦ꯫ ꯀꯩꯗꯧꯔꯦ ꯇꯥꯗ? ꯇꯥꯗ, ꯇꯥꯗ, ꯀꯩꯅꯣ ꯇꯧꯔꯤꯁꯤꯕꯣ? ꯀꯔꯤ? ꯃꯌꯥꯝ ꯆꯪꯊꯣꯔꯛꯎꯅꯦ꯫ ꯀꯩꯅꯣꯝ ꯇꯧꯔꯤꯅꯦ ꯃꯥꯏꯁꯦ꯫ ꯏ ꯑꯣꯔꯕ? ꯀꯔꯤ ꯇꯧꯕ? ꯀꯩꯅꯣ ꯇꯧꯔꯤꯁꯤꯕꯣ? ꯑꯃꯔ, ꯁꯤ ꯀꯔꯤ ꯇꯧꯔꯦ? ꯏꯌꯥꯝꯕꯁꯦ ꯆꯥꯛ ꯆꯥꯛꯈꯣꯝ ꯑꯃꯅꯤ ꯆꯥꯕꯗꯒꯤ ꯏ ꯑꯣꯔꯦ꯫ ꯍꯣꯁꯄꯤꯇꯥꯜꯗ ꯒꯥꯔꯤ ꯄꯨꯊꯣꯔꯛꯑꯣ꯫ ꯏꯌꯥꯝꯕꯒꯤ ꯄꯨꯟꯁꯤ ꯀꯟꯗꯕ ꯌꯥꯗꯦ꯫ ꯏꯌꯥꯝꯕꯒꯤ ꯄꯨꯟꯁꯤ ꯀꯟꯗꯕ ꯌꯥꯗꯦ꯫ ꯀꯔꯤꯅꯣꯅꯦ ꯍꯥꯏꯁꯤꯕꯣ? ꯃꯌꯥꯝꯁꯤꯅ ꯆꯥꯔꯤꯁꯤꯗꯤ ꯀꯩꯝ ꯇꯧꯗ꯭ꯔꯒ ꯃꯥꯒꯤ ꯄꯨꯈꯝꯁꯤꯗ ꯅꯠꯇꯦ, ꯀꯔꯤ? ꯉꯥꯏꯈꯣ, ꯃꯥꯒꯤ ꯄꯨꯈꯝꯁꯦ, ꯃꯥꯅ ꯆꯥꯔꯝꯃꯤꯁꯤꯗꯤ ꯑꯩꯒꯤ ꯉꯁꯥꯏ ꯏꯁꯤꯡ ꯃꯍꯤ ꯍꯩꯖꯤꯜꯂꯛꯈꯤꯕ ꯄꯨꯈꯝ ꯑꯗꯨꯅꯤ꯫ ꯈꯪꯉꯦ, ꯈꯪꯉꯦ꯫ ꯃꯐꯝ ꯑꯁꯤꯗ ꯑꯩꯕꯨ ꯍꯥꯠꯅꯅꯕꯒꯤꯗꯃꯛ ꯍꯣꯠꯅꯔꯛꯈꯤꯕꯅꯤ꯫ ꯆꯥꯛ ꯆꯥꯐꯝꯗ ꯈꯟꯅꯔꯛꯈꯤꯕꯗꯨ ꯈꯟꯅ ꯁꯤꯟꯅꯕꯅꯤ꯫ ꯃꯈꯣꯏꯅ ꯁꯣꯏꯗꯅ ꯇꯧꯕ ꯑꯣꯏꯔꯝꯒꯅꯤ꯫ ꯑꯃꯠꯇ ꯂꯦꯝꯅ ꯊꯥꯔꯣꯏ꯫ ꯑꯃꯔꯅ, ꯑꯃꯔꯅ ꯑꯃꯠꯇ ꯂꯦꯝꯗꯅ ꯊꯥꯔꯣꯏ꯫ ꯑꯃꯨꯛꯇ ꯉꯥꯏꯈꯣ, ꯑꯃꯔ, ꯑꯃꯨꯛꯇ ꯉꯥꯏꯈꯣ꯫ ꯑꯍꯥꯟꯕꯗ ꯏꯌꯥꯝꯕꯁꯦ ꯍꯣꯁꯄꯤꯇꯥꯜꯗ ꯄꯨꯅꯕ ꯇꯧꯁꯤ꯫ ꯑꯃꯨꯛꯇ, ꯁꯤ, ꯅꯈꯣꯏꯒꯤ ꯊꯥꯗꯣꯛ꯫ ꯁꯤ, ꯒꯨꯞꯇꯥ, ꯕꯣꯏꯁꯥ, ꯅꯈꯣꯏ ꯑꯝꯇ ꯂꯥꯛꯑꯣ, ꯅꯈꯣꯏ ꯑꯝꯇ, ꯁꯤ, ꯑꯝꯇ ꯍꯣꯁꯄꯤꯇꯥꯜꯗ, ꯍꯣꯁꯄꯤꯇꯥꯜꯗ ꯑꯝꯇ꯫ Quick, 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 quick. ꯋꯥꯔꯤ ꯑꯁꯤꯒꯤ ꯃꯈꯥ ꯍꯌꯦꯡ ꯑꯃꯨꯛ ꯇꯥꯕꯤꯔꯁꯤ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯨꯠꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯍꯟꯅ ꯍꯟꯅ ꯊꯥꯒꯠꯆꯔꯤ꯫ ꯉꯁꯤꯒꯤ ꯏꯟꯁꯄꯦꯛꯇꯔ ꯇꯌꯥꯏ 1126ꯁꯨꯕ ꯇꯥꯡꯀꯛ꯫ ꯉꯁꯤꯒꯤ ꯇꯥꯡꯀꯛ ꯀꯝꯗꯧꯕꯤꯕꯒꯦ? ꯇꯥꯕꯤꯔꯒ ꯉꯁꯤꯒꯤ ꯄꯤꯕꯤꯔꯛꯄ ꯐꯤꯗꯕꯦꯛ, ꯀꯃꯦꯟ ꯈꯔ ꯄꯥꯖꯒꯦ ꯇꯦꯟꯇꯛꯅ꯫ ꯍꯟꯅ ꯍꯟꯅ ꯊꯥꯒꯠꯆꯔꯤ ꯑꯊꯦꯡꯕ ꯐꯥꯎꯕꯗ ꯇꯥꯕꯤꯔꯤꯕꯁꯤꯡ꯫ ꯉꯁꯤꯒꯤ ꯊꯧꯔꯝ ꯑꯁꯤꯒꯤ ꯁꯔꯨꯛ ꯑꯃ ꯑꯣꯏꯅ ꯍꯌꯦꯡ ꯇꯥꯡꯀꯛ ꯑꯁꯤ ꯈꯔ ꯉꯟꯅ ꯑꯗꯨꯝ ꯃꯌꯥꯝ ꯇꯥꯍꯟꯖꯒꯦ꯫ ꯄꯨꯡ 12:30 ꯐꯥꯎꯕꯒꯤ ꯃꯅꯨꯡꯗ ꯁꯣꯏꯗꯅ ꯇꯥꯍꯟꯕ ꯉꯝꯕ꯭ꯔꯥ ꯍꯥꯏꯅ ꯑꯃꯨꯛ ꯍꯣꯠꯅꯖꯒꯦ꯫ Thank you so much, ꯊꯥꯒꯠꯆꯔꯤ ꯑꯊꯦꯡꯕ ꯐꯥꯎꯕ ꯇꯥꯕꯤꯔꯤꯕꯁꯤꯡ꯫ ꯑꯗꯨꯒ ꯏꯃꯥ ꯃꯅꯤꯇꯣꯝꯕꯤ ꯑꯁꯦꯝ ꯊꯥꯒꯠꯆꯔꯤ꯫ ꯉꯁꯤꯒꯤ ꯇꯥꯡꯀꯛꯇ ꯅꯨꯡꯉꯥꯏꯅ ꯇꯥꯛꯄꯤꯔꯛꯄ ꯁꯥꯔꯖꯦꯟꯇ ꯋꯥꯔꯤ ꯅꯨꯡꯉꯥꯏ, ꯉꯁꯤꯒꯤ ꯏꯟꯁꯄꯦꯛꯇꯔ ꯇꯌꯥꯏꯒꯤ ꯑꯅ ꯍꯥꯏꯕꯤꯔꯛꯄ ꯊꯥꯒꯠꯆꯔꯤ꯫ ꯔꯤꯅꯥ ꯍꯤꯗꯥꯝ ꯊꯥꯒꯠꯆꯔꯤ, ꯁꯟꯖꯟꯕꯝ ꯇꯣꯝꯕꯤ ꯁꯅꯥ ꯋꯥꯔꯤ ꯐꯖꯩꯅ ꯇꯥꯛꯄꯤꯔꯛꯄ ꯊꯥꯒꯠꯆꯔꯤ, ꯍꯦꯟꯗꯤ ꯂꯥꯏꯁ꯭ꯔꯝ ꯊꯥꯒꯠꯆꯔꯤ, ꯏꯌꯥꯝꯕ ꯑꯁꯨꯛ ꯌꯥꯝꯅ ꯐꯖꯍꯟꯕ ꯍꯟꯅ ꯍꯟꯅ ꯊꯥꯒꯠꯆꯔꯤ ꯇꯥꯛꯄꯤꯔꯤ꯫ ꯊꯥꯒꯠꯆꯔꯤ ꯍꯦꯟꯗꯤ, ꯑꯩꯅ ꯋꯥꯔꯤꯁꯦ ꯌꯥꯝꯅ ꯆꯥꯎꯕ ꯄꯦꯀꯦꯖ ꯑꯃꯅꯦꯅ ꯑꯩꯅ ꯍꯥꯏꯖꯕꯗꯣ ꯑꯗꯨꯅꯤ꯫ ꯑꯗꯨꯅ ꯑꯃꯨꯛꯈꯛ ꯊꯣꯛꯂꯛꯑꯒ ꯃꯄꯥ ꯃꯆꯥꯗꯣ ꯐꯥꯔꯒ ꯏꯄꯤꯁꯣꯗ ꯑꯃꯅꯤꯗ ꯂꯣꯏꯕ ꯌꯥꯕ ꯋꯥꯔꯤ ꯅꯠꯇꯦ꯫ ꯋꯥꯔꯤ ꯄꯔꯤꯡ ꯑꯃ ꯃꯁꯥꯒꯤ ꯏꯟꯁꯄꯦꯛꯇꯔ ꯇꯌꯥꯏꯒꯤ ꯍꯥꯟꯅꯒꯤ ꯋꯥꯔꯤꯁꯤ ꯁꯨꯝ ꯁꯥꯡꯅ ꯆꯠꯊꯔꯀꯥꯟꯗ ꯑꯗꯨꯝ ꯁꯥꯡꯈꯤꯗꯨꯅꯦꯕ, 100, 100ꯗꯩ 200 ꯈꯪꯍꯧꯗꯦꯗꯅ, ꯑꯗꯨꯒꯨꯝꯕꯅꯤ ꯍꯥꯏꯇꯥꯔꯦ꯫ ꯑꯗꯨꯅ ꯑꯦꯅꯤꯋꯦ, ꯏꯄꯤꯁꯣꯗ 100 ꯁꯥꯡꯒꯗꯕꯗꯤ ꯅꯠꯇꯦ꯫ Thank you so much, ꯊꯥꯒꯠꯆꯔꯤ꯫ ꯁꯕꯤꯔ, ꯂꯨꯝꯃꯒ ꯇꯥꯕ ꯊꯣꯛꯄꯤꯔꯣꯅ ꯍꯥꯏ꯫ ꯔꯟꯕꯤꯔ ꯋꯥꯡꯈꯦꯝ ꯊꯥꯒꯠꯆꯔꯤ, ꯋꯥꯔꯤ ꯁꯨꯝ ꯐꯖꯔꯛꯏ, ꯅꯨꯡꯉꯥꯏꯖꯩꯅ ꯇꯥꯛꯄꯤꯔꯦ꯫ ꯑꯗꯨꯒ ꯁꯨꯁꯤꯂꯥ ꯑꯣꯀ꯭ꯔꯝ ꯊꯥꯒꯠꯆꯔꯤ꯫ ꯁꯥꯔꯖꯦꯟꯇ, ꯋꯥꯔꯤ ꯑꯁꯤꯗ ꯄꯤꯔꯤꯕ ꯃꯦꯁꯦꯖꯅ ꯇꯥꯛꯄꯤꯔꯦ꯫ ꯌꯧꯈ꯭ꯔꯦ꯫ ꯀꯥꯏ ꯌꯧꯈ꯭ꯔꯕꯅꯣ? ꯑꯣꯀꯦ꯫ ꯊꯥꯒꯠꯆꯔꯤ꯫ ꯑꯐꯕ ꯂꯧꯁꯤꯟꯕꯤꯌꯨ, ꯐꯠꯇꯕ ꯅꯥꯀꯟ ꯊꯝꯕꯤꯌꯨ꯫ ꯊꯥꯒꯠꯆꯔꯤ, ꯃꯦꯗꯥꯝ꯫ ꯑꯗꯨꯒ ꯏꯃꯥ ꯕꯦꯃꯂꯥ ꯀꯣꯟꯁꯝ, ꯍꯟꯅ ꯁꯀꯨꯟꯇꯂꯥ ꯃꯥꯏꯕꯝ, ꯊꯥꯒꯠꯆꯔꯤ꯫ ꯋꯥꯔꯤ ꯅꯨꯡꯉꯥꯏꯔꯀꯥꯟꯗ ꯂꯣꯏꯈ꯭ꯔꯦ꯫ ꯁꯥꯔ ꯅꯟꯗꯀꯨꯃꯥꯔ, ꯊꯥꯒꯠꯆꯔꯤ꯫ ꯁꯥꯔ ꯅꯟꯗꯀꯨꯃꯥꯔ, ꯊꯧꯔꯝ ꯌꯥꯎꯕꯤꯕꯒꯤ ꯊꯥꯒꯠꯆꯔꯤ꯫ ꯑꯗꯨꯒ ꯁꯕꯤꯔ ꯃꯥꯏꯕꯝ, ꯊꯥꯒꯠꯆꯔꯤ꯫ ꯁꯣꯁꯤꯂꯥ ꯑꯣꯀ꯭ꯔꯝ, ꯋꯥꯔꯤ ꯐꯖꯩꯅ ꯇꯥꯛꯄꯤꯔꯛꯄ꯫ ꯀꯨꯟꯖꯦꯁꯣꯔꯤ, ꯋꯥꯔꯤ ꯐꯖꯩ, ꯇꯌꯥꯏꯒꯤ ꯋꯥꯔꯤ ꯏꯄꯤꯁꯣꯗ ꯑꯉꯝꯕ ꯃꯈꯥ ꯉꯥꯏꯖꯔꯤ ꯇꯥꯛꯄꯤꯔꯤ꯫ Thank you so much, Bijoya ꯍꯋꯥꯏꯕꯝ, ꯋꯥꯔꯤ ꯌꯥꯝꯅ ꯐꯖꯩ ꯁꯥꯔ ꯉꯁꯤꯒꯤ ꯅ ꯇꯥꯛꯄꯤꯔꯤ꯫ Thank you. Madam Binodini, ꯊꯥꯒꯠꯆꯔꯤ꯫ ꯉꯁꯤꯒꯤ ꯑꯉꯝꯕ 32ꯁꯨꯕ ꯇꯥꯡꯀꯛ ꯐꯖꯩꯅ ꯇꯥꯛꯄꯤꯔꯛꯄ꯫ ꯔꯟꯕꯤꯔ ꯋꯥꯡꯈꯦꯝ ꯊꯥꯒꯠꯆꯔꯤ꯫ ꯑꯊꯣꯛꯄꯝ ꯏꯕꯦꯌꯥꯏ, ꯋꯥꯔꯤꯁꯤ ꯅꯨꯡꯉꯥꯏꯃꯟꯗꯨꯅ ꯇꯥꯖꯕꯗ ꯌꯥꯝꯅ ꯇꯦꯟꯕ ꯃꯥꯜꯂꯨꯔꯦ ꯇꯥꯛꯄꯤꯔꯤ꯫ ꯇꯦꯜꯂꯝꯗ꯭ꯔꯦ꯫ ꯊꯥꯒꯠꯆꯔꯤ ꯍꯟꯅ ꯍꯟꯅ꯫ ꯑꯗꯨꯒ ꯌꯨꯝꯈꯥꯏꯕꯝ ꯍꯦꯂꯦꯟ, ꯁꯥꯔ, ꯉꯁꯤꯒꯤ ꯏꯟꯁꯄꯦꯛꯇꯔ ꯇꯌꯥꯏꯒꯤ ꯇꯥꯡꯀꯛ ꯀꯥꯡꯕ ꯋꯥꯔꯤ ꯅꯨꯡꯉꯥꯏꯖꯩ, ꯆꯥꯎꯅ ꯂꯣꯏꯈ꯭ꯔꯦ, ꯋꯥꯔꯤ ꯃꯈꯥ ꯉꯥꯏꯖꯔꯤꯅ ꯇꯥꯛꯄꯤꯔꯤ꯫ ꯗꯤꯅꯆꯟꯗ꯭ꯔ ꯀꯩꯁꯥꯝ ꯊꯥꯒꯠꯆꯔꯤ, ꯋꯥꯔꯤ ꯐꯖꯩꯅ ꯇꯥꯛꯄꯤꯔꯛꯄ꯫ ꯏꯃꯥ ꯑꯉꯧꯕꯤ ꯊꯥꯒꯠꯆꯔꯤ꯫ ꯑꯗꯨꯒ ꯁꯕꯤꯔ, ꯉꯁꯤꯒꯤ ꯇꯥꯡꯀꯛ ꯑꯗꯨꯛꯀꯤ ꯃꯇꯤꯛ ꯅꯨꯡꯉꯥꯏꯖꯩ ꯅ ꯇꯥꯛꯄꯤꯔꯛꯄ꯫ ꯍꯔꯤꯄ꯭ꯔꯤꯌꯥ ꯆꯅꯨ, ꯉꯁꯤꯒꯤ ꯋꯥꯔꯤ ꯅꯨꯡꯉꯥꯏꯖꯩ꯫ ꯒꯥꯡꯃꯩꯅ ꯇꯌꯥꯏꯒ ꯗꯥꯏꯂꯣꯛ, ꯑꯣꯀꯦ, ꯂꯝ ꯂꯧꯁꯤꯟꯈꯤꯕꯒꯤ ꯃꯇꯦꯛ ꯍꯥꯞꯄꯤꯔꯦꯅ ꯇꯥꯛꯄꯤ꯫ ꯊꯥꯒꯠꯆꯔꯤ꯫ ꯃꯇꯦꯛ ꯃꯇꯦꯛꯅꯤ ꯈꯔ ꯁꯨꯝ ꯑꯩꯈꯣꯏꯒꯤ ꯏꯁꯨꯁꯤꯡ ꯍꯥꯏꯇꯥꯔꯦ, ꯃꯥꯡꯗ ꯇꯥꯕꯁꯦ, ꯏꯁꯨꯗꯁꯨ ꯌꯥꯝ ꯋꯥ ꯉꯥꯡꯕꯁꯦ ꯌꯥꯝ ꯇꯟꯁꯨ ꯇꯟꯕ, ꯑꯗꯨꯅ ꯆꯨꯝꯗꯤ ꯌꯥꯝ ꯆꯨꯝꯕ ꯉꯥꯛꯇꯅꯦ ꯍꯥꯏꯇꯥꯔꯦ꯫ ꯃꯊꯛꯇ ꯅꯍꯥꯟꯋꯥꯏ ꯂꯩꯕꯤꯔꯝꯁꯤꯡꯗꯨꯅ ꯁꯃꯟ ꯈꯥꯔꯝꯗ꯭ꯔꯕꯅꯤꯅ, ꯁꯃꯟ ꯈꯥꯗꯕ ꯍꯥꯏꯁꯦ ꯀꯅꯥ ꯈꯥꯗ꯭ꯔ? ꯍꯥꯟꯅ ꯂꯩꯉꯥꯛ, ꯃꯅꯤꯄꯨꯔ ꯂꯩꯉꯥꯛꯀꯤ ꯋꯥ ꯅꯠꯇꯦꯀꯣ꯫ ꯑꯗꯣ ꯏꯟꯗꯤꯌꯥꯒꯤ ꯁꯔꯨꯛ ꯑꯃꯅꯤ, ꯏꯟꯗꯤꯌꯥꯒꯤ ꯁꯔꯨꯛ ꯑꯃꯅꯦꯅ ꯈꯜꯂꯒꯗꯤ ꯏꯟꯗꯤꯌꯥꯗ ꯑꯣꯏꯗ꯭ꯔꯤꯉꯩꯗ, ꯏꯟꯗꯤꯌꯥꯒꯤ ꯄꯨꯟꯗꯅ ꯂꯩꯔꯤꯉꯩꯗꯁꯨ ꯑꯩꯈꯣꯏꯅ ꯏꯟꯗꯤꯌꯥꯒ ꯄꯨꯟꯗ꯭ꯔꯤꯉꯩꯗ ꯑꯃꯨꯛ ꯕ꯭ꯔꯤꯇꯤꯁꯅ ꯄꯥꯜ ꯂꯩꯔꯦ, ꯕ꯭ꯔꯤꯇꯤꯁꯅꯁꯨ ꯁꯃꯟ ꯈꯥꯔꯝꯗ꯭ꯔꯦ꯫ ꯑꯗꯒꯤ ꯑꯃꯨꯛ ꯏꯟꯗꯤꯌꯥ ꯌꯨꯅꯤꯌꯟꯗ ꯑꯃꯨꯛ ꯌꯥꯎꯁꯜꯂꯦ, ꯏꯟꯗꯤꯌꯥ ꯌꯨꯅꯤꯌꯟꯗ ꯌꯥꯎꯔꯦ, ꯏꯟꯗꯤꯌꯥꯅꯁꯨ ꯑꯃꯨꯛ ꯁꯃꯟ ꯈꯥꯕꯤꯗ꯭ꯔꯦ꯫ ꯑꯗꯩꯗꯤ ꯑꯩꯈꯣꯏꯒꯤꯅꯦꯅ ꯂꯩꯖꯕꯗꯨ ꯌꯦꯡꯉꯨ, ꯑꯩꯈꯣꯏꯒꯤ ꯑꯝꯇ ꯑꯣꯏꯍꯧꯗ꯭ꯔꯦꯗꯅ꯫ ꯑꯗꯨꯅ ꯆꯤꯡ ꯐꯠꯇꯕꯒꯤ, ꯂꯝꯕꯤ ꯐꯠꯇꯕꯒꯤ ꯆꯠꯍꯧꯗ꯭ꯔꯤꯔꯥ, ꯑꯗꯨꯒ ꯂꯝꯕꯤ ꯁꯦꯝꯕꯤꯗꯕꯒꯤ ꯃꯊꯛꯇꯨ ꯃꯐꯝꯗꯨꯗ ꯆꯠꯍꯧꯗ꯭ꯔꯤꯔꯥꯅ ꯍꯪꯕ ꯌꯥꯕ ꯋꯥꯍꯪ ꯑꯃ ꯐꯥꯎꯕ ꯂꯥꯛꯁꯜꯂꯦ ꯍꯥꯏꯇꯥꯔꯦ꯫ ꯃꯇꯝꯗꯨꯗ ꯀꯩꯗꯧꯕꯩ ꯆꯠꯍꯧꯗ꯭ꯔꯤꯅꯣ, ꯀꯩꯗꯧꯕꯩ ꯁꯦꯝꯍꯧꯗ꯭ꯔꯤꯅꯣ, ꯀꯩꯗꯧꯕꯩ ꯈꯥꯍꯧꯗ꯭ꯔꯤꯅꯣ ꯍꯥꯏꯕꯒꯤ ꯋꯥꯐꯝ ꯑꯃꯈꯛ ꯂꯥꯛꯑꯦ ꯍꯥꯏꯇꯥꯔꯦ꯫ ꯑꯗꯨꯒꯤ ꯃꯇꯥꯡꯗ ꯈꯤꯇꯪ ꯄꯟꯖꯕ ꯖꯥꯠꯅꯤꯗ꯫ ꯑꯃ ꯑꯣꯏꯔꯦ, ꯑꯃ ꯑꯣꯏꯔꯦ꯫ ꯃꯔꯤ ꯂꯩꯅꯕꯁꯤꯡ ꯑꯇꯩ ꯑꯇꯩꯅꯗꯤ ꯇꯥꯔꯒ ꯁꯥꯎꯅꯤꯡꯕꯁꯨ ꯌꯥꯏ꯫ ꯑꯗꯨ ꯃꯁꯥꯒꯤ ꯍꯤꯁꯇ꯭ꯔꯤ ꯂꯩꯖꯕ, ꯃꯁꯥꯒꯤ ꯋꯥꯔꯤ ꯂꯩꯖꯕ ꯄꯨꯝꯅꯃꯛꯇꯣ ꯍꯥꯏꯇꯥꯔꯦ꯫ ꯑꯩꯈꯣꯏꯅ ꯑꯗꯩꯗ ꯂꯝ ꯂꯧꯁꯤꯜꯂꯒ ꯌꯨꯝ ꯁꯥꯔꯨꯅꯤ, ꯑꯩꯈꯣꯏ ꯑꯗꯩꯗ ꯃꯩꯇꯩ ꯃꯌꯥꯝ ꯆꯠꯂꯒ ꯂꯝꯁꯤꯡꯗꯨꯗ ꯑꯩꯈꯣꯏꯒꯤ ꯑꯣꯏꯔꯨꯅꯤ ꯍꯥꯏꯕꯒꯤ ꯋꯥ ꯅꯠꯇꯦ꯫ ꯂꯩꯕꯨ ꯂꯩꯔꯁꯨ, ꯑꯃꯅꯕꯨ ꯂꯩꯔꯁꯨ, ꯑꯃꯅꯕꯨ ꯂꯩꯔꯁꯨ, ꯄꯨꯟꯅ ꯂꯩꯃꯤꯟꯅꯔꯀꯥꯟꯗ ꯂꯩꯉꯥꯛ ꯑꯃꯒꯤ ꯃꯈꯥꯗ ꯂꯩꯕꯗꯨꯗꯤ ꯀꯔꯤꯝꯇ ꯀꯥꯏꯗꯦꯗꯅꯀꯣ꯫ ꯑꯗ ꯑꯩꯒꯤꯅꯦ, ꯑꯩꯒꯤꯅꯦ ꯁꯨꯝ ꯈꯥꯏꯗꯣꯛꯑꯀꯥꯟꯗ ꯃꯤ ꯆꯪꯕ ꯌꯥꯗꯕ, ꯑꯗꯨꯒ ꯃꯤ ꯆꯪꯍꯟꯅꯤꯡꯗꯕ, ꯑꯗꯨ ꯁꯣꯝ ꯑꯗꯣꯝꯗ ꯁꯨꯝ ꯂꯥꯛꯄꯗꯩꯅꯦꯕ꯫ ꯂꯥꯟꯁꯤꯒ ꯃꯔꯤ ꯂꯩꯅꯕ ꯋꯥꯐꯝ ꯍꯥꯏꯇꯥꯔꯦ꯫ ꯁꯣ ꯊꯥꯒꯠꯆꯔꯤ꯫ ꯁꯥꯔꯖꯦꯟꯇ ꯊꯥꯒꯠꯆꯔꯤ꯫ ꯇꯌꯥꯏ ꯏꯄꯤꯁꯣꯗ ꯉꯁꯤ ꯑꯉꯝꯕ ꯅꯨꯡꯉꯥꯏꯖꯩ, ꯌꯥꯝꯅ ꯐꯖꯩꯅ ꯇꯥꯛꯄꯤꯔꯛꯄ꯫ ꯗꯤꯅꯆꯟꯗ꯭ꯔ ꯀꯩꯁꯥꯝ ꯊꯥꯒꯠꯆꯔꯤ꯫ ꯑꯗꯨꯒ ꯂꯥꯏꯁ꯭ꯔꯝ ꯔꯥꯙꯥ ꯊꯥꯒꯠꯆꯔꯤ꯫ ꯌꯨꯝꯁꯤꯗ ꯃꯄꯨ ꯍꯥꯏꯅ ꯈꯨꯔꯨꯝꯖꯔꯒ ꯆꯥꯈꯤꯕ ꯆꯥꯛꯅꯤ꯫ ꯀꯟꯕꯤꯌꯨ ꯃꯄꯨ, ꯅꯪꯅ ꯅꯥꯟꯕ ꯇꯥꯛꯄꯤꯔꯦ꯫ ꯊꯥꯒꯠꯆꯔꯤ꯫ ꯔꯤꯅꯥ ꯍꯤꯗꯥꯝ, ꯊꯥꯒꯠꯆꯔꯤ꯫ ꯐꯖꯩ꯫ ꯃꯈꯥꯗꯤ ꯍꯌꯦꯡ꯫ ꯌꯦꯁ꯫ ꯋꯥꯍꯦꯡꯕꯝ ꯁꯣꯕꯤꯇꯥ, ꯊꯥꯒꯠꯆꯔꯤ꯫ ꯕꯤꯔꯦꯟ ꯅꯣꯡꯊꯣꯝꯕꯝ, ꯊꯥꯒꯠꯆꯔꯤ꯫ ꯐꯖꯩ, ꯑꯥꯏꯗꯤꯁꯤꯁꯨ ꯐꯖꯩ, ꯃꯤꯡꯁꯨ ꯐꯖꯩ, ꯃꯥꯟꯅꯕꯒꯤ ꯍꯥꯏꯇꯥꯔꯦ꯫ ꯚꯒꯤꯔꯣꯠ ꯑꯣꯏꯅꯥꯝ, ꯊꯥꯒꯠꯆꯔꯤ꯫ ꯈꯨꯔꯥꯏꯖꯝ ꯃꯦꯃꯤ, ꯔꯥꯃꯦꯟꯗ꯭ꯔꯒꯤ ꯀꯥꯡꯕꯨꯁꯦ ꯃꯔꯨ ꯐꯪꯅ ꯃꯨꯊꯠꯂꯁꯦꯅ ꯇꯥꯛꯄꯤꯔꯤ꯫ ꯊꯥꯒꯠꯆꯔꯤ꯫ ꯂꯣꯏꯅ ꯑꯃꯨꯛ ꯆꯦꯟꯈꯠꯈ꯭ꯔꯦ꯫ Thank you so much. Mahesh Okram, ꯊꯥꯒꯠꯆꯔꯤ꯫ ꯀꯨꯟꯖꯦꯁꯣꯔꯤ ꯗꯦꯕꯤ, ꯁꯟꯖ꯭ꯔꯃꯝ ꯇꯣꯝꯕꯤꯁꯅꯥ, ꯑꯍꯟꯊꯦꯝ ꯁꯨꯁꯤꯂꯥ, ꯊꯥꯒꯠꯆꯔꯤ꯫ ꯃꯤ 850 ꯂꯥꯏꯚ ꯌꯦꯡꯕꯤꯒꯦ, ꯁꯥꯔꯖꯦꯟꯇꯅ ꯇꯥꯛꯄꯤꯔꯦ꯫ ꯊꯥꯒꯠꯆꯔꯤ꯫ ꯀꯗꯥꯏ ꯌꯧꯕꯅꯣ ꯈꯪꯗ꯭ꯔꯦ, ꯂꯣꯏꯅ ꯆꯦꯟꯈꯠꯈ꯭ꯔꯦ꯫ ꯏꯃꯥ ꯋꯥꯡꯈꯩꯔꯥꯛꯄꯝ ꯃꯦꯝꯃ, ꯊꯥꯒꯠꯆꯔꯤ꯫ ꯏꯌꯥꯝꯕ ꯗꯤꯖꯦꯟꯗ꯭ꯔ ꯍꯩꯒ꯭ꯔꯨꯖꯝ, ꯊꯥꯒꯠꯆꯔꯤ꯫ ꯉꯁꯤꯗ ꯌꯥꯎꯖꯕꯗ ꯃꯈꯣꯛ ꯇꯥꯍꯧꯗ꯭ꯔꯦ꯫ ꯃꯤ ꯐꯠꯇꯕꯒꯤ ꯍꯤꯗꯥꯛ ꯂꯩꯇꯦ꯫ ꯅꯣꯡꯃꯥꯡꯈꯥ ꯃꯈꯣꯡꯗ ꯆꯨꯍꯤ ꯇꯤꯟ ꯑꯃ ꯍꯩꯖꯤꯜꯂꯁꯨ ꯊꯨꯝꯃꯨ ꯌꯥꯗꯦ꯫ ꯊꯥꯒꯠꯆꯔꯤ ꯂꯇꯥꯁꯅꯥ꯫ ꯅꯤꯁꯥꯟ ꯈꯦꯇ꯭ꯔꯤꯃꯌꯨꯝ, ꯋꯥꯔꯤ ꯐꯖꯩ ꯕ꯭ꯔꯣ, ꯇꯥꯛꯄꯤꯔꯛꯏ, ꯊꯥꯒꯠꯆꯔꯤ꯫ ꯁꯈꯤ ꯊꯤꯡꯕꯥꯏꯖꯝ, ꯊꯥꯒꯠꯆꯔꯤ꯫ ꯖꯦꯜ ꯃꯅꯨꯡꯗ ꯇꯧꯔꯤꯕ ꯄꯨꯝꯅꯃꯛ ꯑꯆꯧꯕꯒꯤ ꯈꯨꯠ ꯌꯥꯎꯏ꯫ Thank you so much. ꯊꯥꯒꯠꯆꯔꯤ ꯏꯃꯥ ꯑꯉꯧꯕꯤ, ꯊꯥꯒꯠꯆꯔꯤ꯫ ꯑꯩ ꯁꯨꯃꯥꯡ ꯂꯤꯂꯥ ꯑꯃ ꯉꯁꯤ ꯑꯃꯨꯛ ꯆꯠꯆꯔꯨꯏ꯫ ꯂꯤꯂꯥꯗꯣ ꯍꯜꯂꯛꯄꯒꯅꯤ ꯑꯃꯨꯛ ꯇꯌꯥꯏ ꯅꯪꯅꯕ ꯍꯣꯠꯅꯖꯔꯤꯁꯦ꯫ ꯑꯗꯨꯅ ꯍꯌꯦꯡꯒꯤꯁꯤꯅ ꯀꯩꯁꯥꯝꯊꯣꯡꯅꯤ, ꯑꯗꯣ ꯀꯩꯁꯥꯝꯊꯣꯡꯒꯤꯁꯤꯅ ꯑꯃꯨꯛ ꯈꯔ ꯊꯦꯡꯗꯣꯔꯤꯕ꯫ ꯌꯥꯝ ꯀꯟꯅ ꯊꯦꯡꯕꯕꯨꯗꯤ ꯅꯠꯇꯦ, ꯄꯨꯡ 7, 8ꯗꯤ ꯁꯣꯏ ꯇꯥꯔꯅꯤ ꯈꯜꯂꯦ꯫ ꯍꯧꯕꯗ ꯁꯣꯔꯣꯛꯇ ꯅꯠꯇ꯭ꯔ ꯇꯨꯔꯦꯟ ꯃꯌꯥꯗ ꯇꯧꯕ ꯌꯥꯏ꯫ ꯑꯗꯨ ꯑꯣꯏꯔꯒꯗꯤ 7ꯇ ꯍꯧꯔꯁꯨ 8, 9 ꯂꯥꯛꯄꯗꯤ 10, 11 ꯑꯗꯨꯝ ꯇꯥꯏ꯫ 8ꯗ ꯍꯧꯔꯒꯁꯨ 9, 10 ꯈꯜꯍꯧꯗꯕ ꯌꯥꯗꯦꯕ꯫ ꯑꯪꯀꯗꯣ ꯍꯣꯠꯍꯧꯗꯕ ꯌꯥꯗꯕ꯫ 8 ꯑꯣꯏꯔꯗꯤ 9, 10, 11, 12꯫ ꯑꯗꯒꯤꯗꯤ ꯆꯥꯕ ꯊꯛꯄ, ꯍꯤꯗꯥꯛ ꯒꯨꯂꯤ, ꯑꯗꯒꯤꯗꯤ ꯃꯊꯪ ꯃꯊꯪ꯫ ꯑꯗꯨꯅꯅꯦ ꯍꯌꯦꯡꯗꯤ ꯋꯥꯔꯤꯁꯦ ꯈꯔ ꯉꯟꯅ ꯏꯔꯒ ꯈꯔ ꯌꯥꯡꯅꯕ ꯍꯥꯏꯇꯥꯔꯦꯀꯣ꯫ Anyway, thank you so much, ꯊꯥꯒꯠꯆꯔꯤ ꯉꯁꯤꯒꯤꯁꯨ꯫ ꯑꯗꯨꯅ ꯇꯣꯞ ꯈꯣꯡꯅꯥꯡꯈꯣꯡꯗ ꯁꯥꯟꯅꯔꯨꯔꯒ ꯍꯜꯂꯛꯄꯒ ꯑꯃꯨꯛ ꯋꯥꯔꯤꯁꯦ ꯑꯃꯨꯛ ꯇꯧꯖꯔꯤꯅꯤ ꯃꯌꯥꯝ꯫ ꯁꯣꯏꯗꯅꯕ ꯍꯥꯏꯇꯥꯔꯦꯀꯣ꯫ ꯃꯌꯥꯝ ꯈꯪꯕꯁꯨ ꯑꯗꯨꯝ ꯌꯥꯎꯕꯤꯔꯝꯒꯅꯤ꯫ Thank you so much, Mahesh Okram. ꯊꯥꯒꯠꯆꯔꯤ ꯅꯤꯁꯥꯟ꯫ ꯑꯗꯨꯒ ꯏꯕꯦꯝꯍꯟ ꯗꯦꯕꯤ, ꯋꯥꯔꯤ ꯌꯥꯝꯅ ꯐꯖꯩ ꯉꯁꯤꯒꯤ ꯂꯥꯏꯚꯅ ꯇꯥꯛꯄꯤꯔꯕ꯫ ꯑꯗꯨꯒ ꯕꯤꯃꯣꯂꯥ ꯀꯣꯟꯁꯝ, ꯊꯥꯒꯠꯆꯔꯤ꯫ ꯏꯕꯦꯝꯍꯟ ꯅꯤꯡꯊꯧꯈꯣꯡ, ꯏꯕꯦꯝꯍꯟ ꯗꯦꯕꯤꯁꯦ ꯑꯅꯤꯁꯨ ꯂꯩꯔꯝꯃꯦ ꯍꯥꯏꯇꯥꯔꯦꯅꯦ꯫ ꯏꯕꯦꯝꯍꯟ ꯅꯤꯡꯊꯧꯈꯣꯡ, ꯊꯥꯒꯠꯆꯔꯤ ꯃꯦꯗꯥꯝ꯫ ꯏꯕꯦꯝꯍꯟ ꯅꯤꯡꯊꯧꯈꯣꯡ ꯑꯁꯤꯗꯤ ꯊꯦꯡꯅꯖꯔꯦ꯫ ꯗ꯭ꯔꯣꯟ ꯂꯩꯕꯒꯤꯁꯨ ꯂꯨꯄꯥ 1000ꯁꯨ ꯄꯤꯕꯤꯔꯝꯃꯦ꯫ ꯃꯦꯗꯥꯝ ꯍꯦꯂꯦꯟꯒꯤꯁꯨ 200 ꯑꯃ ꯄꯥꯡꯕꯤꯌꯣꯅ ꯄꯤꯕꯤꯔꯛꯈ꯭ꯔꯦ꯫ ꯂꯤꯂꯥ ꯃꯐꯝꯗ ꯊꯦꯡꯅꯗꯅ thank you so much꯫ ꯑꯕꯦ ꯈꯥꯉꯦꯝꯕꯝ, ꯊꯥꯒꯠꯆꯔꯤ ꯏꯕꯨꯡ, ꯋꯥꯔꯤꯁꯦ ꯌꯥꯝ ꯅꯨꯡꯉꯥꯏꯖꯩ, ꯋꯥꯔꯤ ꯃꯈꯥ ꯉꯥꯏꯖꯔꯤ ꯇꯥꯛꯄꯤꯔꯤ꯫ ꯇꯣꯝꯕꯤ ꯅꯣꯡꯊꯣꯝꯕꯝ ꯊꯥꯒꯠꯆꯔꯤ꯫ ꯑꯍꯣꯡꯁꯥꯡꯕꯝ ꯀꯃꯂꯥ ꯊꯥꯒꯠꯆꯔꯤ ꯍꯟꯅ ꯍꯟꯅ꯫ ꯁꯥꯔꯒꯤ ꯁꯛꯂꯣꯟ ꯃꯌꯥꯝ ꯇꯥꯕꯗ ꯄꯦꯟꯖꯩꯅ ꯇꯥꯛꯄꯤꯔꯦ ꯁꯥꯔ ꯖꯌꯟꯇ꯫ ꯁꯥꯔ ꯖꯌꯟꯇꯅ ꯃꯦꯁꯦꯖꯁꯦ ꯈ꯭ꯋꯥꯏꯗꯒꯤ ꯌꯥꯝꯅ ꯏꯕ ꯑꯗꯨ ꯑꯣꯏꯔꯦ꯫ ꯑꯩ ꯌꯥꯝ ꯇꯣꯏꯅꯁꯨ ꯄꯥꯔꯦ ꯍꯥꯏꯇꯥꯔꯦ꯫ ꯊꯥꯒꯠꯆꯔꯤ, ꯌꯥꯝ ꯅꯨꯡꯉꯥꯏꯖꯩ꯫ ꯑꯩ ꯃꯔꯣꯟ ꯑꯃꯨꯛꯃꯨꯛꯇꯪ ꯊꯨꯡꯅꯕ ꯄꯥꯖꯔꯝꯃꯒ ꯁꯠ ꯂꯣꯏꯁꯤꯟꯒꯦ ꯇꯧꯕꯅꯤ, ꯈꯣꯟꯁꯦ ꯌꯥꯝ ꯅꯨꯡꯉꯥꯏꯇꯕꯅꯤꯅ꯫ ꯀꯣꯃꯦꯟ ꯁꯨꯝ ꯀꯨꯏꯅ ꯄꯥꯕꯁꯨ ꯈꯣꯟ ꯇꯥꯏ, ꯈꯣꯟꯖꯦꯜ ꯌꯥꯝ ꯐꯠꯇ꯭ꯔꯤꯕꯅꯤꯅ꯫ ꯉꯁꯥꯏ ꯀꯟꯅ ꯂꯤꯂꯥ ꯁꯥꯟꯅꯉꯩꯗ ꯂꯤꯂꯥ ꯇꯪꯈꯥꯏ ꯆꯜꯂꯀꯥꯟ ꯈꯣꯟꯖꯦꯜ ꯇꯥꯊꯣꯛꯈꯤꯗꯅ꯫ ꯑꯁ, ꯀꯨꯝꯍꯩꯅꯤꯗ꯫ ꯑꯗꯨꯝ ꯕꯦꯔꯥꯅꯤ ꯃꯁꯤ ꯊꯕꯛꯁꯦ꯫ ꯍꯧꯈꯤꯕ ꯃꯥꯔꯆꯀꯤ ꯇꯥꯡ 30ꯗꯒꯤ ꯍꯧꯖꯤꯛꯐꯥꯎ ꯈꯣꯟꯖꯦꯜ ꯇꯥꯕ ꯐꯠꯇ꯭ꯔꯤ꯫ ꯍꯤꯗꯥꯛ ꯒꯨꯂꯤꯁꯨ ꯑꯗꯨꯝ ꯆꯥꯔꯤ, ꯑꯦꯕ꯭ꯔꯤꯊꯤꯡ꯫ ꯑꯗꯨꯕꯨ ꯍꯥꯟꯅꯒꯤ ꯌꯥꯝ ꯇꯥꯕꯗꯨꯗꯤ ꯅꯠꯇ꯭ꯔꯦ, ꯈꯤꯇꯪꯗꯤ ꯂꯩꯔꯤ, ꯑꯗꯨꯝ ꯆꯦꯜꯂꯤ ꯍꯥꯏꯇꯥꯔꯦ꯫ ꯏꯁꯩ ꯁꯛꯄ ꯌꯥꯗ꯭ꯔꯦ, ꯅꯨꯡꯉꯥꯏꯇ꯭ꯔꯦ꯫ ꯏꯁꯩ ꯁꯛ ꯌꯥꯗꯦ ꯍꯥꯏꯁꯦ ꯁ꯭ꯇꯦꯖꯇꯗꯤ ꯏꯁꯩ ꯑꯅꯤ ꯑꯣꯔ ꯑꯍꯨꯝꯗꯤ ꯑꯗꯨꯝ ꯁꯛꯑꯦ꯫ ꯂꯤꯂꯥ ꯃꯅꯨꯡꯒꯤ ꯁꯛꯄꯗꯨꯒ ꯍꯥꯏꯔꯗꯤ ꯑꯗꯨꯝ ꯃꯔꯤꯗꯤ ꯑꯗꯨꯝ ꯁꯛꯑꯦ ꯍꯥꯏꯇꯥꯔꯦ꯫ ꯈꯣꯟꯖꯦꯜ ꯌꯥꯗ ꯌꯥꯗꯅ ꯁꯛꯏꯅꯦ, ꯑꯉꯛꯄꯅꯤ ꯇꯧꯔꯤꯁꯦ꯫ Thank you so much, ꯁꯣꯕꯤꯇꯥ, ꯑꯗꯨꯒ ꯁꯕꯤꯔ, thank you, handy, ꯃꯌꯥꯝ ꯌꯥꯎꯕꯤꯔꯤꯕ ꯄꯨꯝꯅꯃꯛ ꯂꯣꯏꯅ ꯁꯝꯖꯤꯟꯖꯔꯒ ꯊꯥꯒꯠꯆꯔꯤ꯫ ꯐꯖꯕꯤ ꯇꯣꯏꯖꯝ, ꯋꯥꯔꯤ ꯃꯈꯥ ꯉꯥꯏꯕꯤꯌꯨ꯫ ꯅꯣꯡꯊꯣꯝꯕꯝ ꯅꯣꯡꯃꯥꯏꯊꯦꯝ ꯃꯝꯇꯥ, ꯊꯥꯒꯠꯆꯔꯤ, ꯋꯥꯔꯤ ꯃꯈꯥ ꯈꯧꯔꯥꯡꯅ ꯉꯥꯏꯖꯔꯤꯅ ꯇꯥꯛꯄꯤꯔꯛꯄ꯫ ꯏꯃꯥ ꯕꯤꯃꯣꯂꯥ ꯀꯣꯟꯁꯝ, ꯊꯥꯒꯠꯆꯔꯤ꯫ ꯍꯟꯅ ꯑꯉꯧꯕꯤ ꯁꯣꯔꯣꯛꯈꯥꯏꯕꯝ ꯀꯥꯔꯣꯡ, ꯁꯥꯔ, ꯍꯥꯎꯁꯤ ꯆꯠꯂꯨꯕꯅꯤ, ꯐꯥꯎꯗꯦ꯫ ꯆꯠꯃꯤꯟꯅꯕ ꯑꯉꯥꯡ ꯑꯃꯗ ꯐꯥꯎꯔꯦ, ꯊꯦꯌꯥꯏ ꯂꯣꯏꯔꯝꯃꯦ꯫ ꯊꯥꯒꯠꯆꯔꯤ ꯃꯦꯗꯥꯝ ꯍꯣꯏ ꯑꯗꯣꯝ ꯁꯥꯏꯠꯇ ꯍꯥꯎꯁꯤ, ꯑꯇꯩ ꯑꯇꯩꯁꯨ ꯍꯥꯎꯁꯤ ꯌꯥꯝ ꯇꯧꯍꯧꯋꯤ꯫ ꯑꯩꯁꯨ ꯍꯥꯎꯁꯤ ꯑꯝꯇꯪ ꯇꯧꯁꯤꯔꯅ ꯈꯜꯂꯤꯅꯤ꯫ ꯗ꯭ꯔꯣꯟ ꯂꯩꯅꯕ ꯍꯥꯏꯇꯥꯔꯦ꯫ ꯅꯤꯁꯥꯟ ꯈꯦꯇ꯭ꯔꯤꯃꯌꯨꯝ, ꯗꯥ ꯖꯦꯝꯁ ꯋꯥꯗꯕ꯭ꯔꯥ? ꯋꯥꯕꯗꯤ ꯋꯥꯗꯦ, ꯃꯇꯝ ꯅꯪꯅꯗꯕꯩ ꯋꯥꯅꯤ꯫ ꯆꯠꯄꯩ ꯋꯥꯗꯤ ꯆꯠꯄꯤꯒꯦ ꯍꯥꯏꯅꯤꯀꯣ, ꯅꯪꯅꯕ ꯑꯃꯁꯨ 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 ꯂꯣꯏꯅ ꯆꯠꯀꯦ ꯍꯥꯏꯔꯤꯅꯤ꯫ ꯑꯗꯨ ꯃꯇꯝ ꯅꯪꯗꯕꯒꯤ ꯋꯥꯅꯤ ꯍꯥꯏꯇꯥꯔꯦ꯫ ꯑꯗꯨ ꯁꯤꯗꯒꯤ ꯑꯃꯗꯒꯤ ꯑꯃꯗ ꯄꯨꯡ ꯌꯦꯡꯉꯒ ꯑꯗꯨꯝ ꯁꯠ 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 ꯆꯠꯈ꯭ꯔ ꯂꯣꯏꯔꯦ꯫ ꯑꯦꯕ꯭ꯔꯤꯊꯤꯡ ꯂꯣꯏꯅꯃꯛ ꯂꯣꯏꯅ ꯌꯥꯏ꯫ Thank you, ꯊꯥꯒꯠꯆꯔꯤ ꯌꯥꯎꯕꯤꯔꯤꯕ ꯃꯌꯥꯝ ꯄꯨꯝꯅꯃꯛ꯫ ꯑꯗꯨꯒ ꯐꯦꯁꯕꯨꯛ ꯂꯥꯏꯚꯇ ꯃꯤꯑꯣꯏ ꯑꯍꯨꯝꯅ ꯉꯥꯛꯄꯤꯕꯒꯤꯗꯃꯛ ꯊꯥꯒꯠꯆꯔꯤ꯫ ꯑꯦꯟ ꯎꯄꯦꯟꯗ꯭ꯔꯣ, "ꯊꯦꯡꯃꯜꯂꯤ" ꯍꯥꯏꯅ ꯇꯥꯛꯄꯤꯔꯤ꯫ "ꯐꯗꯤ ꯐꯖꯩ" ꯍꯥꯏꯅ ꯇꯥꯛꯄꯤꯔꯤ꯫ ꯀꯩꯁꯨ ꯀꯥꯏꯕ ꯂꯩꯇꯦ ꯑꯣꯖꯥ ꯎꯄꯦꯟꯗ꯭ꯔꯣ, ꯅꯣꯡꯉꯥꯜꯂꯒ ꯑꯗꯨꯝ ꯇꯥꯕꯤꯕ ꯌꯥꯏ꯫ ꯎꯄꯥꯏ ꯂꯩꯇꯦ, ꯑꯊꯦꯡꯕꯒꯤꯅꯤ꯫ ꯂꯤꯂꯥꯁꯨ ꯆꯠꯂꯨꯔ ꯍꯜꯂꯛꯑꯒ ꯑꯩꯅ ꯄꯨꯡ 7, 8ꯗ ꯁꯥꯟꯅꯕ ꯍꯥꯏꯗꯤ ꯁꯨꯡꯉꯝ ꯉꯝꯃꯣꯏ꯫ ꯑꯗꯨꯅ ꯎꯄꯥꯏ ꯂꯩꯇꯦ, ꯉꯝꯅꯕ ꯍꯣꯠꯅꯖꯕꯅꯤꯅ ꯍꯥꯏꯇꯥꯔꯦ꯫ ꯑꯗꯨꯅ ꯂꯦꯠ ꯅꯥꯏꯠ ꯁ꯭ꯇꯣꯔꯤ ꯍꯥꯏꯕ ꯑꯊꯦꯡꯕ ꯑꯍꯤꯡ ꯃꯃꯩꯒꯤ ꯋꯥꯔꯤ ꯍꯥꯏꯕꯅꯤꯅꯀꯣ, ꯑꯗꯨꯝ ꯂꯩꯍꯜꯂꯁꯤ꯫ ꯑꯗꯨ ꯃꯌꯥꯝꯅ ꯇꯥꯕ ꯅꯨꯡꯉꯥꯏꯅꯕ ꯈꯤꯇꯪ ꯈꯤꯇꯪ ꯍꯥꯏꯇꯥꯔꯦ, ꯊꯕꯛ ꯂꯩꯇ꯭ꯔꯀꯥꯟꯗꯗꯤ ꯉꯥꯡꯈꯠꯆꯔꯛꯀꯦ, ꯌꯥꯝ ꯀꯟꯅ ꯅꯠꯇ꯭ꯔꯁꯨ, 12:30, 12 ꯍꯥꯏꯇꯥꯔꯦ꯫ ꯑꯗꯨ ꯋꯥꯔꯤ ꯏꯕꯗ ꯃꯇꯝ ꯆꯪꯉꯤ꯫ ꯉꯁꯤꯈꯛ ꯋꯥꯔꯤ ꯏꯔꯒ ꯑꯩꯅ ꯇꯨꯃꯤꯟꯅ ꯂꯩꯕ, ꯉꯁꯤ ꯈꯔ ꯏꯕ, ꯍꯌꯦꯡ ꯈꯔ ꯏꯕ, ꯍꯪꯆꯤꯠ ꯈꯔ ꯏꯕ, ꯑꯗꯨ ꯑꯣꯏꯇꯥꯔꯗꯤ ꯌꯥꯝ ꯂꯥꯏꯗꯧꯕ꯫ ꯑꯗꯨꯅ ꯄꯨꯡ 1ꯒꯤ ꯃꯌꯥ ꯁꯥꯟꯅꯕ ꯄ꯭ꯂꯦꯗ ꯑꯩꯅ ꯅꯣꯡꯃꯒꯤ ꯑꯃꯃꯝ ꯑꯃꯃꯝ ꯏꯈꯠꯂꯛꯄ ꯍꯥꯏꯕꯁꯦ ꯑꯩꯉꯣꯟꯗꯗꯤ ꯌꯥꯝ ꯋꯥꯕ ꯑꯣꯏ꯫ ꯃꯤꯒꯤꯗꯤ ꯈꯪꯗꯦꯀꯣ꯫ ꯑꯗꯨ ꯅꯨꯡꯇꯤꯒꯤ ꯋꯥꯔꯤ ꯑꯃꯃꯝ ꯏꯕꯁꯦ ꯍꯧꯖꯤꯛꯐꯥꯎꯗꯗꯤ ꯂꯩꯗꯤ ꯂꯩꯔꯝꯕ ꯌꯥꯏ, ꯑꯗꯣ ꯑꯩꯅ ꯈꯪꯕꯗꯗꯤ ꯂꯩꯇꯤ ꯂꯩꯇꯕ ꯃꯥꯜꯂꯤ ꯍꯧꯖꯤꯛꯐꯥꯎꯗꯤ꯫ ꯅꯣꯡꯃꯒꯤ ꯋꯥꯔꯤ ꯑꯃꯃꯝ ꯏꯕ ꯍꯥꯏꯁꯦ꯫ Anyway, thank you so much. ꯃꯌꯥꯝ ꯅꯨꯡꯁꯤꯕꯤꯌꯨ, ꯑꯩꯈꯣꯏꯅ ꯍꯣꯠꯅꯖꯔꯤꯕꯁꯦ ꯃꯌꯥꯝ ꯁꯞꯄꯣꯔꯠ ꯇꯧꯕꯤꯌꯨ, ꯅꯣꯡꯉꯥꯜꯂꯒ ꯑꯣꯏꯔꯁꯨ ꯇꯥꯕꯤꯌꯨ꯫ ꯍꯟꯅ ꯍꯟꯅ ꯊꯥꯒꯠꯆꯔꯤ ꯄꯨꯝꯅꯃꯛ, ꯊꯧꯔꯝ ꯑꯁꯤꯗ ꯌꯥꯎꯕꯤꯔꯤꯕ, ꯇꯥꯕꯤꯔꯤꯕ ꯄꯨꯝꯅꯃꯛ ꯍꯥꯏꯇꯥꯔꯦ꯫ ꯑꯔꯣꯏꯕꯗ ꯏꯁꯩ ꯑꯃꯈꯛꯇꯪ ꯈꯨꯗꯣꯜ ꯇꯝꯖꯔꯛꯀꯦ꯫ ꯑꯗꯨꯒ ꯏꯁꯩꯁꯤꯅ ꯃꯌꯥꯝ ꯅꯨꯡꯉꯥꯏꯕ ꯃꯪ ꯑꯃ ꯃꯪꯉꯒ ꯅꯨꯡꯉꯥꯏꯅ ꯉꯁꯤ ꯇꯦꯛꯇ ꯀꯥꯏꯗꯅ ꯑꯩꯈꯣꯏ ꯂꯩꯃꯤꯟꯅꯔꯤꯕ ꯑꯁꯤꯒꯨꯝ ꯍꯌꯦꯡꯁꯨ ꯇꯦꯛꯇ ꯀꯥꯏꯗꯅ ꯑꯗꯨꯝ ꯂꯩꯃꯤꯟꯅꯁꯦ꯫ ꯊꯥꯒꯠꯆꯔꯤ, ꯈꯨꯗꯣꯜ ꯇꯝꯖꯔꯤ꯫ ꯆꯩꯔꯥꯎꯕꯒꯤ ꯏꯁꯩ ꯈꯨꯗꯣꯜ ꯇꯝꯖꯔꯤ꯫ ꯖꯨꯝ ꯖꯨꯝ ꯄꯥꯟꯕ ꯍꯩꯔꯤ ꯍꯌꯥꯏꯅꯤ, ꯀꯣꯝꯕꯤꯔꯩ ꯂꯩꯔꯥꯡ ꯁꯥꯠꯂꯛꯂꯦ, ꯀꯨꯁꯨꯝ ꯂꯩ ꯂꯩꯕꯥꯛ ꯂꯩ ꯂꯩꯔꯥꯡ, ꯌꯨꯝꯊꯣꯡ ꯈꯨꯗꯤꯡ ꯂꯩꯇꯦꯡꯕ꯫ ꯖꯨꯝ ꯖꯨꯝ ꯄꯥꯟꯕ ꯍꯩꯔꯤ ꯍꯌꯥꯏꯅꯤ, ꯀꯣꯝꯕꯤꯔꯩ ꯂꯩꯔꯥꯡ ꯁꯥꯠꯂꯛꯂꯦ, ꯀꯨꯁꯨꯝ ꯂꯩ ꯂꯩꯕꯥꯛ ꯂꯩ ꯂꯩꯔꯥꯡ, ꯌꯨꯝꯊꯣꯡ ꯈꯨꯗꯤꯡ ꯂꯩꯇꯦꯡꯕ꯫ ꯁꯖꯤꯕꯨ ꯆꯩꯔꯥꯎꯕ ꯂꯥꯛꯂꯦ, ꯂꯥꯛꯂꯦ ꯆꯩꯔꯥꯎꯕ, ꯆꯩꯔꯥꯎꯕ꯫ ꯖꯨꯝ ꯖꯨꯝ ꯄꯥꯟꯕ ꯍꯩꯔꯤ ꯍꯌꯥꯏꯅꯤ, ꯀꯣꯝꯕꯤꯔꯩ ꯂꯩꯔꯥꯡ ꯁꯥꯠꯂꯛꯂꯦ, ꯀꯨꯁꯨꯝ ꯂꯩ ꯂꯩꯕꯥꯛ ꯂꯩ ꯂꯩꯔꯥꯡ, ꯌꯨꯝꯊꯣꯡ ꯈꯨꯗꯤꯡ ꯂꯩꯇꯦꯡꯕ꯫ ꯏꯃꯨꯡ ꯁꯨꯅ ꯊꯣꯡꯒꯥꯟ ꯈꯨꯗꯤꯡ ꯉꯝꯖꯕ ꯀꯠꯅꯔꯤ꯫ ꯂꯥꯏꯔꯝꯂꯦꯟꯗ ꯆꯠꯈ꯭ꯔꯕꯁꯤꯡꯗ ꯇꯔꯥ ꯆꯤꯟꯗꯝꯅꯕ꯫ ꯏꯃꯨꯡ ꯁꯨꯅ ꯊꯣꯡꯒꯥꯟ ꯈꯨꯗꯤꯡ ꯉꯝꯖꯕ ꯀꯠꯅꯔꯤ꯫ ꯂꯥꯏꯔꯝꯂꯦꯟꯗ ꯆꯠꯈ꯭ꯔꯕꯁꯤꯡꯗ ꯇꯔꯥ ꯆꯤꯟꯗꯝꯅꯕ꯫ ꯀꯨꯝꯖꯥ ꯈꯨꯗꯤꯡ ꯁꯣꯏꯗꯅ ꯇꯔꯥ ꯆꯤꯟꯗꯝꯕ ꯂꯥꯛꯄꯤꯌꯨ꯫ ꯀꯨꯝꯖꯥ ꯈꯨꯗꯤꯡ ꯁꯣꯏꯗꯅ ꯇꯔꯥ ꯆꯤꯟꯗꯝꯕ ꯂꯥꯛꯄꯤꯌꯨ꯫ ꯀꯠꯆꯕ ꯉꯝꯖꯒꯦ ꯀꯨꯝꯖꯥ ꯈꯨꯗꯤꯡ, ꯀꯨꯝꯖꯥ ꯈꯨꯗꯤꯡ꯫ ꯁꯖꯤꯕꯨ ꯆꯩꯔꯥꯎꯕ ꯂꯥꯛꯂꯦ, ꯂꯥꯛꯂꯦ ꯆꯩꯔꯥꯎꯕ, ꯆꯩꯔꯥꯎꯕ꯫ ꯍꯩꯅꯝ ꯂꯩꯅꯝꯅ ꯌꯣꯝꯂꯔꯦ, ꯃꯥꯏꯀꯩ ꯈꯨꯗꯤꯡꯃꯛ ꯍꯩꯄꯥꯜ ꯂꯩꯄꯥꯜ ꯊꯜꯂꯔꯦ꯫ ꯍꯩꯅꯝ ꯂꯩꯅꯝꯅ ꯌꯣꯝꯂꯔꯦ, ꯃꯥꯏꯀꯩ ꯈꯨꯗꯤꯡꯃꯛ ꯍꯩꯄꯥꯜ ꯂꯩꯄꯥꯜ ꯊꯜꯂꯔꯦ꯫ ꯃꯅꯤꯡ ꯇꯝꯅ ꯁꯥꯠꯂꯔꯦ ꯀꯣꯝꯕꯤꯔꯩ ꯀꯨꯁꯨꯝ ꯂꯩ, ꯃꯅꯤꯡ ꯇꯝꯖꯔꯔꯦ ꯃꯍꯧꯁꯥ ꯂꯥꯏꯔꯦꯝꯕꯤꯁꯨ꯫ ꯌꯥꯀꯥꯏꯔꯛꯂꯦ ꯑꯈꯥꯡ ꯀꯟꯕꯤ ꯂꯩꯕꯥꯛ ꯂꯩꯁꯨ, ꯌꯥꯀꯥꯏꯔꯛꯂꯦ ꯑꯈꯥꯡ ꯀꯟꯕꯤ ꯂꯩꯕꯥꯛ ꯂꯩꯁꯨ꯫ ꯖꯨꯝ ꯖꯨꯝ ꯄꯥꯟꯕ ꯍꯩꯔꯤ ꯍꯩꯌꯥꯏꯅꯤ ꯀꯣꯝꯕꯤꯔꯩ ꯂꯩꯔꯥꯡ ꯁꯥꯠꯂꯛꯂꯦ꯫ ꯀꯨꯁꯨꯝ ꯂꯩ ꯂꯩꯕꯥꯛ ꯂꯩ ꯂꯩꯔꯥꯡ ꯌꯨꯝꯊꯣꯡ ꯈꯨꯗꯤꯡ ꯂꯩꯇꯦꯡꯕ ꯁꯖꯤꯕꯨ ꯆꯩꯔꯥꯎꯕ꯫ ꯍꯟꯅ ꯍꯟꯅ ꯊꯥꯒꯠꯆꯔꯤ꯫ ꯁꯟꯗꯣꯛꯆꯔꯤꯕ ꯊꯧꯔꯝ 90.0 ꯃꯦꯒꯥꯍꯔꯁꯇ ꯂꯥꯟꯊꯣꯛꯆꯔꯤꯕ ꯋꯥꯍꯣꯡ ꯔꯦꯗꯤꯑꯣ, ꯂꯣꯏꯅꯅ ꯇꯤꯚꯤ ꯆꯦꯅꯦꯜꯗꯅ ꯗꯥꯏꯃꯟ ꯇꯤꯚꯤ, ꯔꯦꯗꯤꯑꯣꯗ ꯈꯣꯟꯖꯦꯜ ꯑꯣꯏꯅ ꯇꯥꯕꯤꯕꯗ ꯃꯤꯌꯥꯝꯒꯤꯗꯃꯛ ꯋꯥꯍꯣꯡ ꯔꯦꯗꯤꯑꯣ, ꯂꯣꯏꯅꯅ ꯊꯧꯔꯝ ꯑꯁꯤ ꯚꯤꯖꯨꯋꯦꯜ ꯑꯣꯏꯅ ꯑꯥꯏꯁꯀꯣꯝꯗꯁꯨ ꯁꯟꯗꯣꯛꯆꯕ ꯆꯦꯅꯦꯜ ꯑꯗꯨꯗꯅ ꯗꯥꯏꯃꯟ ꯇꯤꯚꯤ, ꯏꯂꯥꯏꯠ ꯇꯤꯚꯤ, ꯖꯤꯇꯤꯕꯦꯜ ꯀꯦꯕꯜ, ꯂꯣꯏꯅꯅ ꯗꯥꯏꯃꯟ ꯇꯤꯚꯤ ꯐꯦꯁꯕꯨꯛ ꯑꯃꯗꯤ ꯌꯨꯇ꯭ꯌꯨꯕ꯫ ꯉꯁꯤꯒꯤꯗꯃꯛꯇꯗꯤ ꯃꯇꯥꯡ ꯑꯁꯤꯗ ꯂꯣꯏꯁꯤꯟꯖꯕ ꯌꯥꯕ ꯂꯧꯖꯔꯤ꯫ ꯄꯨꯝꯅꯃꯛꯄꯨ ꯏꯀꯥꯏ ꯈꯨꯝꯅꯖꯔꯤ꯫ ꯏꯃꯥ ꯂꯩꯕꯥꯛꯀꯤꯗꯃꯛ ꯂꯦꯞꯃꯤꯟꯅꯁꯤ, ꯏꯃꯥ ꯂꯩꯕꯥꯛꯀꯤꯗꯃꯛ ꯍꯤꯡꯃꯤꯟꯅꯁꯤ꯫ ꯑꯐꯕ ꯌꯥꯏꯐꯕ ꯑꯣꯏꯃꯤꯟꯅꯔꯁꯤ꯫ ꯏꯃꯥ ꯂꯩꯕꯥꯛꯅ ꯌꯥꯏꯐꯔꯤ꯫ ꯈꯨꯔꯨꯝꯖꯔꯤ꯫